ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯝꯕꯝ ꯃꯅꯨꯡ ꯍꯨꯠꯅ ꯁꯦꯇꯔꯗꯦ ꯅꯥꯏꯠ ꯁꯣꯗ ꯃꯌꯥꯝꯕꯨ ꯇꯔꯥꯝꯅ ꯑꯣꯛꯆꯔꯤ꯫ ꯉꯁꯤꯒꯤ ꯁꯦꯇꯔꯗꯦ ꯅꯥꯏꯠ ꯁꯣꯁꯤꯒꯤ ꯁꯣ ꯁ꯭ꯇꯣꯄꯔ ꯑꯣꯏꯕꯤꯒꯗꯧꯔꯤꯕ ꯒꯦꯁ꯭ꯠ ꯑꯁꯤ ꯂꯝꯗꯝ ꯑꯁꯤꯒꯤ ꯁꯛꯅꯥꯏꯔꯕ ꯀꯨꯀꯤ ꯁꯩꯁꯛꯄꯅꯤ, ꯀꯨꯀꯤ ꯁꯤꯡꯒꯔꯅꯤ꯫ Ladies and gentlemen, boys and girls, children of all ages, please put it together for renowned Kuki singer Memin Haokip. ꯑꯍꯥꯟꯕꯗ ꯃꯤꯃꯤꯟ ꯍꯥꯎꯀꯤꯞꯄꯨ ꯇꯔꯥꯝꯅ ꯑꯣꯛꯆꯔꯤ꯫ Welcome to ꯃꯅꯨꯡ ꯍꯨꯠꯅ ꯁꯦꯇꯔꯗꯦ ꯅꯥꯏꯠ ꯁꯣ꯫ ꯑꯍꯥꯟꯕꯃꯛꯇꯗ ꯏꯝꯄꯦꯛ ꯇꯤꯚꯤꯕꯨ ꯑꯩꯅ ꯇꯔꯥꯝꯅ ꯑꯣꯛꯆꯔꯤ, ꯑꯗꯨꯒ ꯁꯤꯒꯨꯝꯂꯕ ꯇꯥꯡꯂꯕ ꯃꯇꯝ ꯐꯪꯍꯟꯕꯒꯤꯗꯃꯛ ꯏꯁꯣꯔꯕꯨ ꯑꯩꯅ ꯊꯥꯒꯠꯄ ꯐꯣꯡꯗꯣꯛꯆꯔꯤ꯫ Okay, thank you so much. ꯑꯗꯣ ꯃꯤꯃꯤꯟꯒꯤ ꯃꯔꯝꯗ ꯋꯥꯔꯤ ꯁꯥꯗ꯭ꯔꯤꯉꯩꯁꯤꯗ ꯃꯌꯥꯝꯗ, ꯑꯩꯈꯣꯏꯗꯤ ꯌꯦꯡꯂꯤꯕ ꯃꯤꯌꯥꯝꯗꯁꯨ ꯍꯦꯟꯅ ꯃꯁꯛ ꯈꯪꯍꯟꯅꯕꯒꯤꯗꯃꯛ ꯍꯥꯏꯇꯥꯔꯦ, let's start with a song, ꯏꯁꯩ ꯑꯃꯅ ꯍꯧꯗꯣꯛꯁꯤ ꯍꯥꯏꯇꯥꯔꯦ꯫ ꯑꯗꯨꯒ ꯃꯤꯃꯤꯟꯒꯤ ꯍꯧꯖꯤꯛ ꯂꯦꯇꯦꯁ꯭ꯠ ꯊꯣꯛꯂꯛꯄꯗ ꯏꯁꯩ ꯌꯥꯝꯅ ꯃꯃꯤꯡ ꯆꯠꯄ ꯏꯁꯩ ꯑꯃꯈꯛ, ꯌꯥꯝ ꯀꯟꯅ ꯚꯥꯏꯔꯦꯜ ꯑꯣꯏꯔꯤꯕ ꯁꯣꯁꯤꯌꯦꯜ ꯅꯦꯠꯋꯥꯔꯀꯤꯡ ꯁꯥꯏꯠꯇ, ꯌꯨꯇ꯭ꯌꯨꯕꯇ ꯀꯔꯤꯗ ꯃꯃꯤꯡ ꯌꯥꯝ ꯆꯠꯂꯤꯕ ꯐꯥꯠꯀꯤ ꯈꯦꯜꯁꯥ ꯍꯥꯏꯕ꯭ꯔꯥ? ꯐꯥꯠꯀꯤ ꯈꯦꯜꯁꯥ ꯍꯥꯏꯕ꯫ ꯁꯤ ꯏꯁꯩꯁꯤꯅ ꯍꯧꯗꯣꯛꯁꯤ ꯉꯁꯤꯒꯤ ꯄ꯭ꯔꯣꯒ꯭ꯔꯥꯝꯁꯦ꯫ ꯑꯗꯨꯒꯤ ꯃꯇꯨꯡꯗ ꯃꯤꯃꯤꯟꯒ ꯃꯈꯥ ꯇꯥꯅ ꯋꯥꯔꯤ ꯋꯥꯇꯥꯏ ꯁꯥꯟꯅꯁꯤ꯫ ꯁꯤ ꯏꯁꯩꯁꯦ ꯀꯔꯝ ꯀꯥꯟꯗ ꯔꯤꯂꯤꯁ ꯇꯧꯈꯤꯕꯅꯣ, ꯀꯃꯥꯏꯅ ꯇꯧꯕꯅꯣ? ꯁꯤꯁꯦ ꯍꯞꯇꯥ 2 ꯁꯨꯗ꯭ꯔꯤ꯫ ꯑꯣꯀꯦ, ꯆꯌꯣꯜ 2 ꯐꯥꯗ꯭ꯔꯤꯀꯣ, ꯋꯤꯛ 2 ꯐꯥꯗ꯭ꯔꯤ꯫ ꯑꯣꯀꯦ, ꯏꯁꯩꯁꯤꯅ ꯍꯥꯟꯅ ꯍꯧꯗꯣꯛꯑꯁꯤ, ꯑꯗꯨꯒ ꯃꯈꯥ ꯇꯥꯅ ꯋꯥꯔꯤ ꯇꯧꯔꯁꯤ꯫ Phatki khesa linglau hinkho song nangin na he soda. Tuchan gei zing nang a dingin lingla khang kikhel thei lo. Genthei hinkho na pudou a, genthei poi ka na gel zing e. Koima dang ka ngai poi, leng dang zong ka sang poi, bu hling dia hling la ka hi, ze in nei na su genthei zing. Gilta a ka sei zong, lonlina na lamto zi tai. ꯁꯤ ꯃꯇꯦꯛꯅꯤ꯫ ꯑꯃꯦꯖꯤꯡ꯫ ꯑꯩꯒꯤ ꯂꯥꯏꯐꯇ ꯍꯥꯏꯇꯥꯔꯦ, ꯇꯨ ꯆꯨꯡꯕ ꯃꯣꯃꯦꯟꯠꯁꯦ ꯉꯁꯤꯒꯤꯁꯨ ꯑꯣꯏꯈ꯭ꯔꯦ꯫ ꯏꯁꯩꯁꯦ ꯇꯥꯕ ꯃꯇꯝꯗ ꯂꯣꯟꯁꯦ ꯑꯩ ꯈꯪꯗꯦ, ꯈꯪꯗ꯭ꯔꯒꯁꯨ ꯏꯁꯩꯒꯤ ꯈꯣꯟꯖꯦꯜ, ꯀꯝꯄꯣꯖꯤꯁꯟ, ꯁ꯭ꯇꯥꯏꯜ ꯍꯥꯏꯇꯥꯔꯦ, ꯌꯥꯝꯅ ꯁꯨꯗꯤꯡ ꯑꯣꯏꯕ, ꯇꯞꯅ ꯑꯩꯈꯣꯏꯒꯤ ꯇꯨꯔꯦꯜꯒꯤ ꯏꯆꯦꯜꯒꯨꯝꯅꯀꯣ, ꯌꯥꯝ ꯅꯨꯡꯉꯥꯏꯕ ꯍꯥꯏꯇꯥꯔꯦ ꯇꯥꯕ ꯏꯁꯩ, ꯌꯥꯝ ꯅꯨꯡꯉꯥꯏꯕ ꯏꯁꯩꯅꯤ꯫ ꯃꯔꯝ ꯑꯗꯨꯅ, ꯗꯦꯠꯁ ꯋꯥꯏ ꯑꯩꯈꯣꯏ ꯂꯦꯡꯒ꯭ꯋꯦꯖ ꯑꯩꯈꯣꯏꯅ ꯈꯪꯗꯕ ꯇꯥꯔꯒꯁꯨ ꯏꯁꯩꯁꯤ ꯌꯥꯝ ꯊꯤꯅ ꯄꯣꯄꯨꯂꯔ ꯑꯣꯏꯗꯅ ꯍꯧꯖꯤꯛ ꯚꯥꯏꯔꯦꯜ ꯑꯣꯏꯔꯤꯁꯦꯀꯣ꯫ ꯑꯗꯨꯁꯨ ꯆꯌꯣꯜ 2 ꯐꯥꯗ꯭ꯔꯤ, ꯋꯤꯗꯤꯟ 2 ꯋꯤꯛꯁ ꯁꯤꯒꯤ ꯏꯁꯩꯁꯤꯅ ꯀꯩꯅꯣ ꯇꯧꯔꯕꯅꯦ꯫ ꯑꯗꯣ ꯑꯣꯀꯦ, ꯏꯁꯩꯁꯤꯒꯤ ꯃꯇꯥꯡꯗ ꯈꯤꯇꯪ ꯍꯥꯏꯕꯤꯔꯝꯃꯣ꯫ ꯁꯤ ꯏꯁꯩ ꯏꯁꯥꯁꯨ ꯑꯩꯅ ꯇꯥꯖꯕꯗ not only as a singer, singer ꯑꯃꯈꯛꯇ ꯅꯠꯇꯦ, ꯏꯁꯥꯃꯛꯅ ꯀꯝꯄꯣꯖꯁꯨ ꯇꯧꯏ ꯍꯥꯏ꯫ ꯁꯤꯒꯤ ꯏꯁꯩꯁꯤ ꯐꯥꯠꯀꯤ ꯈꯦꯜꯁꯥꯁꯤ ꯏꯁꯥꯅ ꯑꯗꯨꯝ ꯇꯧꯕꯤꯕ꯭ꯔꯥ, ꯀꯃꯥꯏꯅ ꯇꯧꯏ? ꯁꯤꯒꯤ ꯐꯥꯠꯀꯤ ꯈꯦꯜꯁꯥꯁꯤꯀꯣ, ꯑꯩꯈꯣꯏꯒꯤ ꯂꯩꯀꯥꯏꯒꯤ ꯑꯉꯥꯡ ꯑꯃ ꯂꯩꯌꯦꯕꯀꯣ, ꯃꯥꯅ ꯁꯤꯅ ꯍꯥꯏꯐꯦꯠꯇꯤ ꯃꯥꯅ ꯍꯥꯏꯔꯛꯑꯝꯅꯦꯕ, ꯑꯗꯨ ꯑꯣꯏꯔꯁꯨ ꯑꯩꯅ ꯂꯣꯏꯅ ꯐꯥꯏꯅꯦꯜ ꯇꯧꯔꯒ ꯑꯗꯒꯤ ꯑꯩꯅ ꯁꯛꯈꯤꯕꯅꯦ꯫ ꯀꯝꯄꯣꯖꯤꯁꯟꯁꯨ ꯏꯁꯥꯅ ꯐꯥꯏꯅꯦꯜ ꯇꯧꯕ? ꯍꯣꯏ꯫ ꯇ꯭ꯌꯨꯟꯕꯨꯗꯤ ꯍꯧꯖꯤꯛꯀꯤ ꯂꯩꯀꯥꯏꯒꯤ ꯑꯉꯥꯡꯁꯤꯅ ꯍꯥꯏꯔꯛꯄꯅꯦꯕ? ꯃꯥꯁꯤꯅꯗꯤ ꯈꯔꯗꯤ ꯇꯧꯔꯛꯑꯕꯅꯦꯕꯀꯣ, ꯑꯗꯨ ꯑꯣꯏꯔꯁꯨ ꯃꯄꯨꯡ ꯑꯃꯨꯛ ꯐꯥꯗꯕ, ꯑꯗꯨ ꯑꯣꯏꯔꯁꯨ ꯑꯩꯅ ꯃꯄꯨꯡ ꯐꯥꯍꯜꯂꯒ ꯑꯗꯨ ꯁꯛꯈꯤꯕꯅꯦ꯫ ꯑꯗꯨꯒ ꯂꯤꯔꯤꯛꯁꯤꯗꯤ ꯏꯁꯥꯅ ꯏꯕꯤꯕ꯭ꯔꯥ, ꯀꯃꯥꯏꯅ ꯇꯧꯏ? ꯂꯤꯔꯤꯛꯁꯨ ꯃꯥꯅ ꯏꯔꯛꯑꯕꯅꯦ꯫ ꯂꯤꯔꯤꯛꯁꯨ ꯃꯥꯅ ꯏꯔꯛꯄꯅꯦꯕ꯫ ꯑꯣꯀꯦ꯫ ꯑꯗꯨ ꯃꯤꯡꯗꯤ ꯀꯩ ꯀꯧꯕꯤ ꯍꯧꯖꯤꯛꯀꯤ ꯂꯩꯀꯥꯏꯒꯤ ꯑꯉꯥꯡꯁꯤ? ꯃꯥꯗꯣ ꯃꯃꯤꯡꯗꯣ ꯃꯥꯡꯆꯥ ꯋꯥꯏꯐꯩ ꯀꯧꯋꯦ꯫ ꯃꯥꯡꯆꯥ ꯋꯥꯏꯐꯩ꯫ ꯑꯣꯀꯦ, ꯃꯥꯡꯆꯥ ꯋꯥꯏꯐꯩꯅ ꯈꯨꯗꯣꯜ ꯇꯝꯃꯛꯄ ꯏꯁꯩ ꯃꯌꯦꯛ ꯁꯨꯔ ꯃꯇꯦꯛ ꯑꯃ ꯃꯗꯨ ꯀꯝꯄ꯭ꯂꯤꯠ ꯑꯣꯏꯍꯟꯕꯅꯤ ꯑꯩꯈꯣꯏꯒꯤ ꯃꯦꯃꯤꯟ ꯍꯥꯎꯀꯤꯞꯅ꯫ ꯑꯣꯀꯦ, ꯃꯦꯃꯤꯟꯁꯦ ꯑꯩꯈꯣꯏ ꯏꯁꯩꯒꯤ ꯃꯔꯝꯗꯁꯨ ꯍꯥꯏꯐꯦꯠ ꯇꯥꯛꯄꯤꯔꯦ, ꯍꯧꯖꯤꯛ ꯌꯥꯝ ꯀꯟꯅ ꯚꯥꯏꯔꯦꯜ ꯑꯣꯏꯔꯤꯕ ꯏꯁꯩꯅꯤ꯫ ꯑꯗꯣ ꯃꯦꯃꯤꯟꯒꯤ ꯃꯔꯝꯗ ꯈꯔ ꯍꯦꯟꯅ ꯈꯪꯅꯕꯒꯤꯗꯃꯛꯇ ꯃꯦꯃꯤꯟꯁꯤ ꯀꯔꯝꯕ ꯗꯤꯁꯇ꯭ꯔꯤꯛꯇ, ꯑꯗꯨꯒ ꯀꯔꯝꯕ ꯚꯤꯂꯦꯖꯇ, ꯀꯔꯝꯕ ꯂꯩꯀꯥꯏꯗꯀꯣ ꯄꯣꯛꯈꯤꯕꯅꯣ? ꯏꯃꯥ ꯄꯥꯕꯨꯡꯒꯤ ꯃꯤꯡꯅ ꯀꯔꯤ ꯀꯧꯏ? ꯏꯆꯤꯜ ꯏꯅꯥꯎ ꯀꯌꯥ ꯁꯨꯏ? ꯂꯥꯏꯔꯤꯛ ꯂꯥꯏꯁꯨ ꯀꯃꯥꯏꯅ ꯇꯝꯃꯛꯄ? ꯈꯤꯇꯪ ꯍꯥꯏꯕꯤꯌꯨ꯫ ꯑꯩꯁꯦ ꯆꯨꯔꯆꯥꯟꯄꯨꯔ ꯗꯤꯁꯇ꯭ꯔꯤꯛꯀꯤ ꯑꯦꯁꯃꯨꯅꯨꯝ ꯚꯤꯂꯦꯖ ꯑꯗꯨꯗ ꯂꯩꯕꯅꯤ꯫ ꯑꯗꯒꯤ ꯑꯩꯒꯤ ꯏꯃꯥꯒꯤ ꯃꯃꯤꯡ ꯍꯣꯏꯈꯨꯂꯤꯡ ꯍꯥꯎꯀꯤꯞ ꯀꯧꯏ꯫ ꯑꯗꯒꯤ ꯂꯩꯈꯤꯗ꯭ꯔꯕ ꯑꯩꯒꯤ ꯄꯥꯕꯨꯡꯒꯤ ꯃꯃꯤꯡꯅ ꯁꯨꯝꯈꯣ ꯍꯥꯎꯀꯤꯞ ꯀꯧꯏ꯫ ꯑꯩꯈꯣꯏ ꯏꯆꯤꯟ ꯏꯅꯥꯎ ꯃꯤ ꯇꯔꯨꯛ ꯁꯨꯏ꯫ ꯑꯩꯅ ꯑꯍꯨꯝꯁꯨꯕꯅꯤ꯫ ꯑꯍꯨꯝꯁꯨꯕꯅꯤ꯫ ꯅꯨꯄꯥ ꯀꯌꯥ, ꯅꯨꯄꯤ ꯀꯌꯥ ꯑꯣꯏꯗꯣꯏꯅꯣ? ꯅꯨꯄꯥ ꯑꯍꯨꯝ, ꯅꯨꯄꯤ, ꯁꯣꯔꯤ, ꯅꯨꯄꯥ ꯃꯔꯤ, ꯑꯗꯒꯤ ꯅꯨꯄꯤ ꯑꯅꯤ꯫ ꯑꯣꯀꯦ, ꯈꯤꯇꯪ ꯅꯔꯚꯁ ꯑꯣꯏꯕꯤꯔ ꯃꯥꯜꯂꯦ꯫ ꯅꯨꯄꯥ ꯃꯔꯤ, ꯅꯨꯄꯤ ꯑꯅꯤꯀꯣ? ꯍꯣꯏ꯫ ꯑꯣꯀꯦ, ꯑꯗꯣ ꯑꯍꯨꯝꯁꯨꯕꯁꯦ ꯑꯣꯏꯗꯣꯏꯅꯦꯕ꯫ ꯑꯗꯨ ꯃꯊꯛꯇ, ꯅꯨꯄꯤꯁꯤꯅ ꯃꯈꯥꯗ ꯑꯣꯏꯕ꯭ꯔꯥ, ꯃꯊꯛꯇ ꯑꯣꯏꯕ꯭ꯔꯥ? ꯅꯨꯄꯤꯁꯤꯅ ꯑꯩꯈꯣꯏ ꯇꯥꯆꯧ ꯍꯦꯛ ꯃꯈꯥꯗ ꯅꯨꯄꯤ ꯑꯣꯏꯔꯦ, ꯑꯗꯒꯤ ꯈ꯭ꯋꯥꯏ ꯑꯇꯣꯟꯕꯤꯅ ꯑꯇꯣꯝꯕꯤꯁꯨ ꯑꯃꯨꯛ ꯅꯨꯄꯤꯅ ꯑꯣꯏꯕ꯫ ꯑꯣꯀꯦ, ꯌꯥꯏꯃꯁꯨ ꯅꯨꯄꯤ, ꯑꯗꯨꯒ ꯑꯇꯣꯝꯕꯤꯁꯨ ꯅꯨꯄꯤꯅ ꯑꯣꯏꯕꯀꯣ꯫ ꯍꯣꯏ꯫ ꯑꯣꯀꯦ, ꯌꯥꯝ ꯐꯔꯦ꯫ ꯑꯇꯩ ꯅꯨꯄꯥ ꯃꯔꯤ, ꯅꯨꯄꯤ ꯑꯅꯤꯅꯤ, ꯏꯆꯤꯜ ꯏꯅꯥꯎ ꯇꯔꯨꯛꯅꯤ꯫ ꯑꯗꯣ ꯑꯩꯈꯣꯏ ꯏꯆꯤꯜ ꯏꯅꯥꯎꯁꯤꯡꯒꯤ ꯃꯔꯛꯁꯤꯗ ꯅꯠꯇ꯭ꯔꯒ ꯔꯤꯂꯦꯇꯤꯞꯁꯇ ꯍꯥꯏꯇꯥꯔꯦ, ꯃ꯭ꯌꯨꯖꯤꯛꯀꯤ ꯂꯝꯗ ꯅꯠꯇ꯭ꯔꯒ ꯗꯥꯟꯁ, ꯑꯥꯔꯠ ꯐꯣꯝꯗ ꯍꯥꯏꯇꯥꯔꯦ, ꯑꯦꯅꯤ ꯑꯥꯔꯠ ꯑꯦꯟ ꯀꯜꯆꯔꯒꯤ ꯂꯝꯗ ꯂꯩꯕꯗꯤ ꯀꯅꯥ ꯀꯅꯥ ꯌꯥꯎꯕꯤ? ꯑꯩꯒꯤ ꯏꯌꯥꯝꯕꯗꯣ, ꯃꯥꯁꯦ ꯊꯪꯄꯥꯎ ꯍꯥꯎꯀꯤꯞ ꯀꯧꯋꯦ꯫ ꯃꯥꯁꯦ ꯑꯩꯈꯣꯏ ꯗꯥꯁꯦ ꯗꯥꯏꯔꯦꯛꯇꯔ ꯑꯣꯏꯅꯤ꯫ ꯈ꯭ꯋꯥꯏ ꯑꯍꯟꯁꯦ? ꯅꯠꯇꯦ, ꯑꯩꯒꯤ ꯍꯦꯛ ꯊꯛ ꯍꯦꯛ ꯃꯊꯛꯁꯦ? ꯃꯊꯛꯁꯦ꯫ ꯃꯥꯁꯦ ꯗꯥꯏꯔꯦꯛꯇꯔ ꯑꯣꯏ, ꯑꯗꯒꯤ ꯒꯦꯜꯖꯤꯡ ꯏꯟ ꯐꯤꯂꯝꯁꯦ ꯃꯥꯅ ꯄꯨꯊꯣꯛꯈ꯭ꯔꯦ꯫ ꯍꯟꯗꯛ ꯅꯧꯅ ꯔꯤꯂꯤꯁ ꯇꯧꯈ꯭ꯔꯦꯕꯀꯣ꯫ ꯑꯣꯀꯦ, ꯃꯥꯅ ꯐꯤꯂꯝ ꯄ꯭ꯔꯣꯗ꯭ꯌꯨꯁꯔꯅꯦꯕ? ꯍꯣꯏ, ꯑꯗꯒꯤ ꯏꯁꯩꯁꯤꯡꯗꯣ ꯑꯩꯅ ꯂꯣꯏꯅ ꯁꯛꯄ꯫ ꯑꯣꯀꯦ, ꯃꯥꯅ ꯄ꯭ꯔꯣꯗ꯭ꯌꯨꯁꯔ ꯑꯣꯏꯔꯦ, ꯏꯌꯥꯝꯕ ꯍꯦꯛ ꯃꯊꯛꯁꯤꯅ ꯄ꯭ꯔꯣꯗ꯭ꯌꯨꯁꯔ ꯑꯣꯏꯔꯦ꯫ ꯍꯣꯏ꯫ ꯑꯗꯨꯒ ꯑꯗꯨꯒꯤ ꯃꯥꯅ ꯄꯨꯊꯣꯛꯏꯕ ꯐꯤꯂꯝꯁꯤꯡꯁꯦ, ꯁꯤꯒꯤ ꯏꯁꯩꯁꯦ, ꯍꯣꯏ, ꯑꯩꯈꯣꯏ ꯃꯦꯃꯦꯅ ꯑꯃꯨꯛ ꯁꯛꯄꯅꯦꯕ꯫ ꯑꯗꯒꯤ ꯑꯩꯒꯤ ꯏꯅꯥꯎꯅꯨꯄꯥꯗꯨꯁꯨ ꯃꯥꯁꯦ ꯁꯤꯒꯨꯝꯕ ꯑꯦꯛꯇꯤꯡꯗ ꯃꯥ ꯊꯋꯥꯏ ꯌꯥꯝ ꯌꯥꯎꯖꯩꯕꯀꯣ꯫ ꯑꯗꯒꯤ ꯃꯥꯁꯨ ꯍꯧꯖꯤꯛ ꯍꯧꯖꯤꯛꯁꯨ ꯀꯩꯅꯣ ꯏꯝꯐꯥꯜꯁꯤꯗ ꯃꯥ ꯇꯝꯃꯤꯕꯅꯤ꯫ ꯑꯦꯛꯇꯤꯡꯁꯦ? ꯑꯦꯛꯇꯤꯡ ꯇꯝꯃꯤꯕꯅꯤ꯫ ꯑꯣꯀꯦ꯫ ꯑꯗꯣ ꯑꯩꯈꯣꯏ ꯏꯆꯤꯟ ꯏꯅꯥꯎ ꯑꯍꯨꯝꯁꯤ ꯐꯤꯂꯝꯒꯤ ꯂꯥꯏꯟꯁꯤꯗ, ꯃ꯭ꯌꯨꯖꯤꯛꯀꯤ ꯂꯥꯏꯟꯁꯤꯗ ꯍꯥꯏꯇꯥꯔꯦ, ꯍꯣꯏ, ꯑꯦꯛꯇꯤꯚ ꯑꯣꯏꯅ ꯄꯥꯔꯇꯤꯁꯤꯄꯦꯠ ꯇꯧꯔꯤ, ꯌꯥꯎꯔꯤ꯫ ꯍꯣꯏ꯫ ꯑꯣꯀꯦ, ꯌꯥꯝ ꯅꯨꯡꯉꯥꯏꯖꯩ꯫ ꯑꯗꯣ ꯏꯁꯥꯁꯦ, ꯀꯩꯅꯣꯗꯤ ꯑꯩꯈꯣꯏꯒꯤ ꯂꯥꯏꯔꯤꯛ ꯂꯥꯏꯁꯨꯗꯤ ꯀꯃꯥꯏꯅ ꯇꯧꯕꯤꯕ? ꯑꯩ ꯍꯧꯖꯤꯛ ꯒ꯭ꯔꯦꯖꯨꯑꯦꯁꯟ ꯂꯣꯏꯁꯤꯟꯒꯗꯧꯔꯦ꯫ ꯒ꯭ꯔꯦꯖꯨꯑꯦꯁꯟꯁꯦ ꯀꯥꯏ ꯇꯧꯕꯤꯔꯤ? ꯑꯩꯈꯣꯏꯒꯤ ꯆꯨꯔꯥꯆꯥꯟꯄꯨꯔ ꯗꯤꯁꯇ꯭ꯔꯤꯛꯀꯤ ꯔꯤꯕꯟ ꯀꯣꯂꯦꯖꯇ꯫ ꯔꯤꯕꯟ ꯀꯣꯂꯦꯖꯇ꯫ ꯍꯧꯖꯤꯛ ꯐꯥꯏꯅꯦꯜ ꯏꯌꯔ ꯑꯣꯏꯗꯣꯏꯔꯥ? ꯍꯣꯏ꯫ Final year. ꯃꯊꯪꯗ ꯒ꯭ꯔꯦꯖꯨꯑꯦꯁꯟ ꯑꯣꯏꯔꯦ꯫ ꯑꯣ, ꯒ꯭ꯔꯦꯖꯨꯑꯦꯁꯟ ꯑꯣꯏꯗꯧꯔꯦ, ꯀꯨꯏꯗ꯭ꯔꯦ ꯍꯥꯏꯕꯅꯤ꯫ ꯍꯣꯏ꯫ ꯌꯥꯝ ꯐꯔꯦ꯫ ꯑꯗꯣ ꯃꯈꯥ ꯇꯥꯅꯗꯤ ꯑꯩꯈꯣꯏ ꯃ꯭ꯌꯨꯖꯤꯛꯁꯤꯗꯤ ꯃꯈꯥ ꯇꯥꯅ ꯀꯃꯥꯏꯅ ꯇꯧꯒꯦ ꯈꯟꯕꯤꯔꯤ? ꯃ꯭ꯌꯨꯖꯤꯛꯁꯤ ꯇꯝꯃꯛꯄꯅ, ꯇꯝꯕꯤꯔꯛꯄ ꯂꯩꯕ꯭ꯔꯥ? ꯐꯣꯔꯃꯦꯜꯂꯤ ꯃ꯭ꯌꯨꯖꯤꯛ ꯇꯝꯕꯤꯔꯛꯄ꯭ꯔꯥ? ꯃꯈꯥ ꯇꯥꯅ ꯀꯔꯤ ꯇꯧꯒꯦꯅ ꯈꯟꯕꯤꯔꯤ? ꯃ꯭ꯌꯨꯖꯤꯛꯁꯦ ꯑꯩ ꯑꯉꯥꯡ ꯑꯣꯏꯔꯤꯉꯩ ꯑꯩꯈꯣꯏꯒꯤꯗꯤ ꯇꯁꯦꯡꯅ ꯍꯥꯏꯔꯕꯗ ꯑꯩꯈꯣꯏꯁꯦ ꯄꯣꯔ ꯕꯦꯛꯒ꯭ꯔꯥꯎꯟ ꯑꯣꯏꯕꯅꯤꯅꯀꯣ꯫ ꯑꯗꯒꯤ ꯃ꯭ꯌꯨꯖꯤꯛꯀꯤ, ꯑꯗꯒꯤ ꯃꯥꯁꯇꯔꯅꯦ, ꯑꯗꯒꯤ ꯃ꯭ꯌꯨꯖꯤꯛ ꯇꯝꯕ ꯃ꯭ꯌꯨꯖꯤꯁꯤꯌꯟ ꯑꯩ ꯇꯝꯗꯦꯕꯀꯣ꯫ ꯑꯣꯀꯦ꯫ ꯇꯝꯗꯦ, ꯑꯗꯣ ꯑꯩ ꯏꯁꯥꯅ ꯍꯣꯠꯅꯖꯔꯒ ꯁꯤꯐꯥꯎ ꯌꯧꯁꯤꯜꯂꯛꯑꯕꯅꯤ꯫ ꯑꯣꯀꯦ, ꯏꯁꯥꯅ ꯍꯣꯠꯅꯖꯔꯒ ꯇꯧꯔꯦ ꯍꯥꯏꯕꯅꯤ꯫ ꯑꯗꯣ ꯏꯁꯥꯅ ꯍꯣꯠꯅꯈꯤꯕꯁꯦ ꯀꯔꯝꯕ ꯃꯑꯣꯡꯗ ꯍꯣꯠꯅꯈꯤꯕꯅꯣ? ꯂꯩꯀꯥꯏꯗ ꯏꯁꯩ ꯁꯛꯄꯒꯤ ꯋꯥꯔꯥ, ꯑꯩꯈꯣꯏ ꯆꯔꯆꯇ ꯀꯔꯤ ꯀꯣꯌꯔ ꯑꯣꯏꯅꯒ ꯁꯛꯄ ꯖꯥꯠꯂꯥ? ꯀꯃꯥꯏꯅ ꯇꯧꯈꯤꯕꯅꯣ ꯖꯔꯅꯤꯁꯦ ꯍꯥꯏꯇꯥꯔꯦ, ꯏꯁꯩ ꯇꯝꯃꯛꯄꯒꯤꯁꯦ, ꯏꯁꯥꯅ ꯁꯦꯜꯐ ꯂꯔꯅꯤꯡꯒꯤ ꯄ꯭ꯔꯣꯁꯦꯁ? ꯁꯤꯁꯦ ꯑꯩ ꯑꯉꯥꯡ ꯑꯣꯏꯔꯤꯉꯩ ꯑꯩꯁꯦ ꯀꯩꯅꯣ, ꯏꯁꯩꯗ ꯌꯥꯝ ꯊꯋꯥꯏ ꯌꯥꯎꯖꯕꯅꯦꯕꯀꯣ꯫ ꯑꯗꯒꯤ ꯑꯩꯁꯦ ꯁꯨꯝ ꯂꯝꯕꯤꯗ ꯁꯨꯝ ꯆꯠꯂꯀꯥꯟꯗ ꯑꯩꯁꯦ ꯏꯁꯩꯁꯦ ꯑꯗꯨꯝ ꯉꯥꯡ ꯆꯠꯄꯅꯦꯕ꯫ ꯑꯗꯒꯤ ꯑꯩꯈꯣꯏ ꯗꯥ ꯍꯧꯖꯤꯛꯀꯤ ꯗꯥꯏꯔꯦꯛꯇꯔꯗꯣ, ꯃꯥꯁꯤꯅ ꯁꯥꯎꯕꯅꯦꯕ, "ꯏꯃꯥ, ꯃꯤꯃꯤꯡꯁꯦ ꯏꯁꯩ ꯑꯗꯨꯝ ꯁꯛꯑꯦ, ꯑꯗꯒꯤ ꯃꯈꯣꯟ ꯁꯥꯟꯅꯅꯤ ꯇꯧꯋꯦ" ꯍꯥꯏꯌꯦꯕ꯫ ꯑꯗꯒꯤ ꯑꯩ ꯏꯃꯥꯗꯁꯨ ꯍꯥꯏꯌꯦꯕꯀꯣ꯫ ꯑꯗꯒꯤ ꯑꯗꯨ ꯂꯣꯏꯔꯒ ꯑꯩꯁꯦ ꯇꯞ ꯇꯞꯅ ꯑꯗꯒꯤ ꯁ꯭ꯀꯨꯜꯒꯤ ꯐ꯭ꯔꯦꯁꯔꯁ ꯃꯤꯠꯅꯦ ꯀꯩ ꯀꯩ ꯈꯪꯗꯦ, ꯑꯗ ꯑꯩ ꯄꯥꯔꯇꯤꯁꯤꯄꯦꯠ ꯇꯧꯔꯛꯑꯦ꯫ ꯑꯗꯒꯤ ꯑꯩꯈꯣꯏ ꯗꯥꯁꯤꯅ ꯑꯩ ꯁꯞꯄꯣꯔꯠ ꯇꯧꯔꯒꯀꯣ, ꯃꯊꯪ ꯃꯊꯪ ꯁꯤꯗ ꯑꯗꯨꯝ ꯂꯥꯛꯄꯅꯤ꯫ ꯑꯣꯀꯦ꯫ ꯑꯗꯣ ꯑꯩꯈꯣꯏ ꯏꯌꯥꯝꯕꯁꯤꯗꯤ ꯀꯌꯥꯝ ꯀꯨꯏꯔꯦ ꯐꯤꯂꯝꯒꯤ ꯂꯥꯏꯟꯁꯤꯗ ꯑꯦꯁ ꯑꯦ ꯄ꯭ꯔꯣꯗ꯭ꯌꯨꯁꯔ, ꯗꯥꯏꯔꯦꯛꯇꯔ ꯑꯣꯏꯅ ꯂꯩꯔꯛꯄꯁꯦ? ꯆꯍꯤ ꯑꯍꯨꯝ ꯃꯔꯤ ꯁꯨꯔꯝꯗꯧ ꯃꯥꯜꯂꯦ꯫ ꯑꯍꯨꯝ ꯃꯔꯤ ꯁꯨꯔꯦ꯫ ꯑꯣꯀꯦ, ꯑꯗꯨꯕꯨ ꯏꯁꯥꯅ ꯑꯩꯈꯣꯏꯒꯤ ꯐꯣꯔꯃꯦꯜꯂꯤ ꯏꯁꯩꯁꯤ ꯇꯝꯃꯛꯇꯕ ꯇꯥꯔꯒꯁꯨ ꯁꯨꯝ ꯍꯣꯠꯅꯔꯒ ꯁꯨꯝ ꯇꯥꯔꯒ ꯁꯨꯝ ꯇꯧꯔꯦ ꯍꯥꯏꯕꯅꯦ꯫ ꯑꯗꯨꯅ ꯏꯁꯥꯅ ꯄꯥꯝꯖꯕ ꯁꯤꯡꯒꯔ ꯃꯌꯥꯝ ꯂꯩꯔꯝꯗꯧ ꯃꯥꯜꯂꯦ꯫ ꯍꯣꯏ꯫ ꯃꯣꯏꯒꯤꯁꯤꯡꯗꯣ ꯇꯥꯔꯒ, "ꯑꯣꯀꯦ, ꯑꯩꯁꯨ ꯃꯣꯏꯒꯤ ꯁꯨꯃꯥꯏꯅ ꯁꯛꯀꯦ" ꯀꯥꯏꯅ꯫ ꯍꯣꯏ꯫ ꯀꯅꯥ ꯀꯅꯥ ꯏꯟꯁꯄꯤꯔꯦꯁꯅꯦꯜ ꯁꯤꯡꯒꯔ ꯑꯣꯏꯅ ꯂꯩꯔꯛꯈꯤ? ꯀꯅꯥ ꯀꯅꯥ ꯏꯁꯩꯁꯤ ꯌꯥꯝ ꯇꯣꯏꯅ ꯇꯥꯕꯤꯔꯛꯏ? ꯑꯩꯁꯦ ꯑꯌꯥꯝꯕꯗ ꯑꯩꯁꯦ ꯋꯦꯁꯇꯔꯟ ꯃ꯭ꯌꯨꯖꯤꯛꯁꯦ ꯌꯥꯝ ꯀꯌꯥꯝ ꯆꯠꯇꯦꯕ꯫ ꯃꯔꯝꯗꯤ ꯑꯩꯁꯦ ꯑꯦꯁ ꯑꯦ ꯏꯟꯗꯤꯌꯥꯟ ꯑꯣꯏꯕꯅꯤꯅꯀꯣ, ꯑꯩꯁꯦ ꯏꯟꯗꯤꯌꯥꯒꯤ ꯃ꯭ꯌꯨꯖꯤꯛꯁꯦ ꯑꯩ ꯌꯥꯝ ꯊꯋꯥꯏ ꯌꯥꯎꯋꯦꯕꯀꯣ꯫ ꯑꯣꯀꯦ꯫ ꯑꯗꯒꯤ ꯀꯩꯅꯣꯒꯤ ꯑꯔꯖꯤꯠ ꯁꯤꯡ, ꯑꯗꯒꯤ ꯃꯅꯤꯄꯨꯔꯤꯒꯤ ꯏꯁꯩ ꯁꯛꯄ ꯃꯌꯥꯝ ꯂꯩ꯫ ꯑꯗꯣ ꯃꯣꯏꯗꯒꯤ ꯑꯩꯅ ꯇꯥꯔꯒ ꯇꯥꯔꯒ ꯑꯗꯒꯤ, ꯑꯣꯀꯦ, ꯂꯦꯁꯟꯗꯣ ꯂꯧꯔꯛꯏꯕꯅꯤ꯫ ꯃꯌꯥꯝꯁꯦ, ꯁꯤꯡꯒꯔ, ꯍꯣꯏ, ꯃꯌꯥꯝꯁꯤꯅ, ꯍꯣꯏ, ꯃꯣꯏꯗꯒꯤ, ꯃꯣꯏꯅ ꯁꯛꯏ ꯃꯌꯥꯝꯁꯦ ꯇꯥꯔ ꯇꯥꯔꯒ ꯂꯦꯁꯟ ꯂꯧꯔꯒ ꯏꯁꯥꯅ ꯁꯦꯜꯐ ꯄ꯭ꯔꯤꯄꯦꯔꯦꯁꯟ ꯇꯧꯕ ꯍꯥꯏꯇꯥꯔꯦ꯫ ꯍꯣꯏ, ꯃꯥꯅꯦ꯫ ꯑꯣꯀꯦ, ꯌꯥꯝ ꯐꯩ꯫ ꯑꯗꯣ ꯇꯁꯦꯡꯅ ꯏꯁꯥꯒꯤ ꯏꯁꯩꯁꯤ ꯁꯛꯑꯒ ꯔꯦꯀꯣꯔꯗ ꯇꯧꯔꯛꯄ ꯍꯥꯏꯇꯥꯔꯦꯅꯦ, ꯐꯥꯔꯁ ꯑꯩꯈꯣꯏꯒꯤ ꯑꯦꯜꯕꯝ ꯑꯣꯏꯅ ꯅꯠꯇ꯭ꯔꯒ ꯃ꯭ꯌꯨꯖꯤꯛ ꯑꯃ ꯑꯣꯏꯅ ꯔꯦꯀꯣꯔꯗꯤꯡꯗ ꯁ꯭ꯇꯨꯗꯤꯑꯣꯗ ꯆꯠꯂꯒ ꯔꯦꯀꯣꯔꯗꯀ ꯇꯧꯕꯁꯤꯗꯤ ꯀꯔꯝ ꯀꯥꯟꯗ ꯇꯧꯕꯤꯈꯤ, ꯀꯔꯝꯕ ꯏꯁꯩꯅ ꯑꯣꯏꯈꯤ? ꯁꯤꯁꯦ ꯑꯩꯁꯦ 2009 ꯑꯣꯏꯔꯝꯗꯧ ꯃꯥꯜꯂꯦ꯫ 2009꯫ ꯑꯗꯒꯤ ꯍꯦꯛ ꯂꯣꯏꯔꯒ ꯑꯩꯈꯣꯏ ꯗꯥꯁꯤꯅ ꯑꯩꯒꯤ ꯐꯥꯔꯁ ꯚꯤꯗꯤꯑꯣ ꯑꯦꯜꯕꯝ ꯀꯣ ꯄꯨꯊꯣꯛꯑꯒ ꯑꯗꯨꯗ ꯑꯩꯅ ꯌꯥꯎꯍꯟꯕꯅꯦ꯫ ꯑꯣꯀꯦ, 2009ꯁꯤꯗ ꯔꯦꯀꯣꯔꯗ ꯇꯧꯔꯦꯕ ꯏꯁꯩꯁꯦ꯫ ꯍꯣꯏ, ꯑꯗꯨꯒ ꯁꯦꯝ ꯁꯣꯡꯁꯦ ꯑꯃꯨꯛ ꯏꯌꯥꯝꯕꯅ ꯄ꯭ꯔꯣꯗ꯭ꯌꯨꯁ ꯇꯧꯔꯒ ꯃ꯭ꯌꯨꯖꯤꯛ ꯚꯤꯗꯤꯑꯣ ꯑꯣꯟꯊꯣꯛꯇꯣꯏꯅꯦꯕ꯫ ꯍꯣꯏ, ꯑꯣꯟꯊꯣꯛꯏꯃꯦ꯫ ꯑꯣꯀꯦ, ꯑꯍꯥꯟꯕ ꯄꯨꯊꯣꯛꯈꯤꯕ ꯅꯠꯇ꯭ꯔꯒ ꯑꯍꯥꯟꯕ ꯔꯦꯀꯣꯔꯗ ꯇꯧꯈꯤꯕ ꯏꯁꯩꯁꯤꯗꯤ ꯀꯔꯤ ꯏꯁꯩꯅꯣ, ꯃꯃꯤꯡꯁꯦ? ꯃꯃꯤꯡꯁꯦ ꯄꯨꯜꯗꯧ ꯗꯥꯅꯩ ꯐꯅꯝ꯫ ꯁꯤꯁꯦ ꯑꯩꯅ ꯑꯉꯥꯡ ꯑꯣꯏꯔꯤꯉꯩ ꯑꯩꯅ ꯁꯨꯔꯁꯦ ꯑꯩꯅ ꯄꯥꯟꯕ, ꯑꯗꯒꯤ ꯂꯤꯔꯤꯛꯁꯦ ꯑꯩꯅ ꯂꯣꯏ ꯇꯧꯔꯒꯀꯣ, ꯑꯣꯀꯦ, ꯑꯗꯒꯤ ꯑꯗꯨꯝ ꯁꯦꯝꯃꯒ ꯊꯝꯃꯕꯅꯦ꯫ ꯑꯉꯥꯡ ꯑꯣꯏꯔꯤꯉꯩꯗꯤ ꯑꯗꯨꯝ ꯁꯦꯝꯃꯛꯄ, ꯍꯣꯏ, ꯏꯁꯩꯅꯦꯕ꯫ ꯑꯣꯀꯦ, ꯀꯔꯤ ꯍꯥꯏꯅꯤꯡꯉꯤꯅꯣ ꯁꯤꯒꯤ ꯋꯥꯍꯟꯊꯣꯛ, ꯃꯤꯅꯤꯡꯁꯦ ꯃꯅꯤꯄꯨꯔꯤꯗ? ꯄꯨꯜꯗꯧ ꯗꯥꯅꯩ ꯐꯅꯝ ꯍꯥꯏꯔꯀꯥꯟꯗꯅꯀꯣ, ꯑꯩꯕꯨ ꯆꯩꯅꯥ ꯐꯥꯎꯍꯟꯅꯤꯡꯕ꯭ꯔꯥ ꯍꯥꯏꯕ ꯇꯥꯔꯦ꯫ ꯑꯣꯀꯦ, ꯆꯩꯅꯥ ꯐꯥꯎꯍꯟꯅꯤꯡꯕ ꯍꯥꯏꯁꯦ ꯔꯣꯃꯥꯟꯇꯤꯛ ꯁꯣꯡ ꯑꯣꯏꯗꯣꯏꯔꯥ? ꯍꯣꯏ, ꯔꯣꯃꯥꯟꯇꯤꯛ ꯁꯣꯡ ꯑꯣꯏꯒꯗꯕꯅꯤ꯫ ꯑꯣꯀꯦ, ꯑꯗꯨꯅ ꯑꯉꯥꯡ ꯑꯣꯏꯔꯤꯉꯩꯗꯒꯤ ꯏꯔꯛꯈꯤꯕꯅꯦ ꯍꯥꯏꯕꯅꯤꯅ, ꯍꯣꯏ, ꯑꯉꯥꯡ ꯑꯣꯏꯔꯤꯉꯩꯗ ꯁꯨꯝꯕ ꯔꯣꯃꯥꯟꯇꯤꯛ ꯀꯅꯥꯒꯨꯝꯕ ꯍꯥꯏꯗꯤ ꯆꯩꯅꯥ ꯐꯪꯈꯤꯕ ꯍꯥꯏꯇꯥꯔꯦꯅꯦ, ꯌꯥꯎꯈꯤꯕ ꯃꯥꯜꯂꯤ ꯃꯦꯃꯤꯟ, ꯀꯃꯥꯏꯅ ꯇꯧꯈꯤꯕꯅꯣ? ꯁꯤꯁꯦ ꯇꯁꯦꯡꯅ ꯍꯥꯏꯔꯕꯗ ꯌꯥꯎꯗꯕꯅꯤ꯫ ꯑꯁꯦꯡꯕ ꯑꯩꯁꯦ ꯊꯋꯥꯏ ꯌꯥꯎꯃꯟꯕꯗꯨꯗꯀꯣ, ꯑꯗꯨꯒꯤ ꯍꯦꯛꯇ ꯀꯝꯄꯣꯖ ꯇꯧꯔꯕꯅꯦꯕ꯫ ꯑꯣꯀꯦ꯫ ꯃꯤ ꯃꯌꯥꯝꯅꯗꯤ ꯏꯁꯩꯗꯤ ꯌꯥꯝ ꯏꯃꯣꯁꯅꯦꯜ ꯑꯣꯏꯕꯅꯤꯅ, ꯃꯁꯤꯗꯤ ꯀꯗꯥꯏꯗꯅꯣ ꯑꯃꯗ ꯆꯠꯂꯝꯒꯅꯤ ꯍꯥꯏꯔ ꯈꯜꯂꯦꯕ꯫ ꯑꯗꯨ ꯑꯣꯏꯔꯁꯨ ꯑꯩꯒꯤꯗꯤ ꯑꯗꯨ ꯅꯠꯇꯦꯕꯀꯣ꯫ ꯑꯣꯀꯦ꯫ ꯑꯩꯒꯤꯗꯤ ꯊꯋꯥꯏ ꯌꯥꯎꯃꯟꯕꯒꯤ ꯁꯦꯝꯈꯤꯕꯅꯦ ꯁꯤꯁꯦ꯫ ꯑꯣꯀꯦ꯫ ꯑꯗꯨ ꯏꯁꯥꯅ ꯁꯦꯜꯐ ꯀꯝꯄꯣꯖ ꯇꯧꯈꯤ, ꯏꯁꯥꯅ ꯂꯤꯔꯤꯛꯁꯨ ꯏꯕꯤꯈꯤ, ꯍꯣꯏ, ꯁꯛꯁꯨ ꯏꯁꯥꯅ ꯁꯛꯄꯤꯈꯤ꯫ ꯍꯣꯏ꯫ ꯔꯦꯀꯣꯔꯗꯤꯡꯗꯤ ꯀꯗꯥꯏꯗ ꯇꯧꯕꯤꯈꯤ ꯃꯁꯤ? ꯔꯦꯀꯣꯔꯗꯤꯡ ꯆꯨꯔꯆꯥꯟꯄꯨꯔꯗ ꯑꯩꯒꯤ ꯃ꯭ꯌꯨꯖꯤꯁꯤꯌꯥꯟ ꯔꯣꯕꯥꯔꯠꯅ ꯇꯧꯕꯅ, ꯑꯗꯒꯤ ꯔꯣꯡꯂꯣꯡ ꯁ꯭ꯇꯨꯗꯤꯑꯣꯗ ꯑꯩꯅ ꯔꯦꯀꯣꯔꯗꯤꯡ ꯇꯧꯈꯤꯕꯅꯦ꯫ ꯑꯣꯀꯦ, ꯑꯩꯈꯣꯏ ꯆꯨꯔꯆꯥꯟꯄꯨꯔꯗ ꯂꯣꯏꯅ ꯇꯧꯈꯤꯕꯀꯣ꯫ ꯍꯣꯏ꯫ ꯑꯣꯀꯦ, ꯑꯗꯣ ꯑꯍꯥꯟꯕ ꯂꯥꯏꯐꯀꯤ ꯑꯍꯥꯟꯕ ꯏꯁꯩꯁꯤ ꯏꯁꯥꯅ ꯏꯔꯦ, 2009ꯗ ꯔꯦꯀꯣꯔꯗ ꯇꯧꯔꯦ, ꯃ꯭ꯌꯨꯖꯤꯛ ꯚꯤꯗꯤꯑꯣꯁꯨ ꯏꯌꯥꯝꯕꯅ ꯑꯣꯟꯊꯣꯛꯄꯤꯔꯦꯀꯣ꯫ ꯍꯣꯏ꯫ ꯑꯗꯨꯗꯁꯨ ꯃ꯭ꯌꯨꯖꯤꯛ ꯚꯤꯗꯤꯑꯣꯗ ꯏꯁꯥ ꯑꯦꯖ ꯑꯦꯟ ꯑꯦꯛꯇꯔ ꯑꯗꯨꯝ ꯑꯦꯛ ꯇꯧꯕꯤꯈꯤꯕ꯭ꯔꯥ, ꯀꯃꯥꯏꯅ ꯇꯧꯒꯦ? ꯑꯩ ꯑꯗꯨꯗꯗꯤ ꯑꯩ ꯇꯧꯈꯤꯗꯦ꯫ ꯇꯧꯈꯤꯗꯦ꯫ ꯃꯔꯝꯗꯤ ꯑꯩꯈꯣꯏꯒꯤꯁꯤ ꯑꯦꯜꯕꯝ ꯍꯥꯏꯔꯀꯥꯟꯗꯅ ꯏꯁꯩ 10, ꯑꯣꯀꯦ, 11 ꯑꯗꯨꯝ ꯀꯂꯦꯛꯁꯟꯗꯣ꯫ ꯀꯂꯦꯛꯁꯟ ꯇꯧꯔꯒ ꯑꯗꯨꯒ ꯚꯤꯗꯤꯑꯣ ꯑꯃ ꯑꯣꯏꯅ ꯄꯨꯊꯣꯛꯄꯅꯤꯅꯀꯣ꯫ ꯑꯣꯀꯦ, ꯑꯗꯨ ꯏꯁꯩ 10ꯃꯨꯛ ꯏꯁꯥꯅ ꯁꯛꯄꯤꯈꯤꯕ꯭ꯔꯥ, ꯀꯃꯥꯏꯅ ꯇꯧꯒꯦ? ꯍꯣꯏ, ꯂꯣꯏꯅ ꯁꯛꯑꯦ, ꯑꯗꯒꯤ ꯑꯌꯥꯝꯕꯁꯨ ꯑꯩꯅ ꯂꯣꯏꯅ ꯑꯣꯀꯦ꯫ ꯐꯨꯜ ꯄ꯭ꯔꯗꯛ ꯑꯣꯏꯕ ꯃꯣꯏꯒꯤ꯫ ꯏꯁꯩ 10 ꯁꯛꯈꯤꯕ ꯅꯠꯇ꯭ꯔꯣ ꯄꯨꯟꯅ? ꯍꯣꯏ꯫ ꯑꯣꯀꯦ, ꯑꯗꯨꯗꯨꯒꯤ ꯃꯅꯨꯡꯗ ꯏꯁꯩ ꯑꯃꯅꯦꯕ ꯉꯁꯥꯏ ꯑꯉꯥꯡ ꯑꯣꯏꯔꯤꯉꯩꯗꯒꯤ ꯏꯔꯛꯄꯁꯦ꯫ ꯍꯣꯏ꯫ ꯑꯇꯣꯞꯄ ꯏꯁꯩ ꯃꯥꯄꯟ ꯍꯥꯏꯒꯗ꯭ꯔꯥ, ꯑꯇꯣꯞꯄ ꯏꯁꯩ ꯃꯌꯥꯝꯁꯤꯗꯤ ꯏꯁꯥꯅ ꯂꯣꯏ ꯏꯕꯤꯈꯤꯕ꯭ꯔꯥ, ꯑꯇꯣꯞꯄꯅ ꯏꯕꯤꯔꯛꯄ꯭ꯔꯥ, ꯀꯃꯥꯏꯅ ꯇꯧꯏ? ꯂꯣꯏꯅ ꯑꯩꯅ ꯏꯕ ꯁꯤꯁꯦ꯫ ꯂꯣꯏ ꯏꯕ ꯉꯥꯛꯇꯅꯦꯕ꯫ ꯑꯍꯥꯟꯕ ꯏꯁꯩꯁꯦ, ꯂꯣꯏꯅ, ꯍꯣꯏ꯫ ꯑꯍꯥꯟꯕ ꯑꯦꯜꯕꯝꯁꯦ, ꯍꯣꯏ꯫ ꯏꯁꯩ 10ꯁꯦ꯫ ꯑꯣꯀꯦ, ꯏꯁꯥꯅ ꯂꯣꯏ ꯏꯖꯕ, ꯏꯁꯥꯅ ꯂꯣꯏ ꯀꯝꯄꯣꯖ ꯇꯧꯖꯕ, ꯏꯁꯥꯅ ꯁꯛꯆꯕ꯫ ꯑꯣꯀꯦ, ꯋꯦꯜ ꯗꯟ, ꯌꯥꯝ ꯐꯖꯕ ꯑꯆꯤꯞꯃꯦꯟ ꯍꯥꯏꯇꯥꯔꯦ, ꯌꯥꯝ ꯊꯋꯥꯏ ꯌꯥꯎꯖꯕ ꯑꯉꯥꯡ ꯑꯣꯏꯔꯤꯉꯩꯗꯒꯤ ꯈꯥꯛꯆꯜꯂ ꯊꯝꯃꯛꯄ ꯃꯌꯥꯝꯅꯦ꯫ ꯃꯌꯥꯝꯁꯤꯗꯒꯤ ꯈ꯭ꯋꯥꯏꯗꯒꯤ ꯃꯃꯤꯡ ꯆꯠꯄ ꯍꯥꯏꯒꯗ꯭ꯔꯥ, ꯉꯁꯥꯏ ꯇꯥꯛꯄꯤꯈꯤꯕ ꯇꯥꯏꯇꯜ, ꯀꯩꯅꯣ, ꯃꯃꯤꯡꯗꯣ, ꯏꯁꯩ ꯃꯃꯤꯡꯗꯣ꯫ ꯐꯥꯠꯀꯤ ꯁꯦꯜ꯫ ꯍꯥ, ꯍꯥ꯫ ꯑꯗꯨꯅ ꯈ꯭ꯋꯥꯏꯗꯒꯤ ꯃꯃꯤꯡ ꯆꯠꯈꯤꯕ꯭ꯔꯥ ꯏꯁꯩ 10ꯁꯤ ꯃꯅꯨꯡꯗ, ꯀꯃꯥꯏꯅ ꯇꯧꯈꯤ? ꯑꯗꯨꯗꯤ ꯍꯧꯖꯤꯛꯀꯤ ꯈꯨꯗꯧ ꯇꯥꯅꯤ, ꯑꯗꯨ ꯅꯠꯇꯦ ꯑꯣꯖꯥ꯫ ꯇꯥꯃꯣ, ꯍꯧꯖꯤꯛꯀꯤ ꯈ꯭ꯋꯥꯏꯗꯒꯤ ꯃꯃꯤꯡ ꯆꯠꯈꯤꯕꯁꯤꯅ ꯅꯥꯀꯣꯃ ꯊꯤꯝ ꯊꯨꯂꯦꯜ ꯗꯤꯖꯣꯡ, ꯑꯗꯒꯤ ꯅꯨꯡꯁꯤꯠꯅ ꯏꯐꯝ ꯁꯤꯁꯦ, ꯁꯤꯗꯒꯤ ꯃꯤ ꯃꯌꯥꯝꯁꯤꯅ ꯈꯪꯉꯒꯀꯣ, ꯑꯩ ꯃꯊꯪꯗꯒꯤ ꯁ꯭ꯇꯦꯞꯇꯣ ꯑꯣꯀꯦ꯫ ꯑꯗꯨꯝ ꯆꯠꯈꯤꯕꯅꯤ꯫ ꯑꯣꯀꯦ꯫ ꯏꯁꯩꯁꯦ ꯑꯇꯣꯞꯄ, ꯁꯤ ꯅꯠꯇꯕ ꯏꯁꯩ ꯑꯅꯤ ꯍꯥꯟꯅ ꯃꯃꯤꯡ ꯆꯠꯂꯦꯕ꯫ ꯍꯣꯏ, ꯅꯠꯇꯦ, ꯑꯗꯨ ꯐꯨꯜ ꯑꯦꯜꯕꯝ ꯄꯨꯊꯣꯛꯄꯗꯨꯗꯀꯣ, ꯑꯗꯨ ꯃꯔꯛꯇ ꯌꯥꯎꯈ꯭ꯔꯕꯅꯦꯕ꯫ ꯑꯣꯀꯦ, ꯑꯦꯜꯕꯝꯁꯤꯗ ꯏꯁꯩ ꯑꯅꯤ ꯌꯥꯎꯔꯤꯕ꯫ ꯑꯣꯀꯦ, ꯑꯦꯜꯕꯝꯁꯤꯗ ꯌꯥꯎꯔꯤꯕ ꯏꯁꯩ ꯑꯅꯤꯁꯤ ꯍꯤꯠ ꯑꯣꯏꯔꯦ꯫ ꯍꯣꯏ꯫ ꯍꯤꯠ ꯑꯣꯏꯕꯁꯤꯗꯒꯤ ꯃꯈꯥ ꯇꯥꯅ ꯃꯈꯥ ꯇꯥꯅ ꯑꯩꯒꯤ ꯏꯁꯩ ꯑꯃꯨꯛ ꯄꯨꯊꯣꯔꯛꯄꯅꯦꯕ꯫ ꯑꯣꯀꯦ, ꯍꯤꯠ ꯑꯣꯏꯈꯤꯕ ꯏꯁꯩ ꯑꯅꯤꯁꯤ ꯕꯦꯛ ꯇꯨ ꯕꯦꯛ ꯑꯃꯃꯝ ꯁꯛꯁꯤ꯫ ꯑꯍꯥꯟꯕ ꯏꯁꯩ ꯀꯔꯝꯕ ꯁꯛꯄꯤꯒꯅꯤ? ꯅꯥꯀꯣꯃ ꯊꯤꯟꯊꯨ ꯍꯦ꯫ ꯑꯣꯀꯦ, ꯁꯤ ꯀꯔꯤ ꯍꯥꯏꯅꯤꯡꯉꯤꯅꯣ ꯁꯤꯒꯤꯁꯦ? ꯅꯅꯥꯛꯇ ꯅꯨꯡꯁꯤ ꯋꯥꯍꯩ ꯍꯥꯏꯒꯗꯕꯁꯨ ꯐꯣꯡꯗꯣꯛꯄ ꯉꯝꯗꯦ ꯁꯤꯁꯤꯅꯤ꯫ ꯑꯣꯀꯦ, ꯂꯣꯏꯅꯃꯛ ꯏꯁꯩ 10ꯁꯦ ꯔꯣꯃꯥꯟꯇꯤꯛ ꯉꯥꯛꯇ ꯑꯣꯏꯈꯤꯕ꯭ꯔꯥ, ꯀꯃꯥꯏꯅ ꯇꯧꯋꯤ? ꯔꯣꯃꯥꯟꯇꯤꯛꯁꯨ ꯑꯣꯏꯌꯦ꯫ ꯑꯌꯥꯝꯕ ꯔꯣꯃꯥꯟꯇꯤꯛ ꯍꯦꯛꯇ ꯑꯣꯏ ꯑꯩꯈꯣꯏꯁꯦ꯫ ꯑꯣꯀꯦ, ꯅꯅꯥꯛꯇ ꯂꯩꯔꯒꯁꯨ ꯐꯣꯡꯗꯣꯛꯄ ꯉꯝꯈꯤꯗꯦ ꯍꯥꯏꯕꯀꯣ꯫ ꯑꯣꯀꯦ, ꯁꯤꯒꯤ ꯏꯁꯩꯁꯦ ꯍꯥꯟꯅ ꯈꯨꯗꯣꯜ ꯇꯝꯕꯤꯌꯨ꯫ ꯅꯥꯀꯣꯃ ꯊꯤꯝꯊꯨ ꯂꯦꯜ ꯗꯤꯡꯖꯣꯡ ꯀꯂꯦꯜ ꯉꯝꯖꯤꯄꯣꯏ꯫ ꯅꯥꯑꯥꯉ ꯊꯤꯝꯊꯨ ꯂꯦꯜ ꯗꯤꯡꯖꯣꯡ ꯀꯂꯦꯜ ꯉꯝꯖꯤꯄꯣꯏ꯫ ꯏꯇꯤ ꯍꯤꯟꯈꯣ ꯍꯤꯟ ꯃꯪꯇꯥꯡ ꯀꯇꯦꯝ ꯑꯣꯉꯩ ꯆꯨꯂꯣ꯫ ꯀꯥꯏꯍꯤꯟ ꯉꯩ ꯂꯨꯅ ꯑꯁꯥꯡꯉꯦ ꯅꯩꯍꯤꯟ ꯒꯦꯜ ꯗꯣꯖꯤꯡꯉꯨ꯫ ꯑꯣꯁꯝ꯫ ꯌꯥꯝ ꯐꯖꯈ꯭ꯔꯦ ꯍꯥꯏꯇꯥꯔꯦ꯫ ꯑꯣꯀꯦ, ꯑꯇꯣꯞꯄ ꯑꯁꯤꯅ ꯏꯁꯩ 10ꯁꯤ ꯃꯅꯨꯡꯗ ꯃꯃꯤꯡ ꯌꯥꯝ ꯆꯠꯈꯤꯕ, ꯃꯌꯥꯝꯅ ꯌꯥꯝ ꯄꯥꯝꯅꯈꯤꯕ ꯏꯁꯩ ꯑꯃꯒꯤ, ꯑꯅꯤꯒꯤ ꯃꯅꯨꯡꯗ ꯑꯃꯅꯤꯀꯣ꯫ ꯑꯇꯣꯞꯄ ꯑꯃꯁꯨ ꯃꯃꯤꯡ ꯌꯥꯝ ꯆꯠꯈꯤ, ꯑꯗꯨꯅ ꯀꯔꯝꯕ ꯏꯁꯩ ꯑꯣꯏꯗꯣꯏꯅꯣ? ꯅꯨꯡꯁꯤꯠꯅ ꯏꯄꯦꯝ, ꯅꯨꯡꯁꯤꯕꯁꯤ ꯀꯔꯤꯅꯣ? ꯅꯨꯡꯁꯤꯕꯁꯤ ꯀꯔꯤꯅꯣ? ꯍꯣꯏ꯫ ꯑꯣꯀꯦ, ꯅꯨꯡꯁꯤꯕꯁꯤ ꯀꯔꯤꯅꯣ ꯍꯥꯏꯕꯁꯤ ꯃꯃꯤꯡ ꯌꯥꯝ ꯆꯠꯈ꯭ꯔꯦ꯫ ꯑꯣꯀꯦ, ꯁꯤꯃꯁꯨ ꯁꯛꯑꯒ ꯃꯈꯥ ꯇꯥꯅ ꯑꯃꯨꯛ ꯂꯥꯛꯆꯒꯦ꯫ ꯁꯤ ꯏꯁꯩ ꯑꯅꯤꯁꯨꯕꯁꯤꯁꯨ ꯁꯛꯄꯤꯔꯣ꯫ ꯂꯨꯡꯁꯤꯠꯅ ꯏꯄꯤꯍꯝ ꯁꯦꯡꯕꯣꯏ, ꯀꯥꯂꯨꯡꯁꯤꯠꯅ ꯆꯦꯡ ꯀꯣꯏꯕ ꯍꯤꯇꯪ, ꯀꯥꯂꯨꯡꯁꯤꯠ ꯑꯦ ꯑꯣꯉꯩꯅꯨ, ꯏꯗꯤꯡ ꯀꯥꯂꯨꯡꯁꯤꯠꯅ ꯍꯦꯜꯂꯧꯕ ꯎꯃꯅ ꯍꯤ꯫ ꯀꯥꯂꯨꯡꯁꯤꯠ ꯑꯦ ꯀꯥꯉꯥꯏ ꯅꯩꯅ ꯇꯤꯍꯤ ꯂꯧꯍꯪ ꯏꯗꯤꯡ ꯇꯨ ꯁꯪꯃꯨꯕꯪ ꯅꯩ ꯂꯦꯞꯁꯟꯁꯦ ꯒꯦꯂꯤꯟ ꯅꯁꯤ ꯂꯨꯡ ꯑꯣꯏꯅ ꯏꯊꯤꯝ ꯊꯨ ꯆꯦꯡꯅ ꯃꯤꯜꯖꯦꯡ ꯍꯤ꯫ ꯋꯥꯎ꯫ ꯑꯗꯨꯕꯨ ꯏꯁꯩ 10ꯁꯤꯗ ꯑꯅꯤꯁꯤꯅ ꯃꯃꯤꯡ ꯈ꯭ꯋꯥꯏꯗꯒꯤ ꯌꯥꯝ ꯆꯠꯈꯤꯕ, ꯃꯤꯌꯥꯝꯅ ꯌꯥꯝ ꯄꯥꯝꯅꯈꯤꯕ ꯏꯁꯩꯗꯤ ꯑꯣꯏꯔꯦ꯫ ꯑꯗꯨ ꯑꯣꯏꯇꯥꯔꯒꯁꯨ ꯏꯁꯥꯅ ꯄꯔꯁꯅꯦꯜ ꯐꯦꯚꯣꯔꯥꯏꯠ ꯍꯥꯏꯇꯥꯔꯦ, ꯏꯁꯩ 10ꯁꯤ ꯃꯅꯨꯡꯗ ꯈ꯭ꯋꯥꯏꯗꯒꯤ ꯀ꯭ꯂꯣꯁ ꯇꯨ ꯍꯥꯔꯠ, ꯈ꯭ꯋꯥꯏꯗꯒꯤ ꯅꯨꯡꯁꯤꯖꯕ ꯏꯁꯩꯗꯤ ꯀꯔꯝꯕ ꯑꯣꯏꯕꯤꯈꯤ? ꯑꯅꯤꯁꯤꯅ ꯑꯗꯨꯝ ꯑꯣꯏꯕꯤꯈꯤꯕ꯭ꯔꯥ? ꯍꯣꯏ, ꯁꯤꯒꯤ ꯅꯨꯡꯁꯤꯠꯅ ꯏꯄꯤꯍꯝ, ꯁꯤ ꯑꯩꯈꯣꯏꯒꯤ ꯅꯨꯡꯁꯤꯕ ꯀꯔꯤꯅꯣ? ꯅꯨꯡꯁꯤꯕ ꯀꯔꯤꯅꯣ ꯍꯥꯏꯁꯤꯅ ꯈ꯭ꯋꯥꯏꯗꯒꯤ ꯅꯨꯡꯁꯤꯕ ꯏꯁꯩ ꯑꯃ ꯑꯣꯏꯖꯈꯤ ꯏꯁꯥꯒꯤ ꯑꯗꯒꯤ ꯑꯣꯏꯅ꯫ ꯍꯧꯖꯤꯛ ꯑꯩꯅ ꯁꯛꯈꯤꯕ ꯅꯀꯣꯃꯥ ꯊꯤꯝꯊꯨꯗꯣ, ꯑꯗꯣ ꯃꯊꯪꯗ ꯐꯤꯂꯝ ꯏꯁꯩꯗꯁꯨ꯫ ꯑꯣꯀꯦ, ꯑꯍꯥꯟꯕ ꯁꯛꯈꯤꯕ ꯏꯁꯩꯁꯦ꯫ ꯍꯣꯏ꯫ ꯅꯀꯣꯃꯥ ꯊꯤꯝꯊꯨ ꯑꯩꯅ ꯁꯛꯄꯗꯣ, ꯑꯗꯨꯁꯨ ꯍꯟꯗꯛꯀꯤ ꯐꯤꯂꯝ ꯑꯦꯋꯥꯔꯗ ꯇꯧꯋꯤꯗꯅ, ꯑꯗꯨꯗ ꯑꯩꯈꯣꯏꯒꯤ ꯇ꯭ꯔꯥꯏꯕꯦꯜꯒꯤ ꯐꯤꯂꯝꯗ ꯑꯦꯋꯥꯔꯗ ꯂꯧꯈꯤꯕꯗꯣ, ꯑꯗꯨꯒꯤ ꯐꯤꯂꯝꯗꯁꯨ, ꯑꯗꯨꯒꯤ ꯐꯤꯂꯝ ꯑꯦꯋꯥꯔꯗ ꯍꯥꯏꯁꯦ ꯑꯩꯈꯣꯏ ꯃꯅꯤꯐꯥꯒꯤ ꯑꯣꯏꯗꯣꯏꯔꯥ? ꯃꯅꯤꯐꯥꯒꯤ ꯅꯠꯇ, ꯃꯅꯤꯐꯥ ꯍꯧꯗ꯭ꯔꯤꯉꯩꯗ ꯑꯃ ꯂꯩꯕꯗꯣ ꯀꯔꯤ? ꯁ꯭ꯇꯦꯠ ꯐꯤꯂꯝ ꯑꯦꯋꯥꯔꯗꯁꯦ꯫ ꯍꯣꯏ, ꯑꯗꯨꯗ꯫ ꯑꯣꯀꯦ, ꯑꯗꯨꯗ ꯐꯪꯈꯤꯕ꯫ ꯍꯣꯏ꯫ ꯏꯁꯩꯁꯦ, ꯁꯦꯝ ꯏꯁꯩꯁꯤꯗ ꯍꯣꯏ, ꯁꯦꯝ ꯏꯁꯩꯁꯤꯗ, ꯍꯣꯏ꯫ ꯑꯣꯀꯦ, ꯑꯦꯋꯥꯔꯗꯁꯨ ꯐꯪꯈ꯭ꯔꯦꯕ ꯏꯁꯩꯁꯦ꯫ ꯐꯤꯂꯝꯗꯨꯗ ꯑꯩꯒꯤ ꯏꯁꯩꯁꯦ ꯑꯃꯨꯛ ꯑꯦꯜꯕꯝꯗ ꯌꯥꯎꯕ ꯃꯇꯨꯡꯗ ꯑꯗꯨꯗ ꯑꯃꯨꯛ ꯌꯥꯎꯈꯤꯕꯅꯦꯕ꯫ ꯍꯥꯞꯆꯤꯟꯕꯅꯦꯕ꯫ ꯍꯣꯏ꯫ ꯑꯗꯣ ꯐꯤꯂꯝꯗꯨꯁꯤꯗ ꯍꯥꯞꯄ ꯃꯇꯨꯡꯁꯤꯗ ꯑꯦꯋꯥꯔꯗꯁꯨ ꯐꯪꯈꯤꯕꯅꯦꯕ꯫ ꯑꯦꯋꯥꯔꯗꯁꯨ ꯐꯪꯈꯤ꯫ ꯍꯟꯗꯛꯀꯤ 2017ꯒꯤꯁꯤꯗ꯫ ꯍꯣꯏ꯫ ꯑꯣꯀꯦ, ꯌꯥꯝ ꯅꯨꯡꯉꯥꯏꯖꯩ꯫ ꯑꯦꯋꯥꯔꯗ ꯐꯥꯎ ꯐꯪꯈ꯭ꯔꯕ ꯏꯁꯩꯅꯤ꯫ ꯑꯗꯨꯕꯨ ꯉꯁꯥꯏ ꯇꯥꯛꯄꯤꯕꯗ ꯑꯩꯈꯣꯏꯒꯤ ꯏꯁꯥꯅ ꯄꯥꯝꯖꯕ ꯄꯔꯁꯅꯦꯜ ꯁꯤꯡꯒꯔ ꯃꯌꯥꯝꯁꯤꯡꯁꯤ ꯇꯥꯔ ꯇꯥꯔꯒ, ꯍꯤꯟꯗꯤꯒꯤ ꯑꯣꯏꯕ ꯌꯥꯏ, ꯅꯠꯇ꯭ꯔꯒ ꯃꯅꯤꯄꯨꯔꯒꯤ ꯁꯤꯡꯒꯔ ꯃꯌꯥꯝꯁꯦ ꯇꯥꯔꯒ ꯃꯣꯏꯗꯒꯤ ꯂꯦꯁꯟꯁꯦ ꯂꯧꯔꯒ ꯏꯁꯥꯅ ꯁꯦꯜꯐ ꯄ꯭ꯔꯤꯄꯦꯔꯦꯁꯟ ꯇꯧꯕ, ꯁꯨꯝ ꯇꯝꯖꯕ, ꯄ꯭ꯔꯦꯛꯇꯤꯁ ꯇꯧꯖꯕꯅꯤ꯫ ꯑꯗꯣ ꯄ꯭ꯔꯦꯛꯇꯤꯁꯁꯤ ꯀꯌꯥꯝ ꯌꯥꯝꯅ, ꯆꯥꯡ ꯅꯥꯏꯅ ꯇꯧꯕꯤꯕ꯭ꯔꯥ, ꯅꯠꯇ꯭ꯔꯒ ꯁ꯭ꯀꯨꯜ ꯀꯣꯂꯦꯖ ꯆꯠꯄ, ꯌꯨꯝꯒꯤ ꯊꯕꯛ ꯇꯧꯕ, ꯑꯗ ꯀꯃꯥꯏꯅ ꯇꯧꯕꯤꯒꯦ ꯁꯤꯅꯤꯗ? ꯑꯗꯨꯝ ꯇꯧ ꯂꯩꯕ꯭ꯔꯥ, ꯅꯠꯇ꯭ꯔꯒ ꯑꯌꯨꯛꯇ ꯍꯧꯒꯠꯂꯒ ꯇꯧꯕ꯭ꯔꯥ, ꯅꯨꯡꯗꯥꯡꯗ ꯇꯧꯕ꯭ꯔꯥ? ꯄ꯭ꯔꯦꯛꯇꯤꯁꯁꯦ ꯀꯃꯥꯏꯅ ꯇꯧꯕꯤꯒꯦ ꯁꯤꯅ? ꯃꯌꯥꯝꯗꯤ ꯔꯤꯍꯔꯁ ꯇꯧꯕꯅ ꯍꯥꯏꯅꯩꯗ, ꯔꯤꯌꯥꯖ ꯇꯧꯕꯅ꯫ ꯁꯤꯁꯦ ꯇꯥꯏꯃꯤꯡꯗꯤ ꯐꯤꯛꯁ ꯑꯣꯏꯗꯦꯕꯀꯣ꯫ ꯑꯣꯏꯗꯦ꯫ ꯑꯗꯒꯤ ꯑꯩꯅ, ꯃꯔꯝꯗꯤ ꯑꯩꯁꯦ ꯏꯁꯩꯗ ꯊꯋꯥꯏ ꯌꯥꯎꯃꯟꯕꯅꯤꯅ ꯑꯩꯁꯦ ꯀꯔꯤ ꯍꯥꯏꯁꯤꯔꯥ, ꯇꯣꯏꯂꯦꯠ ꯆꯠꯄ ꯈꯪꯗꯦ, ꯑꯗꯒꯤ ꯏꯔꯨꯖꯕ ꯈꯪꯗꯦ, ꯑꯗꯒꯤ ꯀꯗꯥꯏꯗ ꯆꯠꯄ ꯈꯪꯗꯦ, ꯑꯗꯨꯝ ꯑꯩꯅ ꯁꯨꯝ ꯏꯁꯩ ꯁꯛ ꯂꯩꯕ꯫ ꯄ꯭ꯔꯦꯛꯇꯤꯁ ꯇꯧꯕ꯫ ꯑꯗꯒꯤ ꯑꯌꯨꯛ ꯉꯟꯇꯥ ꯍꯦꯛ ꯍꯧꯒꯠꯄꯗ ꯑꯩꯅ ꯏꯁꯩꯁꯦ, ꯒꯤꯇꯔꯁꯦ ꯂꯧꯊꯣꯛꯑꯒ ꯏꯁꯩꯁꯦ ꯁꯛꯏꯕꯅꯦ꯫ ꯑꯗꯒꯤ ꯑꯩꯒꯤ ꯅꯩꯕꯔꯁꯤꯡꯁꯤꯅ ꯃꯣꯏꯅꯁꯨ "ꯑꯁ, ꯇꯥꯅꯤꯡꯗ꯭ꯔꯦꯗ" ꯑꯗꯨꯝ ꯍꯥꯏ ꯂꯩꯕ꯫ ꯀꯔꯤꯒꯨꯝꯕ ꯑꯩꯅ ꯑꯗꯣ ꯑꯩꯅ ꯃꯣꯏꯅ ꯍꯥꯏꯔꯤꯁꯤꯡꯗꯣ ꯑꯩꯅ ꯇꯥꯕꯤꯔꯒ ꯑꯩꯅ ꯁꯛꯑꯝꯗ ꯇꯥꯔꯗꯤ ꯑꯩ ꯍꯧꯖꯤꯛ ꯃꯁꯤ ꯑꯣꯏꯔꯝꯗꯣ꯫ ꯑꯗꯨ ꯑꯣꯏꯔꯁꯨ ꯑꯩꯅ ꯑꯗꯨꯁꯤꯡꯗꯣ ꯑꯩꯒꯤ ꯁ꯭ꯇꯦꯞ ꯁ꯭ꯇꯣꯟ ꯑꯣꯏꯅ ꯂꯧꯔꯒꯀꯣ, ꯑꯩꯅ ꯑꯗꯨ ꯄ꯭ꯔꯦꯛꯇꯤꯁ ꯑꯩꯒꯤ ꯇꯧꯈꯤ, ꯁ꯭ꯇ꯭ꯔꯒꯜ ꯀꯟꯇꯤꯅ꯭ꯌꯨ ꯇꯧꯈꯤ꯫ ꯑꯣꯏꯕꯅꯤꯅ, ꯍꯣꯏ꯫ ꯑꯣꯀꯦ, ꯑꯗꯨꯕꯨ ꯍꯧꯖꯤꯛꯀꯤ 2009ꯗ ꯂꯥꯏꯐꯁꯦ ꯆꯦꯟꯖ ꯇꯧꯔꯦ ꯍꯥꯏꯇꯥꯔꯦ꯫ ꯉꯁꯥꯏꯒꯤ ꯃ꯭ꯌꯨꯖꯤꯛ ꯑꯦꯜꯕꯝꯁꯦ ꯊꯣꯛꯑꯦ, ꯏꯁꯩ 10 ꯊꯣꯛꯂꯛꯑꯦ, ꯑꯅꯤ ꯑꯃꯗꯤ ꯁꯨꯄꯔ ꯍꯤꯠ ꯑꯣꯏꯔꯦ꯫ ꯍꯣꯏ꯫ ꯁꯤꯒꯤ ꯑꯥꯐꯇꯔ this first album, ꯁꯤꯒꯤ ꯁꯛꯁꯦꯁ ꯍꯥꯏꯇꯥꯔꯦ, ꯁꯛꯁꯦꯁꯁꯤ ꯀꯃꯥꯏꯅ ꯇꯧꯕꯤꯒꯦ? ꯍꯥꯏꯗꯤ ꯃꯁꯤ ꯁꯛꯁꯦꯁ ꯑꯣꯏꯔꯦ, ꯍꯤꯠ ꯑꯣꯏꯔꯦ, ꯃꯌꯥꯝꯅ ꯄꯥꯝꯕꯤꯔꯦ, ꯃꯤꯅ ꯔꯤꯀꯛꯅꯥꯏꯖ ꯇꯧꯔꯦ ꯍꯥꯏꯕꯁꯦ ꯀꯃꯥꯏꯅ, ꯐꯤꯗꯕꯦꯛꯁꯦ ꯀꯃꯥꯏꯅ ꯈꯪꯕꯤꯈꯤ ꯍꯥꯏꯇꯥꯔꯦ? ꯃꯁꯤꯁꯦ ꯀꯩꯅꯣ, ꯅꯦꯠ ꯁꯤꯁꯇꯦꯝ ꯌꯥꯝ ꯆꯠꯄꯅꯤꯅꯀꯣ, ꯑꯗꯒꯤ ꯋꯥꯆꯞꯅꯤ ꯈꯪꯗꯦ, ꯐꯣꯟꯗ ꯃꯌꯥꯝ, ꯑꯗꯒꯤ ꯀꯥꯏꯗꯅꯣꯝ ꯆꯠꯂꯀꯥꯟꯁꯨ ꯑꯉꯥꯡꯁꯤꯡꯁꯤꯅ, ꯑꯉꯥꯡꯁꯤꯡ, ꯅꯨꯄꯤ ꯃꯆꯥꯁꯤꯡꯁꯨꯀꯣ, ꯆꯠꯂꯀꯥꯟꯗ ꯃꯣꯏꯁꯤꯅ "ꯅꯀꯣꯃ ꯊꯤꯝ ꯊꯨꯂꯦꯜ ꯗꯤꯡꯖꯣꯡ" ꯑꯗꯨ ꯑꯗꯨꯝ ꯁꯛ ꯂꯩꯕ꯫ ꯑꯗꯒꯤ ꯑꯩꯉꯣꯟꯗ ꯋꯥꯆꯞꯇ ꯏꯟꯕꯣꯛꯁꯇꯅꯦ ꯀꯩ ꯀꯩꯅꯣ ꯃꯌꯥꯝ ꯃꯤꯅ ꯐꯤꯗꯕꯦꯛ ꯄꯤꯔꯛꯏꯕꯀꯣ꯫ ꯑꯗꯒꯤ ꯑꯩꯅ ꯑꯗꯨꯝ ꯈꯪꯉꯦ꯫ ꯑꯗꯒꯤ ꯄ꯭ꯔꯣꯒ꯭ꯔꯥꯝ ꯆꯠꯂꯀꯥꯟꯗꯁꯨ ꯑꯩꯈꯣꯏꯅ ꯏꯁꯩ ꯁꯛꯑꯀꯥꯟꯗꯅꯁꯨ ꯃꯤ ꯃꯌꯥꯝꯁꯤꯅ ꯑꯩꯒꯤ ꯑꯗꯨꯝ ꯐꯣꯂꯣ ꯇꯧꯔꯛꯑꯦꯕꯀꯣ꯫ ꯇꯧꯔꯦ, ꯑꯗꯒꯤ ꯑꯣꯀꯦ꯫ ꯑꯗꯨꯝ ꯈꯪꯉꯦ꯫ ꯑꯩꯈꯣꯏꯅ ꯇꯥꯔꯤꯕ ꯏꯁꯩꯁꯤ ꯁꯤꯡꯒꯔꯁꯤ ꯁꯤ ꯂꯩꯔꯦꯀꯣ ꯍꯥꯏꯁꯦ꯫ ꯍꯣꯏ꯫ ꯑꯣꯀꯦ, ꯀꯣꯟꯁꯔꯠꯇ ꯊꯣꯛꯂꯛꯑꯀꯥꯟꯁꯤꯗ꯫ ꯍꯣꯏ꯫ ꯑꯣꯀꯦ, ꯑꯗꯨꯗꯩꯗꯤ ꯑꯗꯨꯒꯤ ꯑꯦꯜꯕꯝꯁꯤꯒꯤ ꯃꯇꯨꯡꯗꯩꯗꯤ ꯃꯌꯥꯝꯅ ꯀꯣꯟꯁꯔꯠꯇꯒ ꯀꯧꯕ ꯈꯣꯠꯄꯁꯦ ꯑꯗꯨꯝ ꯃꯁꯤꯡ ꯍꯦꯟꯒꯠꯂꯛꯄ꯭ꯔꯥ? ꯍꯣꯏ, ꯍꯣꯏ꯫ ꯀꯃꯥꯏꯅ ꯇꯧꯏ? ꯑꯗꯨꯗꯒꯤꯗꯤ ꯑꯩ ꯀꯣꯟꯁꯔꯠꯁꯤꯡꯁꯤꯗ ꯑꯗꯨꯝ ꯆꯠꯂꯦ꯫ ꯆꯥꯡ ꯅꯥꯏꯅ ꯑꯗꯨꯝ ꯇꯧꯔꯦꯕ꯫ ꯑꯣꯀꯦ, ꯑꯗꯨꯗꯩꯗꯤ ꯍꯧꯖꯤꯛ ꯃꯌꯥꯝꯅ ꯐꯥꯅ ꯄꯨꯅꯕ ꯉꯝꯗꯒꯤ ꯃꯃꯤꯡ ꯆꯠꯂꯦ꯫ ꯑꯗꯨꯒꯤ ꯃꯇꯨꯡꯗ ꯍꯥꯏꯗꯤ ꯑꯦꯜꯕꯝ ꯃꯈꯥ ꯇꯥꯅ ꯄꯨꯊꯣꯛꯄꯤꯈꯤꯕ꯭ꯔꯥ ꯉꯁꯥꯏꯒꯤ ꯑꯗꯨꯃꯥꯏꯅ ꯏꯁꯩ 5 5, 10 10 ꯃꯁꯤꯡ ꯌꯥꯝ ꯌꯥꯝꯅ ꯀꯃꯥꯏꯅ ꯇꯧꯔꯦ? ꯑꯗꯨ ꯍꯦꯛ ꯂꯣꯏꯔꯒ ꯑꯩꯒꯤ ꯄꯥꯔꯁꯣꯅꯦꯜꯒꯤ ꯑꯣꯏꯅ 5 10 ꯑꯣꯏꯅ ꯄꯨꯊꯣꯛꯇꯔꯦ꯫ ꯑꯗꯒꯤ ꯃꯔꯝꯗꯤ ꯐꯤꯂꯝꯗ ꯑꯃꯨꯛ ꯆꯪꯈ꯭ꯔꯦꯕꯀꯣ꯫ ꯑꯩꯁꯦ ꯑꯣꯀꯦ꯫ ꯐꯤꯂꯝ ꯃꯉꯥꯒꯤ ꯏꯁꯩꯁꯦ ꯑꯩꯅ ꯂꯣꯏ ꯁꯛꯑꯦꯕꯀꯣ꯫ ꯐꯤꯂꯝ ꯃꯌꯥꯝꯁꯦ ꯏꯌꯥꯝꯕꯒꯤ ꯉꯥꯛꯇꯅꯤꯀꯣ? ꯅꯠꯇꯦ꯫ ꯑꯇꯣꯞꯄꯒꯤꯁꯨ ꯌꯥꯎꯔꯤ? ꯑꯇꯣꯞꯄꯒꯤ, ꯏꯌꯥꯝꯕꯒꯤꯗꯤ ꯑꯃꯈꯛꯇꯅꯦꯕꯀꯣ꯫ ꯑꯃꯈꯛꯇꯅꯤ꯫ ꯑꯇꯩꯁꯤꯡꯗꯤ ꯑꯇꯣꯞꯄꯒꯤ? ꯑꯇꯣꯞꯄꯒꯤꯅꯦꯕ꯫ ꯐꯤꯂꯝ ꯃꯉꯥꯒꯤ? ꯍꯣꯏ꯫ ꯑꯗꯣ ꯐꯤꯂꯝ ꯃꯉꯥꯁꯤꯗ ꯏꯁꯩ ꯑꯅꯤ ꯑꯍꯨꯝ, ꯑꯅꯤ ꯑꯍꯨꯝꯗꯤ ꯑꯗꯨꯝ ꯌꯥꯎꯔꯝꯃꯅꯤ? ꯍꯣꯏ, ꯑꯅꯤ ꯑꯍꯨꯝ ꯑꯗꯨꯝ ꯌꯥꯎꯋꯦ꯫ ꯑꯗꯒꯤ ꯑꯣꯐꯤꯁꯤꯌꯦꯜ ꯚꯤꯗꯤꯑꯣ, ꯑꯗꯒꯤ ꯑꯣꯖꯥ ꯈꯥꯏꯂꯨꯟꯅ ꯇꯧꯔꯤꯕꯁꯤꯡꯗꯣ, ꯑꯗꯨꯒꯤꯗꯣ ꯑꯩꯅ ꯑꯣꯐꯤꯁꯤꯌꯦꯜꯒꯤ ꯑꯣꯏꯅ ꯑꯗꯨꯝ ꯃꯌꯥꯝ ꯑꯗꯨꯝ ꯆꯠꯂꯦ꯫ ꯑꯗꯨ ꯃꯔꯝꯗꯤ ꯂꯣꯏꯅ ꯄꯨꯊꯣꯛꯄꯗꯣ ꯉꯝꯗ꯭ꯔꯕꯅꯤꯅ, ꯑꯗꯒꯤ ꯏꯁꯣꯔꯅ ꯆꯥꯟꯕꯤꯗꯨꯅ ꯑꯩꯁꯦ ꯑꯣꯔꯗꯔꯁꯦ ꯑꯗꯨꯝ ꯂꯥꯛꯑꯦꯕꯀꯣ꯫ ꯑꯩ ꯏꯁꯩꯁꯦ ꯁꯤ ꯑꯩ ꯄꯥꯝꯃꯦ, ꯁꯤ ꯄꯥꯝꯃꯦ ꯑꯗꯨꯝ ꯍꯥꯏꯔꯦ, ꯄ꯭ꯔꯣꯗ꯭ꯌꯨꯁꯔ ꯃꯌꯥꯝ ꯂꯩꯔꯛꯑꯦꯕꯀꯣ꯫ ꯑꯣꯀꯦ꯫ ꯑꯗꯒꯤꯗꯤ ꯑꯩꯒꯤ ꯏꯁꯥꯒꯤꯗꯤ ꯇꯧꯕ ꯉꯝꯖꯗ꯭ꯔꯦ, ꯃꯤꯒꯤ ꯑꯣꯏꯅ ꯑꯗꯨꯝ ꯇꯧꯈ꯭ꯔꯦ꯫ ꯑꯣꯀꯦ, ꯐꯤꯂꯝ ꯃꯉꯥꯁꯨ ꯇꯧꯈ꯭ꯔꯦ, ꯏꯌꯥꯝꯕꯒꯤ ꯐꯤꯂꯝ ꯑꯃꯁꯨ ꯇꯧꯈ꯭ꯔꯦꯀꯣ꯫ ꯍꯣꯏ꯫ ꯑꯗꯒꯤ ꯃꯌꯥꯝ, ꯄ꯭ꯔꯣꯗ꯭ꯌꯨꯁꯔ ꯃꯌꯥꯝꯒꯤ ꯏꯁꯩ ꯃꯌꯥꯝ ꯁꯨꯝ ꯇꯧꯕꯤꯕꯗ, ꯍꯣꯏ, ꯏꯁꯥꯒꯤ ꯑꯦꯜꯕꯝ ꯄꯨꯊꯣꯛꯆꯕꯒꯤ ꯃꯇꯝ ꯂꯩꯇ꯭ꯔꯦ꯫ ꯍꯣꯏ꯫ ꯑꯣꯀꯦ, ꯑꯗꯨꯕꯨ ꯏꯁꯥꯒꯤ ꯇꯧꯗ ꯇꯥꯔꯒꯁꯨ ꯑꯇꯣꯞꯄꯒꯤ ꯃꯌꯥꯝꯁꯤ ꯊꯥꯔꯒ ꯀꯔꯝ ꯀꯔꯝꯕ ꯏꯁꯩꯁꯤꯡ ꯃꯃꯤꯡ ꯆꯠꯈꯤꯕ ꯂꯩ? ꯑꯩꯈꯣꯏꯅ ꯇꯥꯖꯕꯗ ꯑꯦꯜꯕꯝ ꯑꯣꯏꯔ ꯃꯥꯜꯂꯦ, ꯑꯣ ꯂꯨꯡꯗꯦꯅꯨ ꯍꯥꯏꯕ ꯏꯁꯩꯁꯦ꯫ ꯍꯣꯏ꯫ ꯑꯣ ꯂꯨꯡꯗꯦꯅꯨꯁꯨ ꯌꯥꯝꯅ ꯃꯃꯤꯡ ꯆꯠꯂꯦꯅ ꯇꯥꯖꯩ꯫ ꯑꯗꯨꯒ ꯁꯦꯝ ꯇꯥꯏꯇꯜꯁꯤꯗ ꯑꯩꯈꯣꯏꯒꯤ ꯂꯨꯡꯗꯦꯅꯨꯁꯦ, ꯍꯣꯏ, ꯐꯤꯂꯝ ꯑꯩꯈꯣꯏꯒꯤ ꯒꯦꯜꯖꯤꯡ ꯍꯥꯏꯕ ꯐꯤꯂꯝꯁꯤꯗꯁꯨ ꯏꯁꯩ ꯃꯌꯦꯛꯇꯤ ꯀꯩꯅꯣꯁꯦ ꯃꯥꯟꯅꯕ, ꯑꯣ ꯂꯨꯡꯗꯦꯅꯨ ꯍꯥꯏꯕ꯫ ꯍꯣꯏ, ꯍꯣꯏ, ꯃꯥꯟꯅꯩ, ꯃꯥꯟꯅꯩ꯫ ꯃꯥꯟꯅꯩꯀꯣ? ꯏꯁꯩ ꯑꯅꯤ ꯂꯩ, ꯃꯥꯟꯅꯩ꯫ ꯑꯅꯤꯃꯛ ꯂꯣꯏ ꯍꯤꯠ ꯑꯣꯏ ꯃꯥꯟꯅꯩ꯫ ꯑꯅꯤꯃꯛꯁꯦ ꯑꯗꯨꯝ ꯆꯠꯂꯦ ꯍꯥꯏꯇꯥꯔꯦ꯫ ꯑꯣꯀꯦ꯫ ꯑꯗꯣ 2009ꯗꯒꯤꯅ ꯍꯧꯖꯤꯛ ꯐꯥꯎꯁꯤꯗ ꯂꯦꯞꯇꯅ ꯏꯁꯥꯅ ꯈꯟꯕꯗ ꯏꯁꯩꯁꯦ ꯀꯌꯥꯃꯨꯛꯀꯗꯤ ꯇꯧꯕꯤꯔꯝꯃꯅꯤ? ꯑꯗꯣ ꯏꯁꯩꯁꯦ ꯀꯌꯥꯃꯨꯛ, 20ꯒꯨꯝꯕ ꯑꯣꯏꯔꯝꯗꯧ ꯃꯥꯜꯂꯦ꯫ ꯏꯁꯩ 20, 25 ꯑꯗꯨꯝ ꯑꯣꯏꯔꯝꯗꯧ ꯃꯥꯜꯂꯦ꯫ ꯏꯁꯩ 20, 10ꯗꯤ ꯑꯍꯥꯟꯕꯗ ꯑꯗꯨꯝ ꯂꯩꯈ꯭ꯔꯦꯗꯅ? ꯍꯣꯏ꯫ ꯑꯣꯀꯦ, 10ꯗꯤ ꯑꯍꯥꯟꯕꯗ ꯑꯗꯨꯝ ꯂꯩꯈ꯭ꯔꯦ꯫ ꯑꯣꯀꯦ, ꯑꯣ ꯂꯨꯡꯗꯦꯅꯨꯁꯦ ꯉꯁꯥꯏꯒꯤ ꯑꯍꯥꯟꯕꯒꯤ ꯑꯦꯜꯕꯝꯁꯤꯗ ꯅꯠꯇꯦꯀꯣ? ꯁꯤ ꯃꯇꯨꯡꯒꯤ ꯑꯣꯏꯗꯣꯏꯅꯦꯕ? ꯁꯤ ꯃꯇꯨꯡꯒꯤ ꯑꯣꯏꯒꯗꯕ꯫ ꯑꯣꯀꯦ, ꯑꯣꯀꯦ, ꯑꯗꯣ ꯑꯣ ꯂꯨꯡꯗꯦꯅꯨꯁꯨ ꯃꯃꯤꯡ ꯌꯥꯝ ꯆꯠꯂꯦ꯫ ꯑꯣ ꯂꯨꯡꯗꯦꯅꯨꯁꯨ ꯃꯇꯦꯛ ꯑꯃꯇꯪ ꯁꯛꯄꯤꯔꯝꯃꯨ꯫ ꯑꯣ ꯂꯨꯡꯗꯦꯅꯨꯁꯦ ꯀꯩ ꯍꯥꯏꯅꯣ? ꯑꯩꯅ ꯇꯥꯖꯕꯗ ꯑꯩꯒꯤ ꯅꯨꯡꯁꯤꯕꯤ ꯍꯥꯏꯕ ꯑꯗꯨꯃꯥꯏꯅ꯫ ꯍꯣꯏ, ꯑꯗꯨꯒ ꯑꯗꯨꯝ ꯍꯥꯏꯇꯥꯔꯦ꯫ ꯑꯗꯣ ꯑꯃꯁꯦ ꯍꯧꯖꯤꯛꯀꯤ ꯑꯩꯅ ꯁꯛꯀꯗꯕꯁꯦ ꯐꯤꯂꯝꯒꯤ ꯑꯣꯏꯒꯗ꯭ꯔꯥ, ꯅꯠꯇ꯭ꯔꯒ ꯑꯣꯐꯤꯁꯤꯌꯦꯜꯒꯤꯗꯤ ꯑꯣꯏꯒꯗ꯭ꯔꯥ? ꯑꯣꯐꯤꯁꯤꯌꯦꯜ ꯃ꯭ꯌꯨꯖꯤꯛ ꯚꯤꯗꯤꯑꯣꯁꯦ꯫ ꯑꯣ꯫ ꯃ꯭ꯌꯨꯖꯤꯛ ꯑꯦꯜꯕꯝ ꯍꯥꯏꯒꯗ꯭ꯔꯥ? ꯃ꯭ꯌꯨꯖꯤꯛ ꯑꯦꯜꯕꯝꯁꯤꯗꯤ ꯍꯧꯖꯤꯛꯀꯤ ꯑꯣꯖꯥ ꯈꯥꯏꯂꯨꯅ ꯑꯣꯖꯥ ꯈꯥꯏꯂꯨꯟ꯫ ꯑꯣꯖꯥ ꯈꯥꯏꯂꯨꯟꯁꯦ ꯑꯩꯈꯣꯏꯒꯤ ꯏꯝꯄꯦꯛ ꯇꯤꯚꯤꯒꯤ ꯑꯩꯈꯣꯏꯒꯤ ꯀꯨꯀꯤ ꯄ꯭ꯔꯣꯒ꯭ꯔꯥꯝꯒꯤ ꯄ꯭ꯔꯣꯗ꯭ꯌꯨꯁꯔꯅꯦ ꯃꯥꯁꯦ꯫ ꯃꯥ ꯑꯩꯈꯣꯏ ꯈꯥꯏꯂꯨꯟ, ꯈꯥꯏꯂꯨꯟ ꯍꯥꯏꯕꯤꯔꯤꯁꯦ꯫ ꯍꯣꯏ꯫ ꯑꯣꯀꯦ, ꯄ꯭ꯂꯤꯖ꯫ ꯑꯣ ꯂꯨꯡꯗꯩꯅꯨ, ꯍꯣ, ꯑꯣ ꯂꯨꯡꯗꯩꯅꯨ, ꯀꯥꯂꯨꯡꯁꯦꯠꯅ ꯊꯤꯝꯊꯨ ꯍꯤꯜꯂꯦꯜ ꯗꯤꯡꯕꯧ ꯀꯥꯅꯣ, ꯍꯣ, ꯑꯣ ꯂꯨꯡꯗꯩꯅꯨ, ꯍꯣ, ꯑꯣ ꯂꯨꯡꯗꯩꯅꯨ, ꯀꯥꯂꯨꯡꯁꯦꯠꯅ ꯊꯤꯝꯊꯨ ꯍꯤꯜꯂꯦꯜ ꯗꯤꯡꯕꯧ ꯀꯥꯅꯣ꯫ ꯏꯗꯤ ꯉꯥ ꯂꯨꯡꯁꯤꯅ ꯍꯦꯜꯂꯧꯕ ꯉꯥ, ꯎꯃꯅꯥ ꯍꯤꯝꯍꯤꯟꯒꯦꯂꯣ ꯂꯨꯡꯗꯩ꯫ ꯑꯣ ꯂꯨꯡꯗꯩꯅꯨ, ꯍꯣ, ꯑꯣ ꯂꯨꯡꯗꯩꯅꯨ, ꯀꯥꯂꯨꯡꯁꯦꯠꯅ ꯊꯤꯝꯊꯨ ꯍꯤꯜꯂꯦꯜ ꯈꯨꯗꯤꯡꯕꯧ ꯀꯥꯅꯣ꯫ ꯑꯣꯁꯝ! ꯑꯩꯈꯣꯏ ꯃꯅꯤꯄꯨꯔꯤ ꯂꯣꯟꯗ ꯅꯩꯔꯦ ꯍꯥꯏꯕꯗꯨ ꯉꯁꯤ ꯑꯩꯈꯣꯏꯒꯤ ꯃꯦꯃꯤꯟꯅ ꯅꯩꯔꯦ꯫ ꯑꯣꯀꯦ, ꯃꯦꯃꯤꯟ, ꯁꯤꯒꯤ ꯁꯦꯝ ꯃꯃꯤꯡꯁꯤꯗ ꯃꯌꯦꯛꯇꯤ ꯃꯥꯟꯅꯔꯝꯗꯧ ꯃꯥꯟꯗꯦ, ꯃꯈꯥ ꯇꯥꯅ ꯂꯤꯔꯤꯛꯁ ꯃꯥꯟꯅꯔꯝꯗꯧ ꯃꯥꯟꯗ꯭ꯔꯦ꯫ ꯑꯣꯟꯂꯤ ꯐꯥꯔꯁ ꯋꯥꯔꯗꯁꯦ ꯃꯥꯟꯅꯕ ꯃꯥꯜꯂꯦ, ꯑꯩꯈꯣꯏ ꯂꯨꯡꯗꯦꯅꯨꯁꯦ꯫ ꯍꯣꯏ꯫ ꯒꯦꯜꯖꯤꯡ ꯐꯤꯂꯝꯒꯤ ꯏꯁꯩꯁꯦꯀꯣ꯫ ꯍꯣꯏ꯫ ꯑꯣꯀꯦ, ꯑꯣꯟꯂꯤ ꯑꯩꯈꯣꯏ ꯉꯁꯥꯏꯒꯤ ꯑꯣ ꯂꯨꯡꯗꯦꯅꯨ ꯍꯥꯏꯕꯁꯤꯗꯪꯅꯦ ꯃꯥꯟꯅꯩꯁꯦ꯫ ꯑꯇꯩꯗꯤ ꯃꯥꯟꯅꯗ꯭ꯔꯦ꯫ ꯑꯇꯩꯗꯤ ꯃꯥꯟꯅꯗꯦ꯫ ꯑꯣꯀꯦ, ꯁꯤꯒꯤ ꯐꯤꯂꯝꯁꯤꯗꯤ ꯀꯃꯥꯏꯅ ꯇꯧꯕꯤꯈꯤ? ꯁꯤꯒꯤ ꯔꯦꯁꯄꯣꯟꯁ ꯍꯥꯏꯒꯗ꯭ꯔꯥ, ꯐꯤꯂꯝꯁꯤ ꯑꯗꯨꯝ ꯃꯃꯤꯡ ꯆꯠꯈꯤꯕ꯭ꯔꯥ ꯏꯁꯩꯁꯤꯅ ꯃꯔꯝ ꯑꯣꯏꯗꯨꯅ? ꯁꯤ ꯏꯁꯩꯁꯦ ꯑꯩꯈꯣꯏꯅ ꯉꯁꯥꯏꯅ ꯑꯩꯅ ꯉꯁꯥꯏ ꯍꯥꯏꯈꯤꯕ ꯑꯩꯈꯣꯏ ꯇꯥꯃꯣꯒꯤ, ꯑꯩꯈꯣꯏ ꯗꯥꯒꯤ ꯐꯤꯂꯝꯗꯨ ꯑꯣꯏꯕ꯫ ꯑꯣ, ꯇꯥꯃꯣꯒꯤ ꯐꯤꯂꯝꯁꯤꯅꯦꯕ ꯒꯦꯜꯖꯤꯡ ꯍꯥꯏꯁꯦ꯫ ꯍꯣꯏ꯫ ꯑꯣꯀꯦ, ꯏꯌꯥꯝꯕ ꯉꯁꯥꯏꯒꯤ ꯍꯦꯛ ꯃꯊꯛꯁꯤꯒꯤ ꯐꯤꯂꯝꯗꯣ ꯒꯦꯜꯖꯤꯡꯒꯤ ꯒꯦꯜꯖꯤꯡ ꯍꯥꯏꯕ ꯐꯤꯂꯝꯁꯦ ꯏꯌꯥꯝꯕꯅ ꯄꯨꯊꯣꯛꯄꯅꯦꯕ꯫ ꯍꯣꯏ꯫ ꯗꯥꯏꯔꯦꯛꯇꯔ ꯃꯥꯒꯤꯅꯤ, ꯄ꯭ꯔꯣꯗ꯭ꯌꯨꯁꯔꯁꯨ ꯃꯥꯅꯤ꯫ ꯃꯥꯅ ꯂꯣꯏꯅ꯫ ꯑꯣꯀꯦ, ꯑꯗꯨꯗ ꯏꯅꯥꯎꯄꯥ ꯑꯃ ꯑꯣꯏꯅ ꯏꯁꯩ ꯁꯛꯈꯤꯕꯅꯦꯕ꯫ ꯑꯗꯒꯤ ꯑꯩ ꯏꯅꯥꯎꯅꯨꯄꯥꯗꯨꯁꯨꯅ ꯑꯃꯨꯛ ꯑꯦꯛ ꯑꯣꯏꯕ꯫ ꯑꯦꯛ ꯇꯧꯕ꯫ ꯑꯣꯀꯦ, ꯐꯦꯃꯤꯂꯤꯒꯤ ꯄ꯭ꯔꯣꯗꯛꯁꯟ꯫ ꯐꯦꯃꯤꯂꯤ ꯄ꯭ꯔꯣꯗꯛꯁꯟ ꯍꯥꯏꯇꯥꯔꯦ꯫ ꯑꯣꯀꯦ, ꯏꯁꯩ ꯃꯃꯤꯡꯁꯨ ꯌꯥꯝ ꯆꯠꯂꯦ, ꯐꯦꯃꯤꯂꯤꯒꯤ ꯏꯅꯥꯎꯄꯥꯅ ꯑꯦꯛ ꯇꯧꯔꯦ, ꯃꯌꯥꯝꯕꯅ ꯏꯁꯩ ꯑꯃꯨꯛ ꯁꯛꯑꯦ, ꯑꯗꯨꯒ ꯃꯌꯥꯝꯕ ꯍꯦꯛ ꯃꯊꯛꯇꯨꯅ ꯑꯃꯨꯛ ꯄ꯭ꯔꯣꯗ꯭ꯌꯨꯁꯔ, ꯗꯥꯏꯔꯦꯛꯇꯔ ꯑꯣꯏꯔꯦ꯫ ꯏꯁꯩꯁꯤ ꯑꯃꯨꯛ ꯇꯥꯃꯤꯟꯅꯔꯁꯤ, ꯂꯨꯡꯗꯦꯅꯨꯁꯤ, ꯑꯣ ꯂꯨꯡꯗꯦꯅꯨ꯫ ꯑꯣ ꯂꯨꯡꯗꯦꯅꯨ ꯅꯥꯃꯦꯜ ꯍꯣꯏꯅꯆꯨ ꯀꯌꯥ ꯂꯧꯗꯦ ꯅꯥꯄꯃꯥꯏ ꯑꯥꯡꯗꯪꯅꯦ ꯀꯣꯏ ꯁꯟꯂꯧꯖꯦꯅꯤꯅꯣ ꯀꯂꯨꯡꯁꯤꯠꯅ ꯅꯥꯐꯜꯄꯣꯏ ꯂꯦꯟꯂꯥꯡ ꯀꯨꯝ ꯈꯣ ꯎꯡꯀꯤ ꯍꯩ ꯍꯦꯟ ꯅꯤꯂꯦ ꯂꯥ ꯆꯥꯖꯤꯡ ꯖꯣꯡ ꯂꯦ ꯀꯂꯨꯡꯁꯤꯅꯕꯥꯡ ꯆꯨꯜꯇꯦ ꯎꯝꯄꯣꯟꯇꯦ꯫ ꯑꯣꯁꯝ, ꯑꯣꯁꯝ꯫ ꯌꯥꯝ ꯐꯖꯅ ꯁꯛꯄꯤꯔꯦ ꯏꯁꯩꯁꯦ꯫ ꯑꯣꯖꯥꯒꯤ ꯈꯣꯟꯖꯦꯜꯁꯦ ꯑꯩꯈꯣꯏꯒꯤ ꯃꯦꯃꯤꯟꯒꯤ ꯈꯣꯟꯖꯦꯜꯁꯦ ꯍꯥꯏꯇꯥꯔꯦ, ꯌꯥꯝꯅ ꯑꯦꯛꯁꯄ꯭ꯔꯦꯁꯤꯞꯁꯨ ꯑꯣꯏꯕ, ꯑꯗꯨꯒ ꯌꯥꯝꯅ ꯊꯋꯥꯏ ꯌꯥꯎꯅ ꯁꯛꯄꯗꯣ, ꯂꯨꯞꯄꯒ ꯁꯛꯄꯁꯦ, ꯑꯁꯤ ꯌꯥꯝ ꯐꯖꯩ꯫ ꯑꯗꯨꯃꯛꯅꯁꯨꯅꯦ ꯍꯦꯟꯅ ꯑꯩꯈꯣꯏꯅ ꯇꯥꯕꯗꯁꯨ ꯅꯨꯡꯉꯥꯏꯖꯔꯤꯁꯦ꯫ ꯑꯩꯈꯣꯏ ꯂꯣꯟ ꯈꯪꯗ ꯇꯥꯔꯒꯁꯨ ꯑꯦꯛꯁꯄ꯭ꯔꯦꯁꯟꯁꯤꯅ ꯑꯩꯈꯣꯏꯗ ꯐꯤꯜ ꯇꯧꯕ ꯉꯝꯖꯕꯁꯦ, ꯇꯨ ꯆꯨꯡꯕ ꯉꯝꯕꯁꯦ꯫ ꯑꯣꯀꯦ, ꯑꯗꯣ ꯉꯁꯥꯏ ꯇꯥꯛꯄꯤꯕꯗ ꯉꯁꯥꯏꯁꯨ ꯍꯥꯏꯕꯤꯈꯤꯕ ꯑꯩꯈꯣꯏꯒꯤ ꯍꯤꯟꯗꯤꯒꯤ ꯁꯤꯡꯒꯔ, ꯃꯅꯤꯄꯨꯔꯤ ꯁꯤꯡꯒꯔ ꯃꯌꯥꯝ ꯇꯥꯏ ꯍꯥꯏ꯫ ꯑꯗꯣ ꯃꯅꯤꯄꯨꯔꯤ ꯏꯁꯩꯒꯁꯨ ꯑꯗꯨꯝ ꯁꯛꯄꯤꯕ ꯌꯥꯎꯕ꯭ꯔꯥ, ꯀꯃꯥꯏꯅ ꯇꯧꯏ? ꯑꯗꯨꯝ ꯉꯁꯥꯏ ꯄ꯭ꯔꯦꯛꯇꯤꯁ ꯇꯧꯋꯦ ꯍꯥꯏꯕꯅꯤꯅ ꯃꯅꯤꯄꯨꯔꯤ ꯏꯁꯩꯗꯨꯁꯨ ꯇꯥꯔꯒ ꯑꯗꯨꯝ ꯁꯛꯑꯝꯗꯧ ꯃꯥꯜꯂꯦ꯫ ꯍꯣꯏ, ꯍꯤꯟꯗꯤꯒꯤꯗꯤ ꯑꯗꯨꯝ ꯁꯛꯑꯦ꯫ ꯍꯪꯖꯔꯣꯏ, ꯍꯤꯟꯗꯤꯁꯦ ꯑꯩꯈꯣꯏ ꯃꯅꯤꯄꯨꯔꯗ ꯌꯥꯅꯗꯕꯅꯤꯅꯀꯣ꯫ ꯃꯅꯤꯄꯨꯔꯒꯤ ꯈꯤꯇꯪ ꯍꯥꯏꯕꯤꯌꯨ, ꯃꯅꯤꯄꯨꯔꯤ ꯏꯁꯩ ꯀꯅꯥ ꯀꯅꯥꯗꯤ ꯑꯗꯨꯝ ꯇꯥꯕꯤ? ꯑꯩꯅ ꯑꯉꯥꯡ ꯑꯣꯏꯔꯤꯉꯩ ꯌꯥꯝ ꯄꯥꯝꯖꯕ ꯁꯤꯡꯒꯔꯁꯤꯗꯤ ꯑꯣꯖꯥ ꯁꯣꯃꯤ ꯀꯨꯃꯥꯔꯅꯤ꯫ ꯑꯣꯖꯥ ꯁꯣꯃꯤ ꯀꯨꯃꯥꯔꯁꯦ꯫ ꯃꯥꯒꯤ ꯏꯁꯩ ꯑꯩꯅ ꯌꯥꯝ ꯄꯥꯝꯖꯕ꯫ ꯑꯣꯀꯦ꯫ ꯃꯁꯛ ꯌꯥꯝ ꯎꯅꯤꯡꯕ ꯑꯩꯅ꯫ ꯃꯥꯁꯦ ꯌꯥꯝꯅ ꯄꯥꯝꯖꯕꯅꯦꯕ ꯑꯩꯅ꯫ ꯑꯗꯒꯤ ꯑꯇꯩꯗꯨꯕꯨꯁꯨ ꯄꯥꯝꯃꯦ, ꯑꯗꯨ ꯑꯣꯏꯔꯁꯨ ꯑꯩꯅ ꯑꯉꯥꯡ ꯑꯣꯏꯔꯤꯉꯩ ꯃꯥ ꯄꯥꯝꯖꯔꯛꯄꯁꯦ ꯍꯦꯟꯅ ꯏꯝꯄꯦꯛ ꯂꯩꯈꯤꯕꯗꯣ꯫ ꯁ꯭ꯋꯥꯃꯤ ꯀꯨꯃꯥꯔꯅꯤ꯫ ꯑꯗꯣ ꯑꯣꯖꯥ ꯁ꯭ꯋꯥꯃꯤ ꯀꯨꯃꯥꯔꯒ ꯄꯔꯁꯅꯦꯜꯂꯤ ꯎꯅꯕꯒꯤ ꯇꯥꯟꯖꯥꯗꯤ ꯐꯪꯕꯤꯈ꯭ꯔꯕ꯭ꯔꯥ? ꯐꯪꯗ꯭ꯔꯤ꯫ ꯐꯪꯗ꯭ꯔꯤ꯫ ꯍꯧꯖꯤꯛ ꯐꯥꯎꯕ ꯐꯪꯗ꯭ꯔꯤ꯫ ꯑꯣꯀꯦ, ꯑꯣꯖꯥ ꯁ꯭ꯋꯥꯃꯤ ꯀꯨꯃꯥꯔꯕꯨ ꯌꯥꯝ ꯄꯥꯝꯖꯕ ꯑꯩꯈꯣꯏꯒꯤ ꯃꯦꯃꯦꯟ ꯍꯥꯎꯀꯤꯞꯅꯤ, ꯏꯁꯩꯁꯨ ꯌꯥꯝ ꯐꯖꯅ ꯁꯛꯄꯤꯕ꯫ ꯑꯗꯣ ꯑꯣꯖꯥꯒꯁꯨ ꯎꯅꯕ ꯄꯥꯝꯃꯦ ꯍꯥꯏꯕꯅꯤ꯫ ꯑꯣꯖꯥ ꯁ꯭ꯋꯥꯃꯤ ꯀꯨꯃꯥꯔꯁꯦ ꯑꯩꯈꯣꯏꯒꯤ ꯃꯅꯨꯡ ꯍꯨꯠꯅ ꯁꯦꯇꯔꯗꯦ ꯅꯥꯏꯠ ꯁꯣꯁꯦ ꯑꯗꯨꯝ ꯇꯣꯏꯅ ꯌꯦꯡꯕ ꯑꯩꯈꯣꯏ ꯑꯣꯖꯥꯅꯤ꯫ ꯑꯗꯨꯅ ꯁꯣꯏꯗꯅ ꯉꯁꯤ ꯃꯦꯃꯦꯟ ꯍꯥꯎꯀꯤꯞꯁꯦ ꯑꯣꯖꯥ ꯁ꯭ꯋꯥꯃꯤ ꯀꯨꯃꯥꯔ ꯌꯨꯝꯗ ꯌꯦꯡꯉꯝꯗꯧ ꯃꯥꯜꯂꯤ꯫ ꯌꯦꯡꯕꯒ ꯁꯣꯏꯗꯅ ꯎꯅꯕꯒꯤ ꯇꯥꯟꯖꯥꯁꯨ ꯑꯗꯨꯝ ꯄꯤꯕꯤꯔꯛꯇꯧ ꯃꯥꯜꯂꯦ ꯑꯣꯖꯥꯅꯀꯣ꯫ ꯑꯣꯀꯦ, ꯑꯗꯣ ꯑꯣꯖꯥ ꯁ꯭ꯋꯥꯃꯤ ꯀꯨꯃꯥꯔꯒꯤ ꯏꯁꯩ ꯅꯤꯡꯁꯤꯡꯕꯤꯔꯒꯗꯤ ꯃꯇꯦꯛ ꯑꯃꯇꯪ ꯁꯛꯄꯤꯕ ꯌꯥꯒꯗ꯭ꯔꯥ? ꯑꯃ ꯁꯛꯆꯒꯦ꯫ ꯑꯉꯥꯡ ꯑꯣꯏꯔꯤꯉꯩꯗꯒꯤ ꯑꯩꯅ ꯄꯥꯝꯖꯔꯛꯄ ꯏꯁꯩ ꯑꯃ꯫ ꯍꯣꯏ, ꯍꯣꯏ꯫ ꯏꯁꯩꯒꯤ ꯃꯃꯤꯡꯁꯤꯅ ꯈꯝꯕꯟ ꯆꯥꯎꯕꯤ ꯍꯥꯏꯗꯅ꯫ ꯑꯣꯀꯦ, ꯄ꯭ꯂꯤꯖ꯫ ꯈꯝꯕꯟ ꯆꯥꯎꯏ ꯍꯥꯏꯗꯨꯅ ꯅꯪꯅ ꯑꯩꯕꯨ ꯁꯥꯎꯔꯤꯕꯗꯣ, ꯑꯩꯅ ꯅꯪꯕꯨ ꯍꯦꯟꯅ ꯅꯨꯡꯁꯤꯔꯝꯗ꯭ꯔꯕ ꯈꯣꯡꯊꯥꯡ ꯈꯨꯗꯤꯡ ꯌꯦꯡꯂꯝꯂꯣꯏ꯫ ꯑꯩꯅ ꯅꯪꯕꯨ ꯁꯥꯎꯔꯤꯗꯣ, ꯅꯪꯅ ꯑꯩꯕꯨ ꯁꯥꯎꯔꯤꯗꯣ, ꯑꯩꯒꯤ ꯊꯃꯣꯏ ꯈꯪꯂꯝꯂꯕ ꯅꯪꯅ ꯑꯩꯕꯨ ꯍꯦꯟꯅ ꯅꯨꯡꯁꯤꯔꯝꯒꯅꯤ꯫ ꯅꯪꯅ ꯑꯩꯕꯨ ꯍꯦꯟꯅ ꯅꯨꯡꯁꯤꯔꯝꯒꯅꯤ꯫ ꯇꯥ ꯅꯥ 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 ꯇꯥ ꯅꯥ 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 ꯅꯥ꯫ ꯑꯣꯁꯝ꯫ ꯌꯥꯝ ꯐꯖꯈ꯭ꯔꯦ꯫ ꯑꯣꯖꯥ ꯁ꯭ꯋꯥꯃꯤ ꯀꯨꯃꯥꯔꯁꯨ ꯁꯣꯏꯗꯅ ꯍꯔꯥꯎꯔꯝꯒꯅꯤ ꯈꯜꯂꯤ ꯑꯩꯈꯣꯏꯒꯤ ꯃꯦꯃꯦꯟꯅ ꯁꯛꯄꯤꯔꯤꯁꯦ꯫ ꯍꯥꯏꯕꯤꯌꯨ, ꯍꯥꯏꯕꯤꯌꯨ꯫ ꯑꯣꯖꯥ ꯁ꯭ꯋꯥꯃꯤ ꯀꯨꯃꯥꯔꯅ ꯑꯩꯒꯤ ꯏꯁꯩ ꯁꯛꯈꯤꯕꯗꯣ ꯑꯩꯅ ꯂꯥꯟꯈꯤꯕꯁꯨ ꯌꯥꯎꯔꯝꯕ ꯌꯥꯏ, ꯃꯔꯝꯗꯤ ꯑꯩꯅ ꯌꯥꯝ ꯄꯥꯝꯖꯕꯒꯤ ꯁꯛꯄꯒꯤ ꯋꯥꯅꯤ, ꯑꯗꯒꯤ ꯁꯣꯏꯈꯤꯕ ꯂꯥꯟꯈꯤꯕ ꯂꯩꯔꯁꯨ ꯉꯥꯛꯄꯤꯒꯅꯤ ꯍꯥꯏꯅ ꯍꯥꯏꯖꯩ꯫ ꯑꯩꯈꯣꯏ ꯑꯣꯖꯥ ꯌꯥꯝ ꯐꯕꯅꯤ, ꯑꯩꯈꯣꯏ ꯄꯨꯛꯆꯦꯜ ꯌꯥꯝ ꯆꯥꯎꯕ ꯑꯣꯖꯥꯅꯤ, ꯁꯣꯏꯗꯅ ꯑꯗꯨꯝ ꯑꯩꯈꯣꯏ ꯉꯥꯛꯄꯤꯒꯅꯤ ꯈꯟꯖꯩ꯫ ꯑꯣꯀꯦ, ꯑꯗꯣ ꯏꯁꯩꯁꯤ ꯉꯁꯥꯏꯒꯤ ꯑꯩꯈꯣꯏꯒꯤ ꯁꯨꯃꯥꯏꯅ ꯈꯤꯇꯪ ꯑꯩꯈꯣꯏꯒꯤ ꯉꯁꯥꯏ ꯍꯥꯏꯕ ꯑꯩꯈꯣꯏ ꯏꯟꯗꯤꯌꯥꯒꯤ ꯏꯁꯩ ꯍꯥꯏꯇꯥꯔꯦ, ꯍꯤꯟꯗꯨꯁꯇꯥꯅꯤ ꯍꯥꯏꯒꯗ꯭ꯔꯥ, ꯑꯩꯈꯣꯏ ꯃꯇꯝ ꯏꯁꯩ ꯁ꯭ꯇꯥꯏꯜꯁꯦ ꯁꯤꯗ ꯁꯨꯝ ꯁꯛꯄꯤꯕꯅꯤꯅ, ꯁꯤꯗ ꯑꯩꯈꯣꯏ ꯉꯁꯥꯏ ꯇꯝꯃꯛꯇꯦ ꯍꯥꯏꯕꯅꯤꯅ ꯏꯁꯥꯅ ꯁꯨꯝ ꯄ꯭ꯔꯦꯛꯇꯤꯁꯄꯨꯗꯤ ꯇꯧꯔꯒ ꯑꯗꯨꯁꯨ ꯇꯝꯕ ꯃꯈꯜ ꯑꯃꯅꯤ, ꯃꯌꯥꯝꯒꯤ ꯑꯣꯖꯥ ꯃꯌꯥꯝꯒꯤ ꯇꯥꯔꯒ ꯇꯝꯕ ꯍꯥꯏꯁꯦ꯫ ꯑꯗꯨꯕꯨ ꯐꯣꯔꯃꯦꯜꯂꯤ ꯃꯈꯥ ꯇꯥꯅ ꯇꯝꯕꯤꯒꯦ ꯀꯥꯏꯅ ꯈꯟꯕꯒꯤ ꯋꯥꯈꯜꯒꯗꯤ ꯈꯟꯕꯤꯕ꯭ꯔꯥ? ꯀꯔꯤ ꯐꯤꯜ ꯇꯧꯕꯤ ꯁ꯭ꯋꯥꯏ ꯃꯇꯥꯡꯁꯤꯗ? ꯁ꯭ꯇꯗꯤ, ꯏꯪꯂꯤꯁ, ꯑꯩꯈꯣꯏꯒꯤ ꯃ꯭ꯌꯨꯖꯤꯛꯁꯦ ꯁ꯭ꯇꯗꯤ ꯇꯧꯅꯩꯗꯅ, ꯃꯌꯥꯝ ꯑꯗꯨꯝ ꯇꯝꯅꯩꯗꯅ꯫ ꯑꯗ ꯏꯁꯥꯒꯤꯗꯤ ꯀꯔꯤ ꯋꯥꯈꯜ? ꯑꯩꯁꯦ ꯇꯁꯦꯡꯅ ꯑꯩꯁꯦ ꯃ꯭ꯌꯨꯖꯤꯛꯇꯤ ꯌꯥꯝ ꯊꯋꯥꯏ ꯌꯥꯎꯕꯅꯦ, ꯑꯗꯨ ꯑꯣꯏꯔꯁꯨ ꯑꯩꯈꯣꯏ ꯏꯃꯥ ꯄꯥꯕꯨꯡꯁꯤꯅ ꯃꯣꯏꯅ ꯈꯜꯂꯤꯁꯤꯅ, ꯑꯩ ꯏꯆꯥ ꯅꯨꯄꯥꯁꯦ, ꯃꯥꯁꯦ ꯂꯥꯏꯔꯤꯛ ꯂꯣꯏ, ꯒ꯭ꯔꯦꯖꯨꯑꯦꯁꯟ ꯂꯣꯏꯔꯒ ꯃꯥꯁꯦ ꯊꯕꯛ ꯃꯆꯥ ꯑꯃꯇꯪ ꯑꯣꯏꯔꯁꯨ ꯁꯤꯁꯤꯅꯦ꯫ ꯃꯔꯝꯗꯤ ꯑꯩꯈꯣꯏ ꯇꯁꯦꯡꯅ ꯍꯥꯏꯔꯕꯗ ꯑꯩꯈꯣꯏꯒꯤ ꯀꯨꯀꯤ ꯁꯣꯁꯥꯏꯇꯤꯁꯦ ꯑꯁꯤꯒꯨꯝꯕ ꯑꯥꯔꯠꯁꯤꯗꯀꯣ, ꯑꯩꯈꯣꯏꯒꯤꯁꯤ ꯄ꯭ꯔꯣꯃꯣꯁꯟꯁꯦ ꯈꯔ ꯋꯥꯠꯂꯦ꯫ ꯈꯔ ꯋꯥꯠꯄ꯫ ꯃꯔꯝꯗꯤ ꯁꯞꯄꯣꯔꯇꯤꯡꯁꯦ ꯈꯔ ꯋꯥꯠꯄꯅꯤꯅ, ꯑꯗꯒꯤ ꯄ꯭ꯔꯣꯐꯦꯁꯅꯦꯜ ꯑꯣꯏꯅ ꯆꯠꯀꯦ ꯍꯥꯏꯔꯗꯤ ꯑꯩꯈꯣꯏꯒꯤ ꯑꯦꯐꯦꯛ ꯃꯌꯥꯝ ꯂꯩꯔꯛꯀꯅꯤ꯫ ꯑꯗꯨꯅ ꯇꯁꯦꯡꯅ ꯍꯥꯏꯔꯕꯗ ꯑꯩꯁꯦ ꯄꯥꯔꯠ ꯇꯥꯏꯝ ꯑꯣꯏꯅ ꯍꯦꯛꯇ ꯇꯧꯔꯝ, ꯃꯔꯝꯗꯤ ꯑꯗꯨ ꯑꯩꯅ ꯄ꯭ꯔꯣꯐꯦꯁꯅꯦꯜ ꯂꯥꯏꯟ ꯆꯠꯄꯤꯔꯒꯁꯨ ꯁꯣꯁꯥꯏꯇꯤꯅ ꯀꯌꯥꯝ ꯁꯞꯄꯣꯔꯠ ꯇꯧꯕꯤꯗ꯭ꯔꯗꯤ, ꯑꯗꯨ ꯑꯩꯒꯤ ꯐ꯭ꯌꯨꯆꯔꯒꯤ ꯀꯦꯔꯤꯌꯔꯗꯤ ꯂꯣꯏ ꯔꯨꯏꯟ ꯑꯣꯏꯒꯗꯕꯅꯤꯅꯀꯣ꯫ ꯑꯗꯣ ꯑꯗꯨꯕꯨ ꯑꯩ ꯋꯥꯈꯟꯗ ꯁꯞꯄꯣꯔꯠꯇꯤ ꯌꯥꯝ ꯐꯖꯅ ꯇꯧꯔꯝꯗꯧ ꯃꯥꯜꯂꯦ꯫ ꯍꯧꯖꯤꯛꯇꯤ ꯑꯣꯟꯂꯥꯏꯟꯒꯤ ꯑꯦꯖꯅꯤ, ꯏꯁꯩ ꯑꯃ ꯄꯥꯛ ꯁꯛꯇꯣꯛꯈꯤꯕꯗ ꯏꯁꯩꯗꯤ ꯚꯥꯏꯔꯦꯜ ꯑꯣꯏꯗꯣꯏꯅꯤ, ꯑꯃꯅ ꯑꯃꯅ ꯄꯪꯌꯦꯡꯗ ꯌꯦꯡꯅꯗꯣꯏꯅꯤ, ꯑꯗꯨꯒꯤ ꯃꯇꯝꯅꯤ꯫ ꯑꯗꯨꯝ ꯃꯁꯥ ꯃꯊꯟꯇ ꯃꯌꯥꯝꯒꯤ ꯗꯤꯃꯥꯟ ꯂꯥꯛꯇꯅ ꯑꯗꯨꯝ ꯁꯤꯒꯤ ꯄ꯭ꯔꯣꯐꯦꯁꯟꯁꯤꯗ ꯃꯤꯃꯤꯟꯁꯦ ꯏꯁꯩ ꯑꯗꯨꯝ ꯁꯛꯑꯣꯅ ꯃꯌꯥꯝ ꯁꯣꯏꯗꯅ ꯍꯥꯏꯗꯧꯗꯤ ꯃꯥꯜꯂꯦ꯫ ꯑꯗꯨꯅ ꯑꯩ ꯋꯥꯈꯟꯗ ꯊꯕꯛ ꯑꯃ ꯊꯤꯕꯒꯤ ꯃꯍꯨꯠꯇ ꯏꯁꯩꯁꯤꯗ ꯑꯗꯨꯝ ꯊꯕꯛ ꯑꯣꯟꯊꯣꯛꯄꯤꯌꯣꯅ ꯃꯌꯥꯝ ꯍꯥꯏꯔꯛꯇꯧ ꯃꯥꯜꯂꯦ꯫ ꯀꯔꯤ ꯋꯥꯈꯜ ꯇꯧꯕꯤ? ꯍꯧꯖꯤꯛ ꯂꯩꯔꯤꯕ ꯃꯌꯥꯝꯒꯤ, ꯀꯩ ꯍꯥꯏꯇꯥꯔꯦ, ꯍꯧꯖꯤꯛ ꯂꯩꯔꯤꯕ ꯏꯁꯥꯒꯤ ꯑꯆꯤꯞꯃꯦꯟꯠꯁꯦ, ꯃꯌꯥꯝꯅ ꯄꯤꯕꯤꯔꯤꯕ ꯁꯞꯄꯣꯔꯠ, ꯃꯌꯥꯝꯅ ꯄꯥꯝꯕꯤꯔꯤꯕ ꯏꯁꯩ, ꯀꯣꯟꯁꯔꯠꯇ ꯀꯧꯕꯤꯔꯤꯕ, ꯁꯤꯗꯒꯤ ꯑꯗꯨꯝ, ꯃꯁꯤꯗ ꯑꯗꯨꯝ ꯀꯔꯤꯌꯔ ꯑꯃ ꯁꯦꯝꯕ ꯌꯥꯅꯤꯅ ꯈꯟꯕꯤꯗꯕ꯭ꯔꯥ, ꯀꯃꯥꯏꯅ ꯇꯧꯕꯤ? ꯃꯔꯛ ꯃꯔꯛꯇ ꯑꯗꯨꯝ ꯈꯟꯕ, ꯑꯗꯨ ꯑꯣꯏꯔꯁꯨ ꯄꯨꯔꯥ ꯄ꯭ꯔꯣꯐꯦꯁꯅꯦꯜ ꯑꯣꯏꯅ ꯆꯠꯀꯗꯕꯗꯣ ꯑꯃ ꯈꯜꯂꯀꯥꯟꯗꯀꯣ, ꯈꯔ ꯑꯩꯁꯤꯗ ꯗꯥꯎꯠ ꯈꯔ ꯂꯩꯕ, ꯑꯗꯨꯅꯅꯤ꯫ ꯗꯥꯎꯠ ꯂꯩꯔꯤꯁꯤ ꯃꯔꯨ ꯑꯣꯏꯅ ꯐꯤꯅꯥꯟꯁꯤꯌꯦꯜꯒꯤꯔꯥ, ꯀꯔꯤ? ꯍꯣꯏ, ꯑꯩꯈꯣꯏꯒꯤꯗꯤ ꯇꯁꯦꯡꯅ ꯍꯥꯏꯔꯕꯗ ꯐꯥꯏꯅꯥꯟꯁꯤꯌꯦꯜ ꯑꯣꯏꯌꯦ꯫ ꯑꯗꯨꯕꯨ ꯁꯨꯃꯥꯏꯅ ꯃꯌꯥꯝꯅ ꯀꯣꯟꯁꯔꯠꯇ ꯀꯧꯔꯛ ꯇꯥꯔꯒꯗꯤ ꯀꯣꯟꯁꯔꯠꯇꯗꯤ ꯐ꯭ꯔꯤꯗꯗꯤ ꯇꯧꯔꯣꯏꯗꯅꯀꯣ? ꯐ꯭ꯔꯤꯗꯗꯤ ꯇꯧꯗꯦ꯫ ꯑꯗꯨꯅ ꯇꯞꯅ ꯇꯞꯅ ꯑꯗꯨꯝ ꯉꯁꯥꯏꯒꯤ ꯏꯟꯀꯝ ꯍꯥꯏꯒꯗ꯭ꯔꯥ, ꯑꯗꯨ ꯂꯥꯛꯇꯥꯔꯒꯗꯤ ꯑꯗꯨꯝ ꯁꯤꯗꯁꯨ ꯑꯗꯨꯝ ꯀꯔꯤꯌꯔ ꯑꯃ ꯑꯣꯏꯅ, ꯄ꯭ꯔꯣꯐꯦꯁꯟ ꯑꯃ ꯑꯣꯏꯅ, ꯑꯇꯣꯞꯄ ꯊꯕꯛ ꯇꯧꯗ꯭ꯔꯒꯁꯨ ꯐꯨꯜ ꯇꯥꯏꯝ ꯑꯣꯏꯅ ꯆꯠꯄ ꯌꯥꯗꯧꯗꯤ ꯃꯥꯜꯂꯦ꯫ ꯍꯣꯏ, ꯀꯔꯤꯒꯨꯝꯕ ꯏꯁꯣꯔꯅ ꯆꯥꯟꯕꯤꯗꯨꯅꯀꯣ, ꯑꯩꯒꯤ ꯃꯁꯤꯁꯦ ꯑꯩꯅ ꯄ꯭ꯔꯣꯐꯦꯁꯅꯦꯜ ꯂꯥꯏꯟ ꯑꯣꯏꯅ ꯆꯠꯄꯤꯅꯅꯕ ꯊꯧꯔꯥꯡ ꯄꯤꯕꯤꯔꯗꯤ, ꯑꯩꯅ ꯆꯠꯄꯁꯨ ꯌꯥꯒꯅꯤ ꯍꯥꯏꯅ ꯈꯜꯂꯤ, ꯏꯁꯣꯔꯒꯤ ꯈꯨꯠꯇ ꯊꯝꯃꯦ꯫ ꯑꯣꯀꯦ, ꯌꯥꯝ ꯅꯨꯡꯉꯥꯏ꯫ ꯌꯥꯝ ꯄꯨꯛꯆꯦꯜ ꯁꯦꯡꯅ, ꯊꯃꯣꯏ ꯁꯦꯡꯅ ꯐꯣꯡꯗꯣꯛꯄꯤ ꯑꯩꯒꯤ ꯂꯩꯔꯤꯕ ꯄ꯭ꯔꯣꯕ꯭ꯂꯦꯝꯁꯦ ꯀꯩꯅꯣ ꯍꯥꯏꯗꯨꯅ꯫ ꯑꯗꯨꯕꯨ ꯁꯣꯏꯗꯅ ꯑꯩꯈꯣꯏꯒꯤ ꯃꯤꯃꯤꯟꯅ ꯍꯧꯖꯤꯛ ꯌꯥꯝ ꯀꯟꯅ ꯍꯣꯠꯅꯕꯤꯔꯤꯕ ꯑꯁꯤꯗ ꯃꯌꯥꯝꯅ ꯁꯣꯏꯗꯅ ꯎꯕꯤꯒꯅꯤ꯫ ꯑꯗꯨꯒ ꯏꯁꯩꯁꯤꯗꯁꯨ ꯉꯁꯥꯏꯒꯤ ꯍꯣꯠꯅꯈꯤꯕ, ꯄꯥꯝꯖꯕ ꯃꯌꯥꯝꯗꯣ ꯂꯣꯏꯅ ꯔꯤꯐ꯭ꯂꯦꯛ ꯇꯧꯏ ꯏꯁꯩꯁꯦ ꯍꯦꯛ ꯇꯥꯕ ꯃꯇꯝꯗ꯫ ꯑꯦꯅꯤ ꯏꯁꯩ, ꯃꯅꯤꯄꯨꯔꯤ ꯏꯁꯩ ꯁꯛꯀꯦꯔꯥ, ꯀꯨꯀꯤ ꯂꯣꯟꯒꯤ ꯏꯁꯩ ꯁꯛꯀꯦꯔꯥ, ꯍꯦꯛ ꯁꯛꯇꯣꯔꯛꯄꯗ ꯍꯥꯏꯇꯥꯔꯦ, ꯐꯤꯜ ꯇꯧꯋꯦ ꯍꯥꯏꯇꯥꯔꯦ, ꯑꯩꯈꯣꯏ ꯑꯦꯛꯁꯄ꯭ꯔꯦꯁꯟꯁꯦ ꯌꯥꯎꯏ, ꯊꯃꯣꯏ ꯁꯦꯡꯕꯗꯣ꯫ ꯑꯣꯀꯦ, ꯌꯥꯝ ꯅꯨꯡꯉꯥꯏꯖꯩ꯫ ꯃꯈꯥ ꯇꯥꯅ ꯑꯩ ꯃꯤꯃꯤꯟꯒ ꯋꯥꯔꯤ ꯁꯥꯖꯒꯦ, ꯑꯗꯨꯕꯨ ꯕ꯭ꯔꯦꯛ ꯑꯝꯇꯪ ꯍꯥꯟꯅ ꯂꯧꯈꯤꯁꯤꯀꯣ, ꯑꯗꯨꯒ ꯃꯈꯥ ꯇꯥꯅ ꯋꯥꯔꯤ ꯁꯥꯟꯅꯃꯤꯟꯅꯁꯤ꯫ ꯑꯣꯀꯦ, ꯌꯥꯝ ꯅꯨꯡꯉꯥꯏꯖꯩ꯫ ꯕ꯭ꯔꯦꯛ ꯌꯥꯝ ꯊꯣꯟꯖꯔꯛꯀꯦ, ꯏꯝꯄꯦꯛ ꯅ꯭ꯌꯨꯁ ꯃꯤꯡ ꯇꯥꯕ ꯂꯩꯕꯤꯌꯨ꯫ Welcome back. ꯑꯗꯣꯝꯅ ꯌꯦꯡꯕꯤꯔꯤꯕꯁꯤ ꯃꯅꯨꯡ ꯍꯨꯠꯅ ꯁꯦꯇꯔꯗꯦ ꯅꯥꯏꯠ ꯁꯣꯅꯤ꯫ ꯑꯗꯨꯒ ꯉꯁꯤꯒꯤ ꯁꯣꯁꯤꯒꯤ ꯁꯣ ꯁ꯭ꯇꯣꯄꯔꯅ ꯀꯨꯀꯤꯒꯤ ꯔꯤꯅꯥꯎꯟ ꯁꯤꯡꯒꯔ, ꯌꯥꯝꯅ ꯃꯆꯤꯟ ꯇꯨꯝꯈꯠꯂꯛꯂꯤꯕ, ꯌꯥꯝꯅ ꯅꯍꯥ ꯑꯣꯏꯔꯤꯕ, ꯗꯥꯏꯅꯥꯃꯤꯛ ꯑꯗꯨꯒꯨꯝꯂꯕ ꯁꯤꯡꯒꯔ ꯑꯃꯈꯛꯅꯤ, ꯃꯤꯃꯤꯟ ꯍꯥꯎꯀꯤꯞ꯫ ꯃꯤꯃꯤꯟ, ꯃꯊꯪꯁꯤ ꯏꯁꯩꯁꯨ ꯃꯌꯥꯝ ꯁꯛꯄꯤꯈ꯭ꯔꯦ꯫ 2009ꯗꯒꯤ ꯁꯨꯃꯥꯏꯅ ꯏꯁꯩꯁꯤ ꯃꯌꯥꯝꯒꯤ ꯄꯕ꯭ꯂꯤꯛꯀꯤ ꯗꯣꯃꯦꯟꯗ ꯁꯛꯄꯤꯔꯛꯄꯅꯤ꯫ ꯍꯧꯖꯤꯛꯇꯤ ꯃꯌꯥꯝꯅ ꯄꯥꯝꯗꯅ, ꯈ꯭ꯋꯥꯏꯗꯒꯤ ꯌꯥꯝ ꯄꯥꯝꯅꯕ ꯑꯩꯈꯣꯏ ꯀꯨꯀꯤ ꯂꯣꯟꯕꯨ ꯈꯪꯕ ꯑꯩꯈꯣꯏꯒꯤ ꯃꯤꯌꯥꯝ ꯍꯥꯏꯇꯥꯔꯦ, ꯂꯤꯁꯅꯔꯁꯤꯡꯒꯤꯗꯃꯛꯇꯗꯤ ꯃꯤꯃꯤꯟꯒꯤ ꯏꯁꯩꯁꯤ ꯌꯥꯝ ꯊꯤꯅ ꯐꯖꯕ ꯏꯁꯩꯅꯤ꯫ ꯃꯌꯥꯝ ꯈ꯭ꯋꯥꯏ ꯄꯥꯝꯅꯕ, ꯍꯧꯖꯤꯛ ꯍꯦꯛꯇ ꯑꯉꯥꯡꯗꯒꯤ ꯀꯔꯤꯗꯒꯤ ꯃꯌꯥꯝꯅ ꯀꯣꯏꯇꯥꯟ ꯇꯥꯟꯅꯕ ꯁꯤꯡꯒꯔꯁꯤꯡꯒꯤ ꯃꯅꯨꯡꯗ, ꯏꯁꯩꯁꯤꯡꯒꯤ ꯃꯅꯨꯡꯗ ꯑꯩꯈꯣꯏꯒꯤ ꯃꯤꯃꯤꯟꯅ ꯂꯣꯏ ꯑꯣꯏꯔꯤꯅꯦ꯫ ꯑꯗꯣ ꯃꯤꯃꯤꯟꯒꯤ ꯏꯁꯩ ꯐꯖꯕ ꯃꯌꯥꯝꯁꯨ ꯂꯩꯕꯤꯔꯝꯒꯅꯤ꯫ ꯑꯩꯈꯣꯏ ꯈꯪꯖꯕꯗ, ꯇꯥꯖꯕꯗ ꯈꯔꯁꯨ ꯑꯩꯈꯣꯏ ꯈꯨꯞꯇꯤꯟꯂꯦ ꯉꯥꯝꯕꯣꯝ ꯍꯥꯏꯕ꯭ꯔꯥ? ꯍꯣꯏ, ꯈꯨꯞꯇꯤꯟꯂꯦ ꯉꯥꯝꯕꯣꯝ꯫ ꯈꯨꯞꯇꯤꯟꯂꯦ ꯉꯥꯝꯕꯣꯝ ꯍꯥꯏꯕ ꯑꯁꯤꯁꯨ ꯐꯤꯂꯝ ꯏꯁꯩ ꯑꯣꯏꯔ ꯃꯥꯜꯂꯦ꯫ ꯍꯣꯏ꯫ ꯐꯤꯂꯝ ꯃꯃꯤꯡꯁꯦ ꯀꯩ? ꯐꯤꯂꯝ ꯃꯃꯤꯡꯁꯤꯅ ꯈꯨꯞꯇꯤꯟꯂꯦ ꯉꯥꯝꯕꯣꯝ ꯍꯥꯏꯅ ꯑꯣꯏꯕ, ꯇꯥꯏꯇꯜ ꯁꯣꯡ ꯑꯣꯏꯕ꯫ ꯑꯣ, ꯇꯥꯏꯇꯜ ꯁꯣꯡ ꯑꯣꯏꯗꯣꯏꯅꯦꯕ꯫ ꯑꯣꯀꯦ꯫ ꯀꯔꯤ ꯍꯥꯏꯅꯣ ꯑꯩꯈꯣꯏꯒꯤ ꯈꯨꯞꯇꯤꯟꯂꯦ ꯉꯥꯝꯕꯣꯝ? ꯈꯨꯞꯇꯤꯟꯂꯦ ꯉꯥꯝꯕꯣꯝ ꯍꯥꯏꯕꯁꯦ ꯑꯩꯈꯣꯏꯒꯤ ꯍꯤꯁꯇ꯭ꯔꯤꯗꯀꯣ ꯑꯃ ꯂꯩꯔꯝꯃꯦ, ꯑꯗꯒꯤ ꯃꯅꯤꯄꯨꯔꯤꯒꯤꯗꯅ ꯈꯝꯕ ꯊꯣꯏꯕꯤ ꯂꯩꯗꯅ, ꯑꯗꯨꯒꯨꯝꯕꯅꯦ꯫ ꯑꯣꯀꯦ, ꯑꯩꯈꯣꯏ ꯐꯣꯛꯂꯣꯔ ꯍꯥꯏꯇꯥꯔꯦ꯫ ꯍꯣꯏ꯫ ꯋꯥꯔꯤ ꯑꯣꯏꯅ ꯂꯩꯔꯝꯕ꯫ ꯋꯥꯔꯤ ꯑꯣꯏꯕ ꯂꯩꯔꯝꯕ꯫ ꯔꯣꯃꯥꯟꯇꯤꯛ ꯋꯥꯔꯤꯔꯥ, ꯀꯔꯝꯕ ꯃꯈꯜꯒꯤ ꯋꯥꯔꯤ ꯑꯣꯏ? ꯔꯣꯃꯥꯟꯇꯤꯛ ꯌꯥꯝ ꯑꯣꯏ, ꯌꯥꯝ ꯔꯣꯃꯥꯟꯇꯤꯛ ꯑꯣꯏꯕ꯫ ꯌꯥꯝ ꯔꯣꯃꯥꯟꯇꯤꯛ ꯑꯣꯏꯕ ꯀꯨꯀꯤ ꯋꯥꯔꯤ ꯑꯣꯏꯗꯣꯏꯅꯦꯕ꯫ ꯍꯣꯏ꯫ ꯑꯣꯀꯦ, ꯐꯣꯛꯂꯣꯔ ꯑꯃꯈꯛ ꯑꯣꯏꯗꯣꯏꯅꯦ꯫ ꯑꯣꯀꯦ, ꯑꯗꯣ ꯐꯤꯂꯝꯗꯨꯁꯨ ꯑꯗꯨꯃꯥꯏꯅ ꯐꯣꯛꯂꯣꯔꯗꯨꯗ ꯑꯗꯨꯝ ꯕꯦꯁ ꯇꯧꯕ ꯐꯤꯂꯝꯂꯥ, ꯅꯠꯇ꯭ꯔꯒ ꯃꯣꯗꯔꯟ ꯁ꯭ꯇꯣꯔꯤ ꯑꯣꯏꯕ꯭ꯔꯥ? ꯃꯣꯗꯔꯟ ꯑꯣꯏꯕ, ꯑꯗꯨ ꯑꯣꯏꯔꯁꯨ ꯃꯣꯏ ꯑꯅꯤꯒꯤ ꯅꯨꯡꯁꯤꯅꯕ ꯔꯤꯂꯦꯁꯟꯁꯤꯞꯇꯣ ꯑꯗꯨ ꯎꯠꯅꯅꯕ ꯇꯧꯋꯦ ꯃꯥ꯫ ꯑꯣꯀꯦ, ꯑꯗꯨꯗ ꯁꯩꯊꯥꯕ ꯍꯥꯏꯇꯥꯔꯦ, ꯑꯦꯁꯤꯃꯤꯂꯦꯠ ꯇꯧꯕ꯫ ꯍꯣꯏ꯫ ꯑꯣꯀꯦ, ꯌꯥꯝ ꯅꯨꯡꯉꯥꯏꯖꯩ꯫ ꯍꯥꯏꯔꯤꯕ ꯏꯁꯩꯁꯨ ꯌꯥꯝꯅ ꯃꯃꯤꯡ ꯆꯠꯄ, ꯄꯣꯄꯨꯂꯔ ꯑꯣꯏꯕ ꯑꯩꯈꯣꯏꯒꯤ ꯀꯨꯀꯤ ꯐꯤꯂꯝꯒꯤ ꯏꯁꯩ ꯑꯃꯈꯛꯅꯤ꯫ ꯁꯤ ꯏꯁꯩꯁꯤ ꯑꯃꯁꯨ ꯈꯨꯗꯣꯜ ꯇꯝꯕꯤꯔꯝꯃꯣ ꯃꯇꯦꯛ ꯑꯃꯈꯛ꯫ Kangahlale goldei, noma lenkhomna ding phatle nikho. Iti somai kimi, laitol i lengkhom theide. Lungthoina nei hi bein phat khat le i lenkhom ding, situi bang longkhom hitin damlai hin khosungin. Khenna dingin thulam leng hung tam zong le khen poite. ꯋꯥ, ꯌꯥꯝ ꯌꯥꯝ ꯐꯖꯕ ꯏꯁꯩꯅꯤ꯫ ꯑꯣꯀꯦ, ꯑꯗꯣ ꯑꯩꯈꯣꯏꯒꯤ ꯁꯨꯃꯥꯏꯅ ꯏꯁꯩ ꯁꯛꯏꯉꯩꯁꯤꯗ ꯉꯁꯥꯏ ꯃꯅꯤꯄꯨꯔꯤ ꯏꯁꯩ ꯑꯃ ꯁꯛꯈꯤꯕ ꯃꯌꯥꯝ ꯇꯥꯍꯧꯕ ꯑꯩꯈꯣꯏꯒꯤ ꯏꯝꯄꯦꯛ ꯅ꯭ꯌꯨꯁꯄꯨ ꯍꯧꯖꯤꯛ ꯂꯥꯏꯚ ꯌꯦꯡꯉꯤꯕ ꯃꯤꯑꯣꯏꯁꯤꯡꯅ ꯑꯩꯈꯣꯏꯒꯤ ꯏꯝꯄꯦꯛ ꯇꯤꯚꯤꯗ ꯐꯣꯟ ꯇꯧꯔꯛꯑꯒ, "ꯃꯅꯤꯄꯨꯔꯤ ꯏꯁꯩ ꯈꯔꯒ ꯁꯛꯍꯟꯕꯤꯌꯨꯀꯣ"ꯅ ꯐꯣꯟ ꯇꯧꯔꯦ, ꯑꯩꯉꯣꯟꯗ ꯅꯥꯀꯣꯡꯗ ꯍꯥꯏꯕꯤꯔꯦ꯫ ꯑꯩ ꯏꯌꯔꯐꯣꯟꯗ ꯍꯥꯏꯇꯥꯔꯦꯀꯣ꯫ ꯑꯗꯨꯅ ꯃꯅꯤꯄꯨꯔꯤ ꯏꯁꯩ ꯑꯇꯣꯞꯄ ꯀꯔꯤ ꯀꯔꯤ ꯑꯗꯨꯝ ꯁꯛꯄꯤꯕ ꯂꯩ? ꯑꯃꯅꯤ ꯁꯨꯝ ꯁꯛꯄꯤꯔꯝꯃꯣ꯫ ꯃꯇꯦꯛ ꯑꯃ, ꯃꯇꯦꯛ ꯑꯃ꯫ ꯑꯔꯕꯤꯟꯒꯤ꯫ ꯑꯔꯕꯤꯟꯒꯤ꯫ ꯍꯣꯏ꯫ ꯑꯣꯀꯦ, ꯑꯔꯕꯤꯟ ꯁꯣꯏꯕꯝꯒꯤ꯫ ꯍꯣꯏ, ꯑꯔꯕꯤꯟ ꯁꯣꯏꯕꯝꯒꯤ ꯑꯃ ꯁꯛꯀꯦ꯫ ꯑꯔꯕꯤꯟ, ꯑꯣꯀꯦ, ꯑꯔꯕꯤꯟ ꯁꯣꯏꯕꯝꯒꯤ ꯏꯁꯩꯁꯨ ꯑꯗꯨꯝ ꯇꯥꯕꯤꯕ꯭ꯔꯥ, ꯑꯗꯨꯝ ꯀꯃꯥꯏꯅ ꯇꯧꯋꯤ? ꯍꯣꯏ, ꯃꯥꯁꯦ ꯑꯗꯨꯝ ꯑꯩ ꯄꯥꯝꯖꯩꯌꯦ꯫ ꯅꯨꯡꯉꯥꯏꯌꯦꯕ ꯑꯗꯨꯝ ꯇꯥꯕ꯫ ꯌꯥꯝ ꯌꯨꯅꯤꯛ ꯑꯣꯏꯕ ꯑꯃ ꯂꯩ꯫ ꯑꯣꯀꯦ, ꯌꯨꯅꯤꯛ ꯑꯣꯏꯕ꯫ ꯃꯥꯒꯤ ꯏꯁꯩꯗ ꯄꯥꯝꯖꯕꯁꯦ ꯀꯔꯤ ꯑꯣꯏꯕ? ꯑꯦꯛꯁꯄ꯭ꯔꯦꯁꯟ ꯑꯣꯏꯕ꯭ꯔꯥ, ꯁꯤꯡꯒꯤꯡ ꯁ꯭ꯇꯥꯏꯜ ꯑꯣꯏꯕ꯭ꯔꯥ, ꯀꯔꯤ ꯑꯣꯏꯕꯤ? ꯃꯥꯒꯤꯁꯦ, ꯀꯩꯅꯣꯁꯦ, ꯃꯥꯒꯤ ꯚꯣꯏꯁ ꯀꯟꯇ꯭ꯔꯣꯜꯁꯦꯀꯣ꯫ ꯚꯣꯏꯁ ꯀꯟꯇ꯭ꯔꯣꯜꯁꯦ꯫ ꯑꯩꯅ ꯌꯥꯝ ꯊꯥꯒꯠꯄ ꯑꯃ ꯂꯩ꯫ ꯑꯣꯀꯦ, ꯑꯣꯀꯦ, ꯇꯥꯃꯤꯟꯅꯔꯁꯤ꯫ ꯀꯔꯝꯕ ꯏꯁꯩ ꯑꯣꯏꯗꯣꯏꯅꯣ ꯑꯔꯕꯤꯟꯒꯤ? ꯁꯤꯁꯦ ꯏꯆꯟꯒꯤ ꯂꯥꯏꯗꯤꯒꯤ ꯐꯤꯂꯝꯒꯤ ꯀꯩꯅꯣ, "ꯅꯪꯒꯤ ꯅꯨꯡꯁꯤꯕꯗ ꯉꯥꯎꯔꯕ" ꯇꯧꯕ꯫ ꯑꯣꯀꯦ, ꯌꯥꯝ ꯐꯖꯕ ꯏꯁꯩꯅꯦ, ꯄ꯭ꯂꯤꯖ꯫ ꯅꯪꯒꯤ ꯅꯨꯡꯁꯤꯕꯗ ꯉꯥꯎꯔꯕ ꯊꯃꯣꯏꯅꯤ, ꯀꯣꯟꯁꯤꯜꯂꯒꯦ ꯅꯪꯕꯨ ꯏꯊꯥ ꯅꯨꯡꯁꯤꯗ꯫ ꯅꯪꯒꯤ ꯅꯨꯡꯁꯤꯕꯗ ꯉꯥꯎꯔꯕ ꯊꯃꯣꯏꯅꯤ, ꯀꯣꯟꯁꯤꯜꯂꯒꯦ ꯅꯪꯕꯨ ꯏꯊꯥ ꯅꯨꯡꯁꯤꯗ꯫ ꯑꯣꯁꯝ, ꯑꯣꯁꯝ꯫ ꯑꯁ, ꯌꯥꯝ ꯐꯖꯅ ꯁꯛꯄꯤꯔꯤ, ꯑꯦꯛꯁꯄ꯭ꯔꯦꯁꯤꯞ ꯌꯥꯝ ꯑꯣꯏꯕꯗꯣ꯫ ꯍꯥꯏꯗꯤ ꯑꯩ ꯉꯁꯥꯏꯗꯒꯤꯅꯤ ꯍꯦꯛ ꯍꯧꯕꯗꯒꯤ ꯑꯦꯕ꯭ꯔꯤ ꯏꯁꯩ ꯁꯛꯂꯛꯄ, ꯑꯩꯅ ꯂꯣꯟ ꯈꯪꯒꯦꯔꯥ ꯈꯪꯉꯣꯏꯔꯥ, ꯑꯩꯈꯣꯏ ꯃꯦꯃꯤꯅ ꯁꯛꯂꯛꯄ ꯏꯁꯩ ꯃꯌꯥꯝꯁꯦ, ꯃꯦꯒꯅꯦꯠ ꯇꯧꯅ, you are like a magnet꯫ ꯅꯪꯅ ꯁꯛꯄ ꯃꯇꯝꯗ ꯑꯩꯈꯣꯏꯁꯦ ꯍꯦꯛꯇ ꯆꯤꯡꯁꯤꯜꯂꯦꯕꯀꯣ꯫ ꯍꯥꯏꯗꯤ ꯇꯨꯃꯤꯟꯅ ꯂꯩꯒꯦ ꯉꯝꯗꯦ, ꯌꯥꯝꯅ ꯐꯖꯩ, ꯌꯥꯝ ꯐꯖꯅ ꯁꯛꯄꯤ꯫ ꯀꯟꯇ꯭ꯔꯣꯜ, ꯉꯁꯥꯏ ꯍꯥꯏꯕ ꯑꯩꯈꯣꯏꯒꯤ ꯑꯔꯕꯤꯟꯒꯤ ꯀꯟꯇ꯭ꯔꯣꯜꯗꯣ ꯌꯥꯝ ꯄꯥꯝꯖꯩ ꯍꯥꯏꯕꯗꯣ, ꯑꯗꯨ ꯑꯩꯈꯣꯏ ꯀꯩꯅꯣꯗꯁꯨ, ꯃꯦꯃꯤꯟꯗꯁꯨ ꯀꯟꯇ꯭ꯔꯣꯜꯁꯦ ꯑꯗꯨꯝ ꯂꯩꯕ ꯃꯥꯜꯂꯦ꯫ ꯑꯩꯈꯣꯏꯗꯤ ꯏꯁꯩ ꯃꯔꯝꯗ ꯊꯣꯏꯗꯣꯛꯅ ꯈꯪꯖꯕ ꯅꯠꯇꯦ, we are listeners꯫ ꯑꯩꯈꯣꯏꯗꯤ ꯇꯥꯕꯗ ꯅꯨꯡꯉꯥꯏꯖꯕꯗꯣ ꯑꯗꯨ ꯈꯛꯇꯅꯤ ꯑꯩꯈꯣꯏꯅ ꯍꯥꯏꯖꯗꯣꯏꯁꯦ꯫ You are like a magnet꯫ ꯁꯛꯂꯛꯄ ꯏꯁꯩ ꯈꯨꯗꯤꯡꯃꯛ, language, irrespective of language you are singing, ꯃꯁꯥ ꯃꯊꯟꯇ ꯑꯩꯈꯣꯏ ꯃꯌꯥꯝꯁꯦ ꯑꯦꯇ꯭ꯔꯦꯛ ꯇꯧꯋꯦ ꯍꯥꯏꯇꯥꯔꯦ꯫ ꯌꯥꯝ ꯅꯨꯡꯉꯥꯏꯖꯩ꯫ ꯑꯣꯀꯦ, ꯑꯇꯣꯞꯄ ꯑꯩꯈꯣꯏꯒꯤ ꯀꯨꯀꯤꯒꯤ ꯏꯁꯩ ꯀꯔꯝ ꯀꯔꯝꯕ ꯃꯌꯥꯝꯅ ꯌꯥꯝ ꯄꯥꯝꯅꯕꯗ ꯅꯠꯇ꯭ꯔꯒ ꯏꯁꯥꯅꯁꯨ ꯄꯥꯝꯖꯕ ꯏꯁꯩ ꯀꯩ ꯀꯩ ꯂꯩꯕꯤ? ꯑꯩꯒꯤ ꯂꯤꯁ ꯑꯦꯛꯖꯣꯁꯇꯤꯞ ꯑꯣꯏꯔꯦ꯫ ꯑꯩꯅ ꯏꯁꯩ ꯑꯍꯨꯝ ꯃꯔꯤꯈꯛ ꯈꯪꯖꯕ ꯍꯥꯏꯇꯥꯔꯦ꯫ ꯑꯗꯨꯗꯤ ꯑꯩ ꯉꯁꯥꯏ ꯍꯪꯖꯔꯦ꯫ ꯑꯇꯣꯞꯄ ꯀꯔꯤ ꯀꯔꯤ ꯏꯁꯩ ꯂꯩꯕꯤ ꯈꯤꯇꯪ ꯍꯥꯏꯕꯤꯌꯨ꯫ ꯑꯩꯒꯤ ꯏꯁꯩ ꯑꯃ, ꯑꯩꯈꯣꯏ ꯇꯥꯃꯣꯅ ꯗꯤꯔꯦꯛꯁꯟ ꯑꯣꯏꯕ, ꯗꯤꯔꯦꯛꯇꯔ ꯄꯤꯕ ꯀꯩꯅꯣꯒꯤ ꯏꯁꯩ ꯑꯃ, ꯒꯦꯜꯖꯤꯡ ꯅꯠꯇꯕ꯫ ꯒꯦꯜꯖꯤꯡ ꯅꯠꯇꯕ꯫ ꯑꯗꯨ ꯑꯣꯏꯔꯗꯤ ꯑꯩꯒꯤ ꯒꯦꯜꯖꯤꯡꯒꯤ ꯏꯁꯩ ꯑꯣꯏꯗꯣꯏꯔꯥ? ꯍꯣꯏ꯫ ꯑꯣꯀꯦ, ꯑꯣꯀꯦ꯫ ꯀꯔꯝꯕ ꯏꯁꯩ ꯑꯣꯏꯗꯣꯏꯅꯣ? ꯑꯁꯤꯁꯤꯅ ꯐꯨꯜ ꯏꯃꯣꯁꯅꯦꯜ ꯑꯣꯏꯒꯗꯕꯅꯦ꯫ ꯑꯣꯀꯦ, ꯏꯃꯣꯁꯅꯦꯜ ꯑꯣꯏꯒꯗꯕ꯫ ꯍꯣꯏ꯫ ꯌꯥꯏ, ꯏꯃꯣꯁꯅꯦꯜ ꯑꯣꯏꯕꯁꯨ ꯌꯥꯝ ꯆꯥꯟꯅꯗꯧ ꯃꯥꯜꯂꯦ꯫ ꯑꯗꯨ ꯏꯁꯩ ꯃꯃꯤꯡ ꯀꯩ ꯀꯧꯒꯦ? ꯑꯗꯨꯗꯨꯅ ꯀꯩꯅꯣꯅꯦ, ꯀꯔꯤꯕ ꯃꯃꯤꯡꯗꯣ? ꯀꯥꯎꯊꯣꯛꯈ꯭ꯔꯦꯅꯦ ꯃꯃꯤꯡꯗꯨꯁꯨ꯫ ꯏꯁꯩ ꯃꯃꯤꯡꯁꯦ? ꯆꯨꯝꯂꯖꯣ ꯐꯠ ꯁꯥꯠꯂꯣ ꯍꯥꯏꯕꯅꯦ꯫ Okay, okay. ꯆꯨꯝꯂꯖꯣ ꯍꯥꯏꯔꯀꯥꯟꯗꯅ ꯅꯨꯄꯤ, ꯏꯃꯨꯡ ꯑꯅꯤꯁꯤꯅ ꯌꯥꯅꯗꯕ ꯍꯥꯏꯇꯥꯔꯦ꯫ ꯑꯣꯀꯦ, ꯏꯃꯨꯡ ꯑꯅꯤꯁꯤꯅ ꯌꯥꯅꯗꯕ ꯍꯥꯏꯕꯅꯤ꯫ ꯑꯗꯨ ꯔꯤꯂꯦꯛꯁ ꯈꯤꯇꯪ ꯇꯞꯊꯕꯤꯌꯨ꯫ ꯀꯩꯅꯣ, ꯈꯤꯇꯪ ꯅꯔꯚꯁ ꯑꯣꯏꯕ ꯃꯥꯜꯂꯦ ꯑꯩꯈꯣꯏ ꯇꯤꯝꯁꯤꯗ ꯂꯥꯛꯄ꯫ ꯑꯩ ꯁꯨꯝ ꯀꯣꯏꯁꯟ ꯄꯪꯍꯪ ꯍꯪꯖꯟꯕꯁꯤꯗꯀꯣ꯫ ꯇꯞ ꯇꯞꯅ ꯑꯗꯨꯝ ꯇꯧꯕꯤꯌꯨ꯫ ꯉꯁꯤ ꯏꯁꯩ ꯃꯌꯦꯛꯄꯨ ꯀꯥꯎꯊꯣꯛꯎꯔꯣꯏꯗꯣꯏꯅꯤ ꯉꯥꯛꯇ꯫ ꯏꯁꯩꯁꯦ ꯀꯟꯐ꯭ꯌꯨꯁ ꯑꯗꯨꯝ ꯆꯠꯂꯕꯀꯣ, ꯏꯁꯩꯁꯤꯡꯁꯦ꯫ ꯌꯥꯝꯃꯟꯗꯅ꯫ ꯍꯣꯏ꯫ ꯑꯣꯀꯦ, ꯀꯩꯁꯨ ꯀꯥꯏꯗꯦ꯫ ꯔꯤꯂꯦꯛꯁ, ꯑꯗꯨꯒ ꯏꯁꯩꯁꯦ ꯁꯛꯑꯁꯤ꯫ ꯍꯣꯏ꯫ ꯍꯧꯖꯤꯛꯀꯤ ꯒꯦꯜꯖꯤꯡ ꯐꯤꯂꯝꯒꯤ ꯌꯥꯝ ꯏꯃꯣꯁꯅꯦꯜ ꯑꯣꯏꯕ ꯁꯦꯟꯇꯤꯃꯦꯟꯇꯦꯜ ꯏꯁꯩꯅꯤ꯫ Laigil changsa ho, lunglai veisa, thisana changsa ka lungsetna. Mizo ponge, bangzo ponge, hung kile kilo ding na hitam. Ho. ꯌꯥꯝ ꯐꯖꯕ ꯏꯁꯩ ꯑꯃꯅꯤ ꯁꯤꯃꯈꯛꯁꯨ꯫ ꯑꯣꯀꯦ, ꯑꯗꯨꯕꯨ ꯑꯩꯈꯣꯏꯒꯤ ꯄ꯭ꯔꯣꯒ꯭ꯔꯥꯝꯁꯤꯗ ꯏꯁꯩꯁꯨ ꯃꯈꯥ ꯇꯥꯅ ꯑꯗꯨꯝ ꯆꯠꯈꯤꯁꯤ꯫ ꯑꯗꯨꯕꯨ ꯁꯤꯒꯤ ꯃꯅꯨꯡꯗ ꯁꯦꯇꯔꯗꯦ ꯅꯥꯏꯠ ꯁꯣꯒꯤ ꯌꯥꯝ ꯃꯔꯨ ꯑꯣꯏꯕ ꯄꯥꯔꯠ ꯑꯃꯈꯛ ꯑꯣꯏꯔꯤꯕ, ꯇꯥꯡꯀꯛ ꯑꯃꯈꯛ ꯑꯣꯏꯔꯤꯕ ꯔꯦꯄꯤꯗ ꯐꯥꯌꯔꯒꯤ ꯀꯣꯏꯁꯟ ꯍꯥꯏꯇꯥꯔꯦ꯫ ꯑꯩ ꯔꯦꯄꯤꯗ ꯐꯥꯌꯔꯒꯤ ꯀꯣꯏꯁꯟꯁꯦ ꯊꯨꯅ ꯊꯨꯅ ꯍꯪꯉꯛꯄ, ꯑꯗꯨꯒ ꯃꯤꯃꯤꯟꯅꯁꯨ ꯀꯣꯏꯁꯟꯁꯦ ꯄꯥꯎꯈꯨꯝꯁꯦ ꯊꯨꯅ ꯊꯨꯅ ꯁꯠ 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 ꯈꯨꯝꯕꯤꯕ, ꯑꯗꯨꯒꯤ ꯁꯦꯛꯁꯟꯗꯨꯅꯤ꯫ ꯔꯦꯄꯤꯗ ꯐꯥꯌꯔ ꯍꯧꯔꯁꯤꯀꯣ, ꯌꯥꯔꯦꯀꯣ? ꯑꯣꯀꯦ, ꯀꯣꯏꯁꯟ ꯊꯨꯅ ꯍꯪꯖꯔꯛꯑꯒꯦ, ꯌꯥꯔꯤꯉꯩ ꯊꯨꯅ ꯈꯨꯝꯅꯕ ꯍꯣꯠꯅꯕꯤꯌꯨ꯫ All right, rapid fire round with Memin Haokip, renowned Kuki singer. All right, ꯑꯍꯥꯟꯕ ꯀꯣꯏꯁꯟ, ꯍꯧꯖꯤꯛ ꯐꯥꯎꯗ ꯃꯤꯃꯤꯟꯅ ꯃꯌꯥꯝ ꯇꯥꯛꯄꯤꯈ꯭ꯔꯦ ꯃꯤꯃꯤꯟꯒꯤ ꯃꯔꯝꯗꯀꯣ, you talk about yourself. ꯑꯗꯨꯕꯨ ꯍꯧꯖꯤꯛ ꯐꯥꯎꯗ ꯍꯥꯏꯗꯣꯛꯇ꯭ꯔꯤꯕ, ꯑꯗꯨꯒ ꯑꯩꯈꯣꯏ ꯃꯤꯌꯥꯝꯅ ꯈꯪꯗꯕ, ꯑꯩꯈꯣꯏ ꯅꯣꯠ ꯑꯣꯟꯂꯤ ꯑꯩꯈꯣꯏ ꯏꯝꯐꯥꯜꯗ ꯂꯩꯕ ꯈꯛ ꯅꯠꯇꯕ, ꯑꯩꯈꯣꯏꯒꯤ ꯆꯨꯔꯆꯥꯟꯄꯨꯔ ꯑꯦꯟ ꯑꯗꯔ ꯗꯤꯁꯇ꯭ꯔꯤꯛ, ꯃꯅꯤꯄꯨꯔꯒꯤ ꯃꯤꯌꯥꯝꯅ ꯑꯩꯒꯤ ꯃꯔꯝꯗ ꯈꯪꯉꯝꯃꯣꯏ ꯍꯥꯏꯅ ꯈꯟꯕ ꯋꯥꯐꯝ ꯑꯍꯨꯝ, three things which people don't know about you, ꯀꯔꯤ ꯀꯔꯤ ꯍꯥꯏꯕꯤꯅꯤꯡꯉꯤ? ꯐꯥꯔꯁ ꯄꯣꯏꯟꯠꯁꯤꯅ, ꯑꯩꯁꯦ ꯇꯁꯦꯡꯅ ꯍꯥꯏꯔꯕꯗ ꯂꯥꯏꯔꯤꯛꯁꯦ ꯑꯗꯨꯛꯀꯤ ꯃꯇꯤꯛ ꯍꯩꯇꯕ, ꯑꯗꯨꯛꯀꯤ ꯃꯇꯤꯛ ꯍꯩꯇꯕ, ꯑꯗꯨ ꯑꯣꯏꯔꯁꯨ ꯑꯗꯨꯝ ꯍꯣꯠꯅꯕ꯫ ꯁ꯭ꯇꯦꯞ ꯑꯗꯨꯝ ꯀꯥꯕ, ꯑꯗꯨꯅ ꯑꯃꯅꯤ꯫ ꯑꯗꯒꯤ ꯑꯅꯤꯁꯨꯕꯁꯤꯅ ꯀꯔꯤ ꯑꯣꯏꯅꯤ ꯈꯟꯕꯗ, ꯑꯩꯁꯦ ꯖꯔꯅꯤ ꯌꯥꯝ ꯄꯥꯝꯖꯕ ꯃꯤ ꯑꯃꯅꯤ꯫ ꯀꯣꯏꯕ ꯆꯠꯄꯁꯦ꯫ ꯀꯣꯏꯕ ꯆꯠꯄ ꯌꯥꯝ ꯄꯥꯝꯕ ꯃꯤ ꯑꯃꯅꯤ꯫ ꯑꯗꯒꯤ ꯑꯍꯨꯝꯁꯨꯕꯁꯤꯅ ꯑꯩꯁꯦ ꯅꯤꯁꯥ ꯄꯇꯥ ꯆꯥꯕ, ꯑꯗꯒꯤ ꯇꯣꯕꯦꯀꯣ ꯄ꯭ꯔꯣꯗꯛꯁ, ꯁꯤꯒꯨꯝꯕꯁꯦ ꯑꯩꯉꯣꯟꯗꯗꯤ ꯌꯥꯝꯅ ꯆꯥꯟꯅꯗꯕ꯫ ꯀꯩꯅꯣ, ꯆꯥꯟꯅꯗꯕ ꯃꯤ ꯑꯃꯅꯤ ꯍꯥꯏꯕꯁꯦ ꯑꯩꯅ ꯈꯪꯉꯦ꯫ ꯑꯣꯀꯦ, ꯑꯝꯇ ꯁꯤꯖꯤꯟꯅꯗꯦꯕꯀꯣ꯫ ꯍꯣꯏ꯫ ꯅꯤꯁꯥ ꯄꯁꯥꯁꯦ ꯁꯤꯖꯤꯟꯅꯗ꯭ꯔꯦ꯫ ꯌꯥꯝ ꯐꯩ, ꯑꯍꯨꯝꯃꯛ ꯑꯐꯕ ꯉꯥꯛꯇꯅꯤ꯫ ꯑꯗꯣ ꯅꯤꯁꯥ ꯆꯥꯗꯕꯗꯨꯗꯤ ꯃꯤ ꯑꯇꯣꯞꯄꯁꯨ ꯈꯪꯉꯝꯗꯧ ꯃꯥꯜꯂꯤ, ꯏꯃꯥꯟꯅꯕꯁꯦ, "ꯑꯦ, ꯃꯥꯗꯤ ꯆꯥꯗꯕꯅꯤ"꯫ ꯑꯣꯀꯦ, ꯃꯊꯪꯗ ꯂꯥꯛꯆꯔꯒꯦ꯫ ꯁꯦꯀꯦꯟ ꯀ꯭ꯋꯦꯁꯆꯟꯁꯤ, ꯁꯤꯡꯒꯔꯁꯨ ꯑꯣꯏꯕꯤꯔꯤ, ꯀꯝꯄꯣꯖꯔꯁꯨ ꯑꯣꯏꯕꯤꯔꯤ, ꯏꯁꯥꯅ ꯏꯁꯩꯁꯨ ꯀꯝꯄꯣꯖ ꯇꯧꯔꯤ, ꯁꯛꯁꯨ ꯁꯛꯏ, ꯁꯝꯇꯥꯏꯝꯁ, ꯃꯦꯅꯤ ꯑ ꯇꯥꯏꯝꯁ ꯏꯁꯩ ꯃꯌꯦꯛꯁꯨ ꯂꯤꯔꯤꯁꯤꯁ ꯑꯣꯏꯅ ꯏꯁꯩꯁꯨ ꯏꯕꯤꯔꯤꯀꯣ꯫ ꯍꯣꯏ꯫ ꯑꯗꯨꯕꯨ ꯀꯝꯄꯣꯖꯔ ꯑꯣꯔ ꯁꯤꯡꯒꯔ ꯑꯅꯤꯁꯤꯒꯤ ꯃꯔꯛꯇ ꯑꯃ ꯆꯨꯁ ꯇꯧꯔꯣ, ꯑꯅꯤꯃꯛ ꯑꯣꯏꯕ ꯌꯥꯔꯔꯣꯏꯅ ꯍꯥꯏꯔꯛ ꯇꯥꯔꯒꯗꯤ ꯀꯔꯝꯕ ꯆꯨꯁ ꯇꯧꯕꯤꯅꯤ? I have to choose singer. Singer, okay, singer ꯑꯣꯏꯒꯅꯤ꯫ ꯌꯥꯝ ꯐꯕ ꯑꯟꯁꯔꯅꯤ꯫ ꯑꯣꯀꯦ, ꯊꯔꯗ ꯀ꯭ꯋꯦꯁꯆꯟ꯫ ꯁꯤꯡꯒꯔ ꯑꯣꯏꯔꯝꯗ ꯇꯥꯔꯒꯗꯤ, ꯉꯁꯥꯏꯕꯨꯗꯤ ꯍꯥꯏꯕꯤꯈꯤ, ꯑꯩ ꯂꯥꯏꯐꯁꯤꯗ ꯁꯤꯡꯒꯔ ꯈꯛꯇ ꯑꯣꯏꯕ ꯌꯥꯗꯕꯅꯤꯅ ꯑꯩ ꯊꯕꯛ ꯑꯃꯁꯨ ꯊꯤꯕ ꯄꯥꯝꯃꯤ ꯍꯥꯏꯕ ꯐꯦꯃꯤꯂꯤꯒꯤ ꯑꯦꯛꯁꯄꯦꯛꯇꯦꯁꯟ ꯃꯇꯨꯡ ꯏꯟꯅ ꯑꯗꯨꯝꯕꯁꯨ ꯂꯩꯕꯤ꯫ ꯑꯗꯨꯕꯨ ꯀꯔꯤꯒꯨꯝꯕ ꯁꯤꯡꯒꯔ ꯑꯣꯏꯗ꯭ꯔꯦ, ꯅꯠꯇ꯭ꯔꯒ ꯁꯤꯡꯒꯔ ꯑꯣꯏꯅ ꯑꯣꯏꯅ ꯑꯇꯣꯞꯄ ꯄ꯭ꯔꯣꯐꯦꯁꯟ ꯑꯃ ꯊꯤꯒꯦ ꯍꯥꯏꯇꯥꯔꯒꯗꯤ, ꯀꯔꯤ ꯄ꯭ꯔꯣꯐꯦꯁꯟꯁꯦ ꯈ꯭ꯋꯥꯏ ꯆꯥꯟꯅꯗꯧ ꯃꯥꯜꯂꯤ, ꯈ꯭ꯋꯥꯏ ꯄꯥꯝꯖꯕ ꯄ꯭ꯔꯣꯐꯦꯁꯟ? ꯑꯩꯒꯤꯗꯤ ꯆꯞ ꯆꯥꯕ ꯑꯔꯦꯞꯄꯗꯤ ꯂꯩꯇꯦ, ꯑꯗꯨ ꯑꯣꯏꯔꯁꯨ ꯑꯩ ꯍꯤꯡꯅꯅꯕ ꯂꯝꯕꯤ ꯑꯃꯒꯤ ꯂꯥꯏꯟꯗꯣ ꯑꯩꯅ ꯊꯤꯅꯤꯡꯉꯤ꯫ ꯑꯣꯀꯦ, ꯍꯤꯡꯅꯅꯕ ꯂꯝꯕꯤꯗꯤ ꯂꯩꯔꯦ ꯈꯟꯖꯩ꯫ ꯍꯤꯡꯅꯅꯕ ꯂꯝꯕꯤꯗꯤ ꯁꯤꯡꯒꯤꯡ, ꯃ꯭ꯌꯨꯖꯤꯛꯁꯦ ꯑꯩ ꯃꯦꯃꯦꯟ ꯍꯥꯎꯀꯤꯞꯀꯤꯗꯃꯛꯇꯗꯤ ꯍꯤꯡꯅꯅꯕꯒꯤ ꯂꯝꯕꯤ, ꯍꯤꯡꯅꯅꯕꯗ ꯅꯠꯇꯦ, ꯑꯦꯕ꯭ꯔꯤꯊꯤꯡꯅꯤ ꯍꯥꯏꯇꯥꯔꯦ ꯑꯩ ꯋꯥꯈꯟꯗ꯫ ꯃꯦꯃꯦꯟꯒꯤꯗꯃꯛꯇꯗꯤ ꯃꯦꯃꯦꯟ ꯁꯣꯏꯗꯅ ꯌꯥꯝꯅ ꯍꯧꯖꯤꯛ ꯃꯃꯤꯡ ꯆꯠꯂꯤꯕꯁꯤꯗꯒꯤ ꯍꯦꯟꯅ ꯁꯦꯒꯥꯛ ꯀꯥꯏꯅ ꯃꯃꯤꯡ ꯆꯠꯄ ꯑꯗꯨꯒꯨꯝꯕ ꯁꯤꯡꯒꯔ ꯑꯃ ꯁꯣꯏꯗꯅ ꯑꯣꯏꯅꯤ ꯈꯟꯖꯩ꯫ ꯑꯗꯨꯒ ꯃꯅꯤꯄꯨꯔꯤ ꯏꯁꯩ ꯈꯨꯁꯛ ꯈꯨꯁꯦꯡ, ꯑꯗꯩ ꯁꯛꯏꯕ ꯁ꯭ꯇꯥꯏꯜ ꯁꯣꯏꯗꯅ ꯑꯩꯈꯣꯏ ꯃꯅꯤꯄꯨꯔꯤ ꯐꯤꯂꯝ ꯑꯗꯒꯤ ꯃ꯭ꯌꯨꯖꯤꯛ ꯑꯦꯜꯕꯝ ꯃꯌꯥꯝꯗ ꯁꯛꯄꯤꯌꯨ ꯍꯥꯏꯕꯒꯤ ꯉꯁꯤ ꯃꯅꯨꯡ ꯍꯨꯠꯅ ꯁꯦꯇꯔꯗꯦ ꯅꯥꯏꯠ ꯁꯣꯒꯤ ꯑꯦꯗꯤꯁꯟꯁꯤ ꯎꯔꯕ ꯃꯇꯨꯡꯗ ꯃꯌꯥꯝ ꯁꯣꯏꯗꯅ ꯑꯩ ꯀꯣꯟꯇꯦꯛ ꯇꯧꯔꯛꯀꯅꯤ ꯍꯥꯏꯕꯒꯤ ꯊꯥꯖꯕ ꯑꯃꯁꯨ ꯊꯝꯖꯔꯤ꯫ ꯑꯣꯜ ꯔꯥꯏꯠ, ꯃꯊꯪꯒꯤ ꯀ꯭ꯋꯦꯁꯆꯟꯗ ꯂꯥꯛꯆꯒꯦ꯫ ꯀꯔꯤꯒꯨꯝꯕ ꯑꯣꯖꯥꯒ ꯑꯣꯏꯔꯝ ꯇꯥꯔꯒꯗꯤ, ꯉꯁꯥꯏ ꯑꯩꯈꯣꯏ ꯂꯥꯏꯔꯤꯛꯄꯨꯗꯤ ꯌꯥꯝꯅ ꯈꯔ ꯁꯣꯜꯂꯦꯅ ꯇꯥꯛꯄꯤꯔꯤ, ꯑꯗꯨꯏꯁꯨ ꯀꯔꯤꯒꯨꯝꯕ if you were a teacher, ꯑꯣꯖꯥ ꯑꯣꯏꯔꯝ ꯇꯥꯔꯒꯗꯤ ꯀꯔꯤ ꯁꯕꯖꯦꯛ ꯇꯥꯛꯄꯤꯒꯦꯅ ꯈꯜꯂꯤ? If I happen to be a teacher, I ꯀꯔꯤ ꯁꯕꯖꯦꯛ ꯇꯥꯛꯄꯤꯒꯦ? ꯃ꯭ꯌꯨꯖꯤꯛ ꯅꯠꯇꯕ꯫ ꯃ꯭ꯌꯨꯖꯤꯛ ꯅꯠꯇꯕ? ꯑꯗꯨ ꯑꯣꯏꯔꯗꯤ ꯏꯪꯂꯤꯁ ꯑꯣꯏꯇꯥꯔꯦ꯫ ꯑꯣꯀꯦ, ꯏꯪꯂꯤꯁ ꯑꯣꯏꯅ ꯇꯥꯛꯀꯦꯅ ꯈꯜꯂꯦꯕ꯫ ꯍꯣꯏ꯫ ꯀꯔꯤꯒꯤ ꯑꯣꯏꯗꯣꯏꯅꯣ? ꯏꯪꯂꯤꯁ ꯍꯥꯏꯕꯗꯤ? ꯏꯪꯂꯤꯁ ꯇꯥꯛꯀꯦ ꯈꯜꯂꯤꯁꯦ, ꯋꯥꯏ? ꯑꯇꯣꯞꯄ ꯁꯕꯖꯦꯛ ꯅꯠꯇꯕ ꯇꯥꯛꯀꯦ ꯈꯟꯗ꯭ꯔꯤꯁꯦ? ꯃꯔꯝꯗꯤ ꯑꯇꯣꯞꯄ ꯁꯕꯖꯦꯛꯁꯨ ꯈꯔ ꯑꯩꯉꯣꯟꯗꯒꯤꯗꯤ ꯈꯔ ꯋꯥꯗꯧ ꯃꯥꯟꯕ꯫ ꯑꯗꯨꯅ ꯏꯪꯂꯤꯁꯁꯦ꯫ ꯑꯣꯀꯦ, ꯌꯥꯝ ꯊꯃꯣꯏ ꯁꯦꯡꯕ ꯄꯥꯎꯈꯨꯝꯅꯤ꯫ ꯃꯊꯪꯒꯤ ꯀ꯭ꯋꯦꯁꯆꯟꯗ ꯂꯥꯛꯆꯒꯦ꯫ ꯈ꯭ꯋꯥꯏꯗꯒꯤ ꯄꯥꯝꯖꯕ all time favourite Kuki singer? ꯑꯩꯈꯣꯏ ꯀꯨꯀꯤ ꯁꯤꯡꯒꯔꯗꯒꯤ ꯑꯩꯅ ꯈ꯭ꯋꯥꯏꯗꯒꯤ ꯄꯥꯝꯖꯕꯗꯤ ꯂꯤꯡꯆꯨꯡ ꯍꯥꯎꯀꯤꯞ꯫ ꯂꯤꯡꯆꯨꯡ ꯍꯥꯎꯀꯤꯞ꯫ ꯑꯣꯀꯦ꯫ ꯑꯗꯨ ꯃꯊꯪꯒꯤ ꯀ꯭ꯋꯦꯁꯆꯟꯁꯤꯁꯨ ꯃꯥꯒ ꯃꯔꯤ ꯂꯩꯅꯗꯣꯏꯅꯤ꯫ ꯄꯥꯝꯖꯕ ꯃꯥꯒꯤ ꯏꯁꯩ ꯑꯣꯏꯕꯁꯨ ꯌꯥꯏ, ꯅꯠꯇ꯭ꯔꯒ ꯁꯝꯋꯥꯟ ꯑꯦꯜꯁ, ꯑꯇꯣꯞꯄ ꯑꯃꯒꯤ ꯏꯁꯩ ꯑꯣꯏꯕ ꯌꯥꯏ꯫ ꯑꯣꯜ ꯇꯥꯏꯝ ꯐꯦꯚꯔꯦꯠ ꯀꯨꯀꯤ ꯁꯣꯡ ꯑꯃꯈꯛ ꯍꯥꯏꯕꯤꯌꯨ꯫ ꯏꯁꯥꯒꯤ ꯅꯠꯇꯕ, ꯅꯣꯠ your. ꯏꯁꯥꯒꯤ ꯅꯠꯇꯕ? ꯑꯇꯣꯞꯄ ꯁꯤꯡꯒꯔꯁꯤꯡꯒꯤ ꯈ꯭ꯋꯥꯏ ꯄꯥꯝꯖꯕ ꯏꯁꯩ꯫ ꯑꯗꯨ ꯑꯣꯏꯔꯗꯤ ꯍꯧꯖꯤꯛꯀꯤ ꯂꯤꯟꯆꯨꯡ ꯍꯥꯎꯀꯤꯞꯀꯤ ꯑꯃ꯫ ꯑꯣꯀꯦ, ꯀꯔꯤ ꯏꯁꯩ ꯑꯣꯏꯗꯣꯏꯅꯣ? ꯊꯤꯜꯐꯥꯕꯣꯜ ꯍꯥꯏꯕ꯫ ꯁꯤꯜꯐꯥꯕꯣꯟ꯫ ꯊꯤꯜꯐꯥꯕꯣꯜ꯫ ꯈꯤꯜꯐꯥꯕꯣꯟ꯫ ꯑꯣꯀꯦ, ꯏꯁꯩꯁꯦ ꯅꯤꯡꯁꯤꯡꯕꯤꯔꯒꯗꯤ ꯃꯇꯦꯛ ꯑꯃꯇꯪ ꯁꯛꯄꯤꯔꯝꯃꯨ꯫ ꯈꯤꯜꯐꯥꯕꯣꯟ ꯍꯥꯏꯁꯦ ꯀꯔꯤ ꯍꯥꯏꯅꯣ? ꯊꯤꯜꯐꯥꯕꯣꯜ ꯍꯥꯏꯔꯀꯥꯟꯁꯤꯅ ꯑꯐꯕ ꯊꯕꯛ ꯇꯧꯕ ꯑꯐꯕ ꯍꯥꯏꯇꯥꯔꯦ꯫ ꯊꯕꯛ ꯇꯧꯕ꯫ ꯑꯣꯀꯦ꯫ ꯏꯗ꯭ꯌꯥ ꯀꯤꯁꯤ ꯅꯍꯤ ꯅ ꯊꯤꯜꯐꯥꯕꯣꯜ ꯖꯤꯑꯥ꯫ ꯏꯗ꯭ꯌꯥ ꯂꯨꯡꯀꯤ ꯅꯍꯤ ꯅ ꯊꯤꯜꯐꯥꯕꯣꯜ ꯖꯤꯑꯥ꯫ ꯅꯈꯨꯠꯅ ꯕꯥꯟꯖꯥꯏꯟ ꯊꯤꯜꯐꯥꯕꯣꯜ ꯖꯤꯡꯖꯦ꯫ ꯄꯀꯥꯏꯖꯤꯅ ꯊꯤꯜꯐꯥꯕꯣꯜ ꯑꯕꯦꯜꯍꯤ ꯖꯤꯡꯉꯦ꯫ ꯅꯪꯗꯤ ꯉꯥ ꯐꯖꯣ ꯅꯒꯣꯟ ꯄꯦ ꯖꯤꯡꯉꯦ꯫ Awesome. Okay, ꯃꯊꯪꯒꯤ ꯀ꯭ꯋꯦꯁꯆꯟꯗ ꯂꯥꯛꯆꯔꯒꯦ꯫ ꯃꯊꯪꯒꯤ ꯀ꯭ꯋꯦꯁꯆꯟꯁꯤ, ꯁꯤ ꯍꯧꯖꯤꯛꯀꯤꯗꯨꯅ ꯀꯨꯀꯤ, ꯈ꯭ꯋꯥꯏ ꯄꯥꯝꯖꯕ ꯀꯨꯀꯤ ꯁꯣꯡꯅꯤ꯫ ꯍꯣꯏ꯫ ꯈ꯭ꯋꯥꯏ ꯄꯥꯝꯖꯕ ꯃꯅꯤꯄꯨꯔꯤ ꯂꯣꯟꯒꯤ ꯏꯁꯩ ꯑꯃ ꯍꯥꯏꯕꯤꯌꯨ ꯍꯥꯏꯇꯥꯔꯒꯗꯤ, ꯉꯁꯥꯏ ꯑꯅꯤꯗꯤ ꯁꯛꯈ꯭ꯔꯦ, ꯑꯗꯨ ꯅꯠꯇꯕꯗ ꯀꯔꯝꯕ ꯏꯁꯩ ꯈ꯭ꯋꯥꯏ ꯄꯥꯝꯖꯕ ꯑꯃ ꯍꯥꯏꯕꯤꯌꯨ꯫ ꯑꯩꯅ ꯈ꯭ꯋꯥꯏꯗꯒꯤ ꯄꯥꯝꯖꯕꯁꯦ ꯀꯩꯅꯣ, ꯑꯥꯔꯕꯤꯟꯒꯤ ꯑꯥꯔꯕꯤꯟꯒꯤ꯫ ꯍꯣ ꯅꯣꯡꯗꯝꯕ꯫ ꯑꯣꯀꯦ, ꯍꯣ ꯅꯣꯡꯗꯝꯕꯁꯦ ꯄꯥꯝꯖꯩꯌꯦꯕ꯫ ꯑꯣꯀꯦ, ꯍꯣ ꯅꯣꯡꯗꯝꯕꯁꯦ ꯅꯤꯡꯁꯤꯡꯕꯤꯕ꯭ꯔꯥ? ꯑꯗꯨ ꯑꯅꯧꯕ ꯏꯁꯩꯅꯤꯅ ꯑꯗꯨꯝ ꯅꯤꯡꯁꯤꯡꯕꯤꯔꯝꯗꯧ ꯃꯥꯜꯂꯤ꯫ ꯑꯗꯨꯝ, ꯍꯣꯏ꯫ ꯑꯣꯀꯦ, ꯁꯤꯁꯨ ꯃꯇꯦꯛ ꯑꯝꯇꯪ ꯊꯨꯅ ꯂꯥꯟꯊꯣꯛꯄꯤꯔꯝꯃꯨ꯫ ꯃꯇꯝꯒꯤ ꯁꯥꯐꯨꯅ ꯍꯨꯝꯈ꯭ꯔꯕ ꯅꯪꯒꯤ ꯊꯃꯣꯏꯕꯨ ꯀꯅꯥꯗ ꯇꯥꯏꯅꯔꯨꯒꯅꯤ ꯋꯥꯀꯠꯐꯝ ꯂꯩꯇꯕꯗ? ꯍꯣ, ꯃꯇꯝꯒꯤ ꯁꯥꯐꯨꯅ ꯍꯨꯝꯈ꯭ꯔꯕ ꯅꯪꯒꯤ ꯊꯃꯣꯏꯕꯨ ꯀꯅꯥ ꯀꯅꯥꯗ ꯇꯥꯏꯅꯔꯨꯒꯅꯤ ꯋꯥꯀꯠꯐꯝ ꯂꯩꯇꯕꯗ꯫ ꯌꯥꯝ ꯐꯖꯈ꯭ꯔꯦ꯫ ꯃꯊꯪꯒꯤ ꯀꯣꯏꯁꯟꯁꯤ, ꯏꯁꯩ ꯑꯃ, ꯐꯖꯕ ꯏꯁꯩ ꯑꯃ, ꯐꯖꯕ ꯏꯁꯩ ꯑꯃ ꯁꯦꯝꯕꯗ ꯀꯔꯝꯕ ꯍꯦꯟꯅ ꯃꯔꯨ ꯑꯣꯏ? ꯒꯨꯗ ꯂꯤꯔꯤꯛꯁ, ꯃꯌꯦꯛ ꯐꯖꯕ, ꯅꯠꯇ꯭ꯔꯒ ꯒꯨꯗ ꯀꯝꯄꯣꯖꯤꯁꯟ, ꯏꯁꯩ ꯀꯝꯄꯣꯖꯤꯁꯟ ꯌꯥꯝ ꯐꯖꯕ, ꯅꯠꯇ꯭ꯔꯒꯅ ꯒꯨꯗ ꯚꯣꯏꯁ? ꯑꯍꯨꯝꯁꯤ ꯃꯅꯨꯡꯗ ꯑꯃ ꯆꯨꯁ ꯇꯧꯕꯤꯌꯨ ꯍꯥꯏꯇꯥꯔꯒꯗꯤ, which one is more important ꯑꯐꯕ ꯏꯁꯩ ꯑꯃꯒꯤꯗꯃꯛꯇ? Good lyrics, good composition, good voice? ꯑꯁꯦꯡꯕꯗꯤ ꯃꯣꯏ ꯄꯨꯂꯞꯇ ꯀꯥꯟꯅꯕꯅꯦꯀꯣ꯫ ꯑꯗꯨ ꯑꯣꯏꯔꯁꯨ ꯑꯩꯅ ꯈꯟꯕꯗ ꯁꯛꯄꯁꯦ, ꯁꯤꯡꯒꯔꯁꯦ ꯈ꯭ꯋꯥꯏꯗꯩ ꯃꯔꯨ ꯑꯣꯏꯅ ꯈꯜꯂꯦ꯫ ꯑꯣꯀꯦ, ꯁꯤꯡꯒꯔ ꯐꯖꯈꯤ ꯇꯥꯔꯒꯗꯤ, ꯃꯥꯒꯤ ꯚꯣꯏꯁ ꯐꯖ ꯇꯥꯔꯒꯗꯤ, ꯍꯣꯏ, ꯀꯝꯄꯣꯖꯤꯁꯟ ꯊꯤꯔꯁꯨ, ꯂꯤꯔꯤꯛꯁ ꯊꯤꯔꯁꯨ ꯑꯗꯨꯝ ꯐꯖꯒꯅꯦꯕ꯫ ꯁꯤꯡꯒꯔꯗꯨꯅ ꯄꯨꯔꯥ ꯀꯣꯚꯔ ꯑꯣꯏꯔꯝꯒꯅꯤ꯫ ꯈꯔ ꯀꯣꯚꯔ ꯆꯤꯡꯈꯠꯀꯅꯦꯕ꯫ ꯍꯣꯏ, ꯆꯤꯡꯈꯠꯀꯅꯤ ꯈꯜꯂꯦ꯫ ꯑꯣꯀꯦ꯫ ꯃꯊꯪꯒꯤ ꯀꯣꯏꯁꯟꯁꯦ, ꯑꯣꯀꯦ, ꯃꯤꯃꯤꯟꯅ ꯑꯇꯣꯞꯄ ꯄꯔꯁꯅꯥꯂꯤꯇꯤ ꯑꯃꯒꯤ, ꯑꯦꯅꯤ ꯏꯁꯥꯅ ꯄꯥꯝꯖꯕ ꯄꯔꯁꯅꯥꯂꯤꯇꯤ ꯅꯠꯇ꯭ꯔꯒ ꯑꯦꯅꯤ ꯄꯔꯁꯟ ꯑꯃꯈꯛꯀꯤ ꯂꯥꯏꯐꯁꯦ ꯋꯥꯟ ꯗꯦ, ꯅꯣꯡꯃ 24 ꯑꯥꯋꯔꯁ ꯍꯤꯡꯕꯒꯤ ꯇꯥꯟꯖꯥ ꯐꯪ ꯇꯥꯔꯒꯗꯤ, not as a Mimin, but ꯍꯥꯏꯔꯤꯕ ꯃꯤꯁꯦ, he may be prime minister, he may be singer, he may be hero, heroine, whatever, whoever, ꯃꯥꯁꯤ, ꯃꯥꯒꯤ ꯂꯥꯏꯐꯁꯦ ꯅꯣꯡꯃ ꯍꯤꯡꯕꯒꯤ ꯇꯥꯟꯖꯥ ꯐꯪ ꯇꯥꯔꯒꯗꯤ ꯀꯔꯝꯕ ꯃꯤꯒꯤ ꯂꯥꯏꯐ ꯍꯤꯡꯒꯦꯅ ꯈꯟꯕꯤ? ꯃꯁꯤꯁꯦ, as I am interested in music, ꯑꯩ ꯃ꯭ꯌꯨꯖꯤꯛꯇ ꯏꯟꯇꯔꯦꯁ ꯑꯣꯏꯕꯅꯤꯅ, ꯀꯔꯤꯒꯨꯝꯕ ꯑꯩꯅ ꯑꯣꯏꯔꯝ ꯇꯥꯔꯕꯗꯤ, ꯑꯩꯁꯦ ꯁꯄꯣꯁ ꯑꯣꯏꯒꯗꯕꯅꯤꯀꯣ, ꯁꯄꯣꯁꯤꯡ ꯑꯣꯏꯒꯗꯕꯅꯤ ꯁꯤꯗꯤ꯫ ꯏꯃꯦꯖꯤꯟ ꯇꯧꯔꯤꯅꯤ꯫ ꯏꯃꯦꯖꯤꯟ ꯇꯧꯒꯗꯕꯅꯤ꯫ ꯀꯅꯥꯒꯤ ꯂꯥꯏꯐ ꯍꯤꯡꯒꯦꯅ ꯈꯟꯕꯤ? For one day, one day, ꯀꯅꯥꯒꯤ ꯂꯥꯏꯐ? ꯈ꯭ꯋꯥꯏꯗꯒꯤ ꯃꯃꯤꯡ ꯆꯠꯄ ꯁꯤꯡꯒꯔ ꯑꯃꯒꯤ ꯃꯤ ꯑꯣꯏꯅꯤꯡꯉꯤ꯫ ꯑꯣꯀꯦ, ꯈ꯭ꯋꯥꯏꯗꯒꯤ ꯃꯃꯤꯡ ꯆꯠꯄ ꯁꯤꯡꯒꯔ, ꯍꯣꯏ꯫ ꯃꯃꯤꯡꯗꯤ ꯍꯥꯏꯔꯔꯣꯏꯒꯦ꯫ ꯍꯣꯏ꯫ ꯃꯃꯤꯡ ꯍꯥꯏꯔꯔꯣꯏ꯫ ꯍꯥꯏꯔꯣꯏ꯫ ꯑꯣꯀꯦ, ꯈ꯭ꯋꯥꯏꯗꯒꯤ ꯃꯃꯤꯡ ꯆꯠꯄ ꯁꯤꯡꯒꯔ ꯑꯃꯈꯛꯀꯤ ꯂꯥꯏꯐꯇ ꯍꯤꯡꯒꯦ ꯍꯥꯏꯕꯒꯤ ꯋꯥꯐꯝ ꯇꯥꯛꯄꯤꯔꯤ꯫ ꯌꯥꯝ ꯐꯖꯕ ꯑꯟꯁꯔꯅꯤ꯫ ꯃꯊꯪꯒꯤ ꯀꯣꯏꯁꯟꯗ ꯂꯥꯛꯆꯒꯦ꯫ ꯁꯤꯅ ꯑꯔꯣꯏꯕ ꯀꯣꯏꯁꯟ ꯑꯣꯏꯗꯣꯏꯅꯤ, ꯈꯤꯇꯪ ꯄꯣꯂꯤꯇꯤꯀꯦꯜꯗꯤ ꯑꯣꯏꯗꯣꯏꯅꯤ, ꯑꯗꯨꯁꯨ ꯖꯁ ꯏꯃꯦꯖꯤꯅꯦꯁꯟꯗꯅꯤ꯫ ꯀꯔꯤꯒꯨꯝꯕ ꯃꯅꯤꯄꯨꯔꯒꯤ chief minister for 24 hours, only for one day, ꯅꯣꯡꯃ ꯈꯛꯇꯒꯤ ꯆꯤꯐ ꯃꯤꯅꯤꯁꯇꯔ ꯑꯣꯏꯇꯥꯔꯒꯗꯤ, ꯊꯕꯛ ꯃꯌꯥꯝꯗꯤ ꯂꯩꯅꯤ, ꯑꯗꯨꯕꯨ ꯂꯣꯏꯅꯗꯤ ꯇꯧ ꯉꯝꯃꯔꯣꯏ꯫ ꯑꯣꯟꯂꯤ ꯑꯃꯈꯛ ꯇꯧꯔꯝꯒꯦꯅ ꯈꯟꯕ, ꯑꯣꯟꯂꯤ ꯋꯥꯟ ꯗꯦꯗ ꯑꯩꯅ ꯇꯧꯕ ꯌꯥꯕ ꯑꯃꯈꯛ ꯇꯧꯔꯝꯒꯦꯅ ꯈꯟ ꯇꯥꯔꯒꯗꯤ, ꯇꯧꯕꯒꯤ ꯆꯥꯟꯁꯁꯨ ꯐꯪ ꯇꯥꯔꯒꯗꯤꯀꯣ, ꯀꯔꯝꯕ ꯊꯕꯛ ꯇꯧꯒꯦꯅ ꯈꯟꯕꯤꯔꯝꯃꯤ ꯏꯟ ꯋꯥꯟ ꯗꯦ? ꯑꯩꯁꯦ ꯃ꯭ꯌꯨꯖꯤꯛꯇ ꯊꯋꯥꯏ ꯌꯥꯎꯕꯅꯤꯅ, ꯀꯔꯤꯒꯨꯝꯕ ꯑꯩꯅ ꯆꯤꯐ ꯃꯤꯅꯤꯁꯇꯔ ꯑꯣꯏꯔꯕꯗꯤ, ꯂꯝꯗꯝꯁꯤꯗ, ꯑꯦꯁ ꯄꯥꯔꯇꯤꯀꯨꯂꯔꯂꯤ ꯑꯩꯈꯣꯏ ꯃꯅꯤꯄꯨꯔꯁꯤꯗ ꯁꯤꯒꯨꯝꯕ ꯑꯥꯔꯇꯤꯁ ꯑꯗꯒꯤ ꯚꯤꯗꯤꯑꯣ ꯑꯦꯜꯕꯝ ꯍꯥꯏꯅ ꯀꯩ ꯀꯩꯅꯣ ꯃꯌꯥꯝ ꯂꯩꯗꯅ, ꯁꯤꯒꯤꯁꯤꯗ ꯑꯩꯅ ꯁꯦꯡꯁꯟꯗꯤ ꯃꯌꯥꯝ ꯊꯥꯗꯔꯅꯤ, ꯑꯗꯒꯤ ꯑꯇꯩꯁꯤꯡꯗꯣ ꯈꯔ ꯑꯩꯅ ꯏꯝꯄ꯭ꯔꯨꯞ ꯇꯧꯅꯕ ꯄ꯭ꯔꯗꯛꯁꯟꯁꯦ, ꯍꯣꯏ꯫ ꯃꯌꯥꯝꯒꯤ ꯂꯥꯏꯐꯁꯨ ꯅꯨꯡꯉꯥꯏꯅꯅꯕ, ꯍꯣꯏ꯫ ꯍꯦꯟꯅ ꯑꯐꯕ ꯃ꯭ꯌꯨꯖꯤꯛ ꯏꯟꯗꯁꯇ꯭ꯔꯤ ꯑꯃ ꯂꯩꯅꯕꯒꯤꯗꯃꯛꯇ꯫ ꯍꯣꯏ꯫ ꯑꯣꯀꯦ, ꯌꯥꯝ ꯐꯖꯕ ꯋꯥꯈꯜꯂꯣꯟꯅꯤ꯫ ꯔꯦꯄꯤꯗ ꯐꯥꯌꯔꯒꯤ ꯀꯣꯏꯁꯟ ꯂꯣꯏꯔꯦ꯫ ꯌꯥꯝ ꯑꯣꯅꯦꯁꯂꯤ ꯄꯥꯎꯈꯨꯝ ꯄꯤꯕꯤ꯫ ꯑꯩꯈꯣꯏ ꯔꯦꯄꯤꯗ ꯐꯥꯌꯔ ꯈꯛꯇ ꯅꯠꯇꯦ, ꯉꯁꯥꯏꯗꯒꯤ ꯍꯪꯖꯕ ꯀꯣꯏꯁꯟ ꯃꯌꯥꯝꯁꯤ ꯌꯥꯝꯅ ꯊꯃꯣꯏ ꯁꯦꯡꯅ ꯄꯥꯎꯈꯨꯝ ꯄꯤꯕꯤ, ꯌꯥꯝ ꯅꯨꯡꯉꯥꯏꯖꯩ꯫ ꯑꯣꯀꯦ, ꯃꯊꯪꯁꯤ ꯏꯁꯩ ꯈꯔꯒ ꯑꯃꯨꯛ ꯁꯛꯈꯤꯁꯦ ꯍꯥꯏꯇꯥꯔꯦ꯫ ꯏꯁꯩꯁꯤ ꯈꯔ ꯑꯗꯨꯝ ꯂꯩꯕꯤꯔꯝꯗꯧ ꯃꯥꯜꯂꯤ꯫ ꯍꯣꯏ꯫ ꯀꯔꯤ ꯀꯔꯤ ꯏꯁꯩ ꯁꯛꯈꯤꯁꯤꯒꯦ? ꯑꯩꯈꯣꯏ ꯐꯖꯕ ꯏꯁꯩ ꯑꯃꯅꯤ ꯍꯥꯏꯕꯤꯔꯛꯑꯣ꯫ ꯀꯩꯅꯣꯒꯤ ꯑꯣꯖꯥ ꯅꯥꯎꯕꯣꯏꯒꯤ ꯑꯃ ꯏꯁꯩ ꯑꯃ ꯁꯛꯅꯤꯡꯉꯤ꯫ ꯑꯣꯀꯦ, ꯃꯅꯤꯄꯨꯔꯤꯗ? ꯍꯣꯏ꯫ ꯑꯣꯀꯦ, ꯑꯣꯖꯥ ꯅꯥꯎꯕꯣꯏꯁꯨ ꯑꯗꯨꯝ ꯄꯥꯝꯕꯤꯕ꯭ꯔꯥ ꯏꯁꯩꯁꯦ? ꯌꯥꯝ ꯄꯥꯝꯖꯕ ꯏꯁꯩ ꯑꯃ ꯃꯥꯒꯤꯁꯨ꯫ ꯃꯥꯒꯤ ꯏꯁꯩ ꯈꯨꯠꯁꯛꯁꯦ꯫ ꯍꯣꯏ꯫ ꯑꯌꯥꯝꯕꯒꯤ ꯑꯩꯗꯤ ꯃꯅꯤꯄꯨꯔꯤꯒꯤ ꯁꯤꯡꯒꯔꯁꯤꯗ ꯑꯩ ꯌꯥꯝ ꯉꯥꯎꯖꯕꯅꯦ꯫ ꯉꯥꯎꯖꯕꯅꯦꯕ꯫ ꯍꯣꯏ꯫ ꯑꯣꯀꯦ, ꯌꯥꯝ ꯐꯩ꯫ ꯑꯣꯀꯦ, ꯑꯣꯖꯥ ꯅꯥꯎꯕꯣꯏ ꯀꯔꯝꯕ ꯏꯁꯩꯅꯣ ꯈꯟꯕꯤꯔꯤꯁꯦ? ꯁꯨꯡꯀꯦ ꯀꯦꯗ ꯇꯧꯕ꯫ ꯑꯣ, ꯁꯨꯡꯀꯦ ꯀꯦꯗꯁꯦ꯫ ꯑꯣꯀꯦ, ꯄ꯭ꯂꯤꯖ, ꯑꯣꯖꯥ ꯅꯥꯎꯕꯣꯏꯒꯤ ꯁꯨꯡꯀꯦ ꯀꯦꯗ ꯍꯥꯏꯔꯤꯕ ꯏꯁꯩꯁꯤ ꯑꯩꯈꯣꯏ ꯉꯁꯤ ꯃꯦꯃꯤꯟ ꯍꯥꯎꯀꯤꯞꯅ ꯌꯥꯝ ꯄꯥꯝꯖꯕ ꯏꯁꯩ ꯑꯃ ꯑꯣꯏꯕꯅꯤ, ꯁꯤꯃꯁꯨ ꯁꯛꯁꯦꯅ ꯍꯥꯏꯕꯤꯔꯤ꯫ ꯃꯇꯦꯛ ꯑꯃ ꯁꯛꯀꯦ, ꯑꯗꯣ ꯃꯇꯦꯛ ꯑꯃ ꯁꯛꯄꯤꯌꯨ, ꯄ꯭ꯂꯤꯖ꯫ ꯀꯔꯤꯒꯨꯝꯕ ꯁꯣꯏꯈꯤꯕ ꯂꯥꯟꯈꯤꯕ ꯌꯥꯎꯔꯕꯁꯨ ꯉꯥꯛꯄꯤꯒꯅꯤ꯫ ꯁꯨꯡꯀꯦ ꯀꯦꯗ ꯅꯤꯡꯊꯤꯖꯕꯤ, ꯅꯪꯁꯦ ꯑꯩꯒꯤ ꯀꯅꯥꯅꯣ? ꯁꯨꯡꯀꯦ ꯀꯦꯗ ꯅꯤꯡꯊꯤꯖꯕꯤ, ꯅꯪꯁꯦ ꯑꯩꯒꯤ ꯀꯅꯥꯅꯣ? ꯑꯣꯀꯦ, ꯑꯗꯣ ꯑꯩꯈꯣꯏ ꯉꯁꯥꯏ ꯏꯁꯩ ꯁꯛꯄꯁꯤꯒ ꯂꯣꯏꯅ ꯂꯣꯏꯅꯅ ꯑꯩꯈꯣꯏꯒꯤ ꯒꯤꯇꯥꯔꯁꯨ ꯑꯗꯨꯝ ꯈꯣꯡꯕꯤꯔꯤ꯫ ꯍꯣꯏ꯫ ꯒꯤꯇꯥꯔꯁꯤ ꯁꯤꯁꯨ ꯏꯁꯥ ꯏꯊꯟꯇ ꯑꯗꯨꯝ ꯇꯝꯖꯕ꯭ꯔꯥ? ꯀꯃꯥꯏꯅ ꯇꯧꯏ ꯁꯤ? ꯑꯇꯣꯞꯄ ꯑꯉꯥꯡ ꯑꯣꯏꯔꯤꯉꯩ ꯑꯩꯗꯤ, ꯑꯉꯥꯡ ꯑꯣꯏꯔꯤꯉꯩ ꯒꯤꯇꯥꯔꯁꯤꯀꯣ ꯌꯥꯝ ꯊꯋꯥꯏ ꯌꯥꯎꯖꯕꯅꯤꯅ ꯑꯩꯁꯦ ꯑꯉꯥꯡ ꯑꯣꯏꯔꯤꯕꯅꯤꯅ ꯑꯍꯟꯒꯤ ꯃꯔꯛꯇꯗꯤ ꯑꯩꯗꯤ ꯒꯤꯇꯥꯔꯁꯦ ꯑꯩꯅ ꯄꯥꯏꯒꯗꯧꯕꯒꯤ ꯃꯇꯝꯗꯣ ꯃꯤꯅꯗꯤ ꯄꯤꯗꯕꯅꯤꯅ, ꯑꯗ ꯑꯩꯅꯗꯤ ꯌꯥꯝ ꯊꯋꯥꯏ ꯌꯥꯎꯖꯔꯁꯨ ꯑꯩꯅ ꯃꯣꯏꯅ ꯑꯗꯨꯝ ꯈꯤꯡꯉꯥꯟꯗꯒꯤ ꯃꯣꯏꯅ ꯕꯣꯔ ꯆꯨꯔꯀꯥꯟꯗꯅ ꯑꯩꯅ ꯄꯥꯏꯕ꯫ ꯑꯩꯅ ꯄꯥꯏꯕ꯫ ꯑꯗꯨꯒꯤ ꯑꯩꯉꯣꯟꯗ ꯌꯥꯝꯅ ꯑꯗꯨꯃꯥꯏꯅ ꯇꯧꯔ ꯇꯝꯈꯤꯕꯅꯦꯕ꯫ ꯍꯣꯏ꯫ ꯑꯗꯣ ꯃꯣꯏ ꯑꯍꯟꯁꯤꯡꯅ "ꯍꯦ, ꯁꯨꯃꯥꯏꯅ ꯈꯣꯡꯉꯨ" ꯀꯥꯏꯅ ꯑꯗꯨꯝ ꯇꯥꯛꯄꯤꯕꯒꯁꯨ ꯑꯗꯨꯝ ꯌꯥꯎꯕ꯭ꯔꯥ? ꯀꯣꯔꯠ ꯁꯨꯃꯥꯏꯅ ꯄꯥꯏꯒꯗꯧꯅꯤ꯫ ꯃꯔꯛ ꯃꯔꯛꯇ ꯑꯗꯨꯝ ꯌꯥꯎꯋꯦ꯫ ꯑꯗꯨꯗꯒꯤꯁꯨ ꯇꯝꯍꯧꯕꯅꯦꯕ꯫ ꯍꯣꯏ꯫ ꯑꯗꯨꯕꯨ ꯐꯣꯔꯃꯦꯜꯂꯤ ꯑꯣꯖꯥ ꯑꯃꯅꯒ ꯀꯅꯥꯅꯣꯝꯅ ꯁꯨꯝ ꯇꯥꯛꯄꯤꯕ ꯅꯨꯡꯇꯤ ꯑꯗꯨꯗꯤ ꯅꯠꯇꯦꯕ꯫ ꯇꯧꯗꯔꯤ ꯍꯧꯖꯤꯛ꯫ ꯁꯨꯝ ꯁꯦꯜꯐ ꯄ꯭ꯔꯦꯛꯇꯤꯁ, ꯍꯣꯏ, ꯁꯦꯜꯐ ꯑꯍꯟꯁꯤꯡꯅ ꯈꯔ ꯈꯔ ꯇꯥꯛꯄꯤꯕ, ꯁꯨꯃꯥꯏꯅ ꯈꯣꯡꯉꯨꯅꯦ ꯀꯥꯏꯅ꯫ ꯍꯣꯏ꯫ ꯑꯣꯀꯦ, ꯑꯗꯨꯕꯨ ꯐꯥꯔꯁ ꯇꯥꯏꯝ ꯈꯣꯡꯕꯗ "ꯑꯦꯁ, ꯑꯩ ꯇ꯭ꯌꯨꯟ ꯑꯃ ꯍꯩꯔꯦ" ꯀꯥꯏꯅ ꯇꯧꯈꯤꯕꯁꯦ, ꯍꯣꯏ꯫ ꯀꯔꯝ ꯀꯥꯟꯗ ꯅꯤꯡꯁꯤꯡꯕꯤꯕ꯭ꯔꯥ? ꯀꯔꯝ ꯀꯥꯟꯗ ꯅꯤꯡꯁꯤꯡꯈꯤ ꯐꯥꯔꯁ ꯇꯥꯏꯝ? ꯁꯤꯗꯤ ꯌꯥꯝ ꯑꯉꯥꯡ ꯑꯣꯏ꯫ ꯑꯩꯁꯦ ꯇꯁꯦꯡꯅ ꯍꯥꯏꯔꯕꯗ ꯑꯩꯁꯦ ꯑꯩꯈꯣꯏꯒꯤ ꯆꯔꯆꯇ ꯑꯌꯨꯛꯇꯀꯣ ꯗꯤꯚꯣꯁꯟ ꯍꯥꯏꯅ ꯑꯩꯈꯣꯏꯅ ꯑꯌꯨꯛꯇ ꯉꯟꯇꯥꯅ ꯍꯧꯒꯠꯂꯒ ꯑꯗꯒꯤ ꯆꯔꯆꯇ ꯄ꯭ꯔꯥꯊꯅꯥ ꯇꯧꯕꯅꯦꯕꯀꯣ꯫ ꯑꯗꯨꯗ ꯑꯩꯅ ꯆꯠꯂꯒ ꯑꯗꯒꯤ ꯇꯝꯈꯤꯕꯅꯦꯕ꯫ ꯁꯤꯀꯤꯁꯤꯗ ꯑꯩꯅ ꯍꯥꯟꯅ ꯇꯝꯕ ꯑꯗꯒꯤ ꯍꯩꯈꯤꯕꯅꯦ꯫ ꯑꯗ ꯑꯩꯅ ꯁꯤꯀꯤꯁꯦ? ꯍꯣꯏ, ꯁꯤꯀꯤꯁꯦ꯫ ꯑꯗꯒꯤ ꯑꯩꯅ ꯍꯔꯥꯎꯕꯁꯤꯗꯤ꯫ ꯑꯣꯀꯦ, ꯁꯤꯀꯤꯁꯤꯗꯒꯤ ꯍꯩꯈꯤꯕꯅꯤ ꯇꯞ ꯇꯞ ꯇꯧꯔꯒ꯫ ꯑꯗꯣ ꯏꯁꯥꯒꯤ ꯑꯣꯏꯅꯗꯤ ꯒꯤꯇꯥꯔꯁꯤ ꯑꯍꯥꯟꯕ ꯂꯩꯕꯁꯦ, ꯏꯁꯥꯒꯤ ꯑꯣꯏꯅꯁꯨ ꯒꯤꯇꯥꯔ ꯂꯩꯕꯤꯈꯤꯕ꯭ꯔꯥ, ꯀꯃꯥꯏꯅ ꯇꯧꯏ? ꯑꯩ ꯍꯧꯖꯤꯛ ꯐꯥꯎꯕ ꯑꯩ ꯏꯁꯥꯒꯤ ꯒꯤꯇꯥꯔ ꯂꯩꯗ꯭ꯔꯤ꯫ ꯂꯩꯗ꯭ꯔꯤꯕ? ꯑꯣꯀꯦ, ꯏꯁꯥꯒꯤ ꯑꯣꯏꯅꯗꯤ ꯂꯩꯗꯦ꯫ ꯑꯗꯣ ꯀꯩꯒꯤꯅꯣ ꯒꯤꯇꯥꯔꯁꯦ ꯑꯗꯨꯝ ꯄꯥꯝꯃꯒꯁꯨ ꯂꯩꯈꯤꯗꯕ꯭ꯔꯥ, ꯀꯃꯥꯏꯅ ꯇꯧꯕꯅꯣ? ꯄꯥꯝꯗꯤ ꯄꯥꯝꯕꯅꯦ, ꯑꯗꯨ ꯑꯣꯏꯔꯁꯨ ꯂꯩꯕꯒꯤ ꯃꯇꯝ ꯐꯪꯈꯤꯗꯕ? ꯍꯣꯏ, ꯂꯩꯗꯕꯒꯤ ꯃꯇꯝ ꯐꯪꯗꯕ ꯍꯥꯏꯇꯥꯔꯦ꯫ ꯂꯩꯒꯦ ꯈꯟꯗ꯭ꯔꯤꯉꯩꯗ ꯍꯧꯖꯤꯛꯇꯤ ꯁꯤꯡꯒꯔ ꯑꯣꯏꯔꯕꯅꯤꯅ ꯑꯃꯗ ꯑꯃꯨꯛ ꯆꯠ, ꯑꯃꯗ ꯑꯃꯨꯛ ꯆꯠ, ꯁꯤꯡꯒꯔ ꯂꯩꯔꯒ ꯄ꯭ꯔꯦꯛꯇꯤꯁ ꯇꯧꯕꯒꯤ ꯃꯇꯝꯗꯣ ꯂꯩꯈꯤꯗ꯭ꯔꯦꯕ꯫ ꯍꯧꯖꯤꯛꯄꯨꯗꯤ ꯑꯋꯥꯕ ꯂꯩꯇ꯭ꯔꯦ꯫ ꯑꯋꯥꯕ ꯂꯩꯇ꯭ꯔꯦ꯫ ꯑꯗꯣ ꯇꯥꯃꯣ, ꯑꯩꯅ ꯉꯁꯥꯏ ꯍꯥꯏꯖꯈꯤꯕ, ꯑꯩꯅ ꯉꯁꯥꯏꯒꯤ ꯁꯤꯀꯤ ꯍꯥꯏꯈꯤꯕꯗꯣ ꯆꯨꯝꯗꯦ, ꯗꯤ ꯀꯤ ꯑꯣꯏꯒꯗꯕꯅꯦ꯫ ꯑꯣ, ꯗꯤ ꯀꯤꯁꯤꯗꯒꯤ ꯍꯩꯈꯤꯕ꯫ ꯗꯤ ꯀꯤꯅꯦ, ꯗꯤ ꯀꯤ꯫ ꯑꯣꯀꯦ, ꯗꯤ ꯀꯤꯁꯤꯗꯒꯤ ꯇꯝꯕ ꯍꯧꯈꯤꯕ꯫ ꯑꯣꯀꯦ, ꯌꯥꯝ ꯅꯨꯡꯉꯥꯏꯖꯩ꯫ ꯑꯗꯣ ꯑꯇꯣꯞꯄ ꯒꯤꯇꯥꯔꯁꯤꯗꯪꯂꯥ, ꯑꯇꯣꯞꯄ ꯏꯟꯁꯇ꯭ꯔꯨꯃꯦꯟꯁꯤꯡꯁꯨ ꯑꯗꯨꯝ ꯄꯥꯏꯕꯤꯕ꯭ꯔꯥ, ꯀꯩ ꯀꯩ? ꯀꯤꯕꯣꯔꯗ ꯄꯥꯏꯌꯦ꯫ ꯀꯤꯕꯣꯔꯗ ꯄꯥꯏꯌꯦꯕ꯫ ꯑꯩꯈꯣꯏꯒꯤ ꯍꯧꯖꯤꯛꯀꯤ ꯆꯔꯆꯀꯤ ꯑꯩꯈꯣꯏ ꯈꯨꯟꯒꯤ ꯀꯤꯕꯣꯔꯗ ꯑꯗꯒꯤ ꯒꯤꯇꯥꯔꯅꯦ, ꯑꯗꯣ ꯑꯩꯒꯤ ꯃꯈꯥꯗ ꯂꯣꯏ ꯂꯩꯕꯅꯦ꯫ ꯑꯩꯅ ꯑꯗꯣ ꯍꯧꯖꯤꯛꯇꯤ ꯃꯤꯃꯤꯟ ꯍꯥꯎꯀꯤꯞꯁꯦ ꯒꯤꯇꯥꯔꯁꯨ ꯄꯥꯏꯕꯤꯔꯦ, ꯑꯗꯨꯒ ꯑꯇꯣꯞꯄ ꯏꯟꯁꯇ꯭ꯔꯨꯃꯦꯟꯗ ꯀꯤꯕꯣꯔꯗꯁꯨ ꯄꯥꯏꯔꯦ, ꯏꯁꯩꯁꯨ ꯁꯛꯑꯦ, ꯀꯝꯄꯣꯖꯁꯨ ꯇꯧꯔꯦ, ꯂꯤꯔꯤꯛꯁꯁꯨ ꯇꯧꯔꯦ, ꯑꯣꯜ ꯏꯟ ꯋꯥꯟꯅꯦ꯫ ꯑꯃꯔꯣꯝꯗ ꯌꯦꯡꯉꯨ ꯇꯥꯔꯒꯗꯤ ꯂꯣꯏꯅꯃꯛ ꯈꯔ ꯈꯔ ꯂꯣꯏ ꯇꯧꯕꯅꯤꯅ꯫ ꯑꯗꯨꯅ ꯃꯇꯝ ꯑꯃꯗ ꯏꯁꯩꯁꯦ ꯄ꯭ꯔꯦꯛꯇꯤꯁ ꯇꯧꯕ ꯃꯇꯝꯗ ꯌꯨꯝꯗꯀꯣ, ꯂꯩꯀꯥꯏ ꯃꯤꯁꯤꯡ ꯊꯪꯅꯕꯁꯤꯡꯅ ꯇꯥꯅꯤꯡꯗ꯭ꯔꯦꯅ ꯍꯥꯏꯔꯝꯃꯤꯅꯦ꯫ ꯍꯧꯖꯤꯛꯇꯤ ꯀꯔꯤ ꯃꯌꯥꯝꯒꯤ ꯐꯤꯗꯕꯦꯛꯁꯤ ꯀꯃꯥꯏꯅ ꯇꯧꯏ? ꯍꯧꯖꯤꯛꯀꯤꯕꯨꯗꯤ ꯑꯗꯨꯛꯀꯤ ꯃꯇꯤꯛ ꯂꯩꯇ꯭ꯔꯦ, ꯃꯔꯝꯗꯤ ꯃꯌꯥꯝꯅ ꯈꯔ ꯈꯔ ꯁꯛ ꯈꯪꯅꯕꯅꯤꯅꯀꯣ, ꯈꯪꯉꯕꯅꯤꯅ ꯑꯗꯣ ꯃꯣꯏꯅꯁꯨ ꯁꯞꯄꯣꯔꯠ ꯇꯧꯔꯦ꯫ ꯑꯩꯁꯦ ꯃꯥꯒꯤꯁꯨ ꯃꯥꯒꯤ ꯍꯤꯡꯅꯅꯕ ꯂꯝꯕꯤꯗꯤ ꯊꯤꯕꯅꯤꯅ ꯑꯩꯈꯣꯏꯅ ꯍꯦꯛꯇ ꯍꯥꯏꯕ ꯌꯥꯕꯁꯨ ꯅꯠꯇꯦ ꯍꯥꯏꯔꯒꯀꯣ, ꯃꯣꯏ ꯈꯔꯗꯤ ꯍꯧꯖꯤꯛꯇꯤ ꯈꯔ ꯀꯨꯜ ꯗꯥꯎꯟ ꯑꯣꯏꯈ꯭ꯔꯦ꯫ ꯑꯣꯀꯦ, ꯑꯗꯨꯝ ꯏꯁꯥꯒꯤ ꯈꯨꯜꯗꯒꯗꯤ ꯀꯣꯟꯁꯔꯠ ꯍꯥꯏꯒꯗ꯭ꯔꯥ, ꯏꯁꯩ ꯄꯔꯐꯣꯔꯝ ꯇꯧꯈꯤꯕ ꯂꯩꯔꯕ꯭ꯔꯥ? ꯃꯌꯥꯝ ꯂꯩꯈ꯭ꯔꯦ꯫ ꯌꯥꯝ ꯂꯩꯈ꯭ꯔꯦꯕ꯫ ꯍꯣꯏ꯫ ꯑꯗꯣ ꯈꯨꯜꯅꯁꯨ ꯑꯗꯨꯝ ꯄꯔꯐꯣꯔꯝ ꯇꯧ ꯈꯣꯠꯂꯣꯅ ꯑꯗꯨꯝ ꯍꯥꯏꯔꯛꯄ ꯍꯥꯏꯒꯗ꯭ꯔꯥ, ꯑꯗꯨꯝꯕ ꯂꯩꯕ꯭ꯔꯥ, ꯅꯠꯇ꯭ꯔꯒ ꯏꯁꯥꯅ ꯑꯗꯨꯝ ꯌꯥꯎꯖꯕ ꯑꯣꯏꯗꯣꯏꯔꯥ? ꯏꯁꯥꯒꯤ ꯈꯨꯜꯒꯤ? ꯍꯧꯖꯤꯛ, ꯃꯃꯥꯡꯗꯒꯤ ꯍꯥꯟꯅꯗꯤ ꯑꯩꯈꯣꯏꯅ ꯑꯩ ꯏꯁꯩ ꯁꯛꯀꯦꯅ ꯄꯤꯔꯝꯅꯤ꯫ ꯍꯧꯖꯤꯛꯀꯤꯗꯤ ꯃꯣꯏꯅ ꯑꯩꯗꯤ ꯁꯛꯄꯤꯌꯣꯅ ꯍꯥꯏꯗꯔꯦ꯫ ꯑꯗꯒꯤ ꯑꯣꯀꯦ꯫ ꯃꯣꯏꯅ ꯑꯗꯨꯝ ꯍꯥꯏꯔꯛꯑꯦ꯫ ꯃꯣꯏꯅ ꯑꯗꯨꯝ ꯍꯥꯏꯔꯦ꯫ ꯍꯣꯏ꯫ ꯑꯣꯀꯦ, ꯌꯥꯝ ꯐꯩ꯫ ꯑꯗꯨꯕꯨ ꯑꯩꯈꯣꯏ ꯍꯧꯖꯤꯛꯇꯤ ꯏꯁꯩꯁꯨ ꯁꯛꯄ ꯐꯖꯅ ꯍꯧꯔꯦ, ꯑꯗꯨꯕꯨ ꯏꯁꯥꯅ ꯉꯁꯥꯏ ꯀꯩꯅꯣꯒꯤ ꯑꯩꯈꯣꯏꯒꯤ ꯐꯦꯃꯤꯂꯤꯒꯤ ꯔꯟ ꯇꯧꯅꯕꯒꯤꯗꯃꯛꯇ ꯃꯊꯧ ꯇꯥꯏ ꯍꯥꯏꯗꯅ ꯊꯕꯛ ꯑꯃ ꯇꯧꯒꯦꯕꯨꯗꯤ ꯈꯟꯕꯤꯔꯤ꯫ ꯑꯗꯨꯁꯨ ꯊꯕꯛꯇꯨꯅ ꯊꯕꯛꯅꯦ, ꯑꯗꯨꯕꯨ ꯏꯁꯥꯅ ꯄꯥꯝꯖꯔꯨꯕꯁꯤꯗꯤ ꯑꯣꯖꯥꯅ ꯇꯥꯛꯄꯤꯗ꯭ꯔꯒꯁꯨ ꯏꯁꯩꯁꯤ ꯇꯝꯃ ꯇꯝꯃ ꯏꯁꯥ ꯏꯊꯟꯗ ꯄ꯭ꯔꯦꯛꯇꯤꯁ ꯇꯧꯔ ꯇꯧꯔꯒ ꯍꯧꯖꯤꯛ ꯁꯤꯡꯒꯔ ꯑꯃ ꯑꯣꯏꯔꯛꯏꯅꯤ, ꯃꯌꯥꯝꯅ ꯁꯛꯈꯪꯅꯔꯕ ꯁꯤꯡꯒꯔ ꯑꯃ ꯑꯣꯏꯔꯛꯏꯅꯤ꯫ ꯃꯔꯝ ꯑꯗꯨꯅ ꯍꯧꯖꯤꯛ ꯃꯈꯥ ꯇꯥꯕꯁꯦ, ꯍꯣꯏ꯫ ꯃꯈꯥ ꯇꯥꯕꯁꯦ ꯁꯤꯡꯒꯤꯡꯒꯤ ꯂꯝꯁꯤꯗ ꯅꯠꯇ꯭ꯔꯒ ꯑꯦꯅꯤ ꯃꯥꯏꯟꯗꯣ, ꯀꯩ ꯍꯥꯏꯇꯥꯔꯦ, ꯑꯦꯝ ꯑꯃꯗꯤ ꯂꯩꯔꯝꯒꯅꯤ, ꯑꯩ ꯂꯥꯏꯐꯇ ꯁꯤꯃꯗꯤ ꯇꯧꯔꯝꯒꯦ ꯍꯥꯏꯕ ꯑꯃ, ꯀꯔꯤ ꯇꯧꯕꯤꯒꯦꯅ ꯈꯜꯂꯤ? Ultimate goal in life. ꯑꯩꯁꯦ ꯀꯔꯤꯒꯨꯝꯕ ꯑꯩꯅ ꯁꯤꯡꯒꯤꯡꯁꯦ, ꯃ꯭ꯌꯨꯖꯤꯛꯁꯦꯀꯣ, ꯇꯣꯛꯀꯦ ꯍꯥꯏꯔꯁꯨ, ꯑꯩꯅ ꯇꯣꯛꯇ꯭ꯔꯤꯉꯩꯗ, ꯑꯩꯅ ꯃꯁꯤꯁꯦ ꯊꯝꯗ꯭ꯔꯤꯉꯩꯗꯀꯣ, ꯑꯩꯅ ꯐꯖꯅ ꯑꯩꯈꯣꯏ ꯁꯣꯁꯥꯏꯇꯤꯁꯤꯗꯀꯣ, ꯐꯖꯅ ꯏꯁꯩꯁꯦ ꯁꯛꯑꯒ ꯃꯤ ꯃꯌꯥꯝꯁꯤꯅ ꯑꯩꯕꯨ ꯑꯈꯪꯕ ꯑꯃ ꯑꯣꯏꯍꯟꯒꯦ꯫ ꯁꯤꯁꯦ ꯑꯩꯒꯤ ꯑꯦꯝ ꯑꯃꯅꯤ꯫ ꯃꯌꯥꯝꯅ ꯁꯛꯈꯪꯕ ꯑꯗꯨꯒꯨꯝꯂꯕ ꯁꯤꯡꯒꯔ ꯑꯃꯗꯤ ꯑꯣꯏꯔꯝꯒꯦ, ꯑꯩ ꯁꯤꯡꯒꯤꯡꯒꯤ ꯂꯥꯏꯟꯁꯤ ꯇꯣꯛꯄ ꯇꯥꯔꯒꯁꯨ꯫ ꯍꯣꯏ꯫ ꯑꯗꯨꯕꯨ ꯃꯌꯥꯝꯅꯗꯤ ꯇꯣꯛꯀꯅꯨ ꯍꯥꯏꯕꯒꯤ ꯋꯥꯐꯝꯁꯤꯃ ꯁꯣꯝꯗ ꯂꯥꯛꯑꯅꯤ꯫ ꯁꯣꯏꯗꯅ ꯂꯥꯛꯑꯅꯤ꯫ ꯑꯩꯒꯤ ꯃꯥꯏꯀꯩꯗꯒꯤ ꯉꯁꯤꯃꯛ ꯍꯥꯏꯖꯍꯧꯔꯒꯦ ꯍꯥꯏꯇꯥꯔꯦ꯫ ꯁꯤꯡꯒꯤꯡꯁꯤꯃ ꯁꯨꯡꯇꯣꯛ ꯇꯣꯛꯄꯤꯔꯅꯨ, ꯁꯤꯁꯤꯅ ꯐꯨꯜ ꯇꯥꯏꯝ ꯄ꯭ꯔꯣꯐꯦꯁꯟ ꯑꯗꯨꯝ ꯑꯣꯏꯕꯤꯌꯨ꯫ ꯑꯣꯀꯦ, ꯏꯁꯩ ꯑꯃꯇꯪꯒ ꯔꯤꯀ꯭ꯋꯦꯁ ꯇꯧꯖꯍꯧꯒꯦ꯫ ꯅꯣꯠ ꯃꯅꯤꯄꯨꯔꯤ, ꯕꯠ ꯑꯩꯈꯣꯏꯒꯤ ꯀꯨꯀꯤ ꯂꯣꯟꯁꯤꯗ ꯀꯔꯝꯕ ꯏꯁꯩ ꯂꯥꯟꯊꯣꯛꯄꯤꯅꯤꯡꯉꯤ? ꯏꯁꯩ꯫ ꯑꯗꯨ ꯑꯣꯏꯔꯗꯤ ꯑꯩꯒꯤ ꯉꯁꯥꯏꯒꯤ ꯑꯩꯒꯤ ꯑꯍꯥꯟꯕ ꯏꯁꯩꯅ ꯀꯝꯄꯣꯖ ꯇꯧꯈꯤꯕ, ꯑꯗꯒꯤ ꯑꯩꯅ ꯁꯛꯈꯤꯕ ꯏꯁꯩꯗꯣ꯫ ꯑꯣꯀꯦ꯫ ꯑꯍꯥꯟꯕ ꯑꯦꯜꯕꯝꯒꯤ꯫ ꯍꯣꯏ꯫ ꯑꯗꯨ ꯏꯁꯩ ꯑꯅꯤꯃꯛꯇꯤ ꯍꯤꯠ ꯑꯣꯏꯈ꯭ꯔꯦ꯫ ꯍꯤꯠ ꯑꯣꯏꯗ꯭ꯔꯒꯁꯨ ꯑꯗꯨꯝ ꯄꯣꯄꯨꯂꯔ ꯑꯣꯏꯈꯤꯕ ꯏꯁꯩ ꯑꯃ ꯑꯣꯏꯗꯣꯏꯅꯦꯕ꯫ ꯍꯣꯏ꯫ ꯑꯣꯀꯦ, ꯀꯔꯝꯕ ꯏꯁꯩ ꯑꯣꯏꯗꯣꯏꯅꯣ? ꯁꯤꯁꯤꯅ ꯄꯨꯜꯗꯧꯖꯥꯅꯤ ꯐꯥꯜꯍꯝ꯫ ꯄꯨꯜꯗꯧꯖꯥꯅꯤ꯫ ꯍꯣꯏ꯫ ꯉꯁꯥꯏ ꯍꯥꯏꯈꯤꯕ ꯑꯃ, ꯃꯤꯅꯤꯡ ꯑꯃꯨꯛꯇꯒ ꯍꯟꯕꯤꯔꯝꯃꯨ꯫ ꯁꯤꯁꯦ ꯑꯩꯕꯨ ꯆꯩꯅꯥ ꯐꯥꯎꯍꯟꯅꯤꯡꯕ꯭ꯔꯥ? ꯑꯣꯀꯦ, ꯆꯩꯅꯥ ꯐꯥꯎꯍꯟꯅꯤꯡꯕ꯭ꯔꯥ? ꯍꯣꯏ꯫ ꯍꯪꯉꯤꯅꯦꯕ꯫ ꯍꯣꯏ꯫ ꯀꯣꯏꯁꯟꯁꯦ꯫ ꯍꯣꯏ꯫ Okay, please. Question. ꯄꯨꯜꯗꯧꯗ꯭ꯌꯥꯅꯦ ꯐꯜꯍꯝ ꯗꯝꯂꯥ ꯍꯤꯡꯈꯣ ꯁꯨꯉꯥ ꯒꯦꯂꯤꯟ ꯑꯅꯥꯏꯕꯣ ꯅꯪꯉꯩ ꯄꯨꯜꯗꯧꯍꯤ ꯂꯨꯡꯁꯦꯁꯦ ꯂꯨꯡꯍꯤꯟ ꯍꯩꯌꯣ ꯒꯦꯟꯊꯩ ꯀꯩꯗꯤ ꯂꯨꯡꯗꯦ ꯄꯨꯜꯗꯧ ꯍꯤꯡꯈꯣ ꯍꯤ ꯑꯅꯥꯏ ꯀꯩꯗꯤ꯫ ꯑꯣꯁꯝ, ꯑꯣꯁꯝ꯫ ꯌꯥꯝ ꯐꯖꯕ ꯏꯁꯩ ꯑꯃꯈꯛꯅꯤ ꯁꯤꯁꯨ, ꯃꯤꯃꯤꯟ꯫ ꯃꯦꯝꯃꯤꯅ ꯉꯁꯤ ꯏꯁꯩ ꯃꯌꯥꯝꯁꯨ ꯁꯛꯄꯤꯔꯦ, ꯀꯨꯀꯤ ꯂꯣꯟ ꯈꯛꯇ ꯅꯠꯇꯅ ꯃꯅꯤꯄꯨꯔꯤꯒꯤꯁꯨ ꯐꯖ ꯐꯖꯕ ꯏꯁꯩ ꯃꯌꯥꯝ ꯑꯃ ꯐꯖ ꯐꯖꯅ ꯑꯃꯨꯛꯁꯨ ꯁꯛꯄꯤꯔꯝꯃꯦ꯫ ꯌꯥꯝ ꯅꯨꯡꯉꯥꯏꯖꯩ ꯉꯁꯤꯒꯤ ꯊꯧꯔꯝꯁꯤꯗ ꯃꯅꯨꯡ ꯍꯨꯠꯅ ꯁꯦꯇꯔꯗꯦ ꯅꯥꯏꯠ ꯁꯣꯗ ꯃꯦꯝꯃꯤꯅ ꯁꯨꯃꯥꯏꯅ ꯂꯥꯛꯇꯅ, ꯏꯁꯩ ꯉꯁꯤꯒꯤ ꯊꯧꯔꯝꯁꯤꯕꯨ, ꯄ꯭ꯔꯣꯒ꯭ꯔꯥꯝꯁꯤꯕꯨ ꯃꯄꯨꯡ ꯐꯥꯍꯟꯕꯤꯕꯗꯃꯛꯇ ꯍꯦꯟꯅ ꯊꯋꯥꯏ ꯍꯥꯞꯄꯤꯔꯝꯕꯒꯤꯗꯃꯛꯇ ꯃꯦꯃꯤꯟꯕꯨ ꯊꯥꯒꯠꯆꯕ ꯐꯣꯡꯗꯣꯛꯆꯔꯤ꯫ ꯂꯣꯏꯅꯅ ꯑꯩꯈꯣꯏꯒꯤ ꯃꯅꯨꯡ ꯍꯨꯠꯅ ꯁꯦꯇꯔꯗꯦ ꯅꯥꯏꯠ ꯁꯣꯒꯤ ꯒꯤꯐ ꯄꯥꯔꯠꯅꯔ ꯂꯤꯛꯂꯥꯒꯤ ꯃꯥꯏꯀꯩꯗꯒꯤ ꯒꯤꯐ ꯍꯦꯝꯄꯔ ꯑꯃꯒ ꯒꯤꯐ ꯚꯥꯎꯆꯔꯁꯦ ꯁꯤꯗ ꯅꯞꯄꯦ꯫ ꯁꯤꯝꯇꯪꯒ ꯈꯨꯗꯣꯜ ꯇꯝꯖꯒꯦ꯫ Thank you so much, ꯃꯦꯃꯤꯟ, and all the very best in life. ꯃꯈꯥ ꯇꯥꯕ ꯑꯩꯈꯣꯏꯒꯤ ꯁꯤꯡꯒꯤꯡꯒꯤ ꯀꯔꯤꯌꯔꯁꯤ ꯌꯥꯝꯅ ꯃꯥꯏ ꯄꯥꯛꯄ, ꯍꯦꯟꯅ ꯃꯥꯏ ꯄꯥꯛꯄ, ꯍꯧꯖꯤꯛ ꯑꯣꯏꯔꯤꯁꯤꯗꯒꯤ ꯍꯦꯟꯅ ꯍꯦꯟꯅ ꯑꯣꯏꯕ ꯑꯣꯏꯕꯤꯌꯨ ꯍꯥꯏꯕꯁꯤ ꯍꯥꯏꯖꯒꯦ꯫ Thank you so much once again. ꯃꯁꯤꯅ ꯉꯁꯤꯒꯤ ꯃꯅꯨꯡ ꯍꯨꯠꯅ ꯁꯦꯇꯔꯗꯦ ꯅꯥꯏꯠ ꯁꯣꯒꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ ID impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫